ꯃꯌꯥꯝ ꯑꯍꯥꯟꯕꯃꯛꯇꯗ ꯀꯪꯂꯩ ꯔꯤꯚ꯭ꯌꯨ ꯇꯔꯥꯝꯅ ꯑꯣꯛꯆꯔꯤ꯫ ꯉꯁꯤ ꯃꯌꯥꯝꯒꯤ ꯃꯐꯝꯗ ꯈꯨꯗꯣꯜ ꯇꯝꯖꯒꯗꯧꯔꯤꯕ ꯃꯨꯚꯤ ꯑꯁꯤꯒꯤ ꯃꯃꯤꯡꯅ 96꯫ ꯃꯨꯚꯤꯁꯤꯗ ꯊꯣꯏꯗꯣꯛ ꯍꯦꯟꯗꯣꯛꯅ ꯁꯛꯇꯝ ꯂꯥꯡꯂꯤꯕꯁꯤꯡꯒꯤ ꯃꯔꯛꯇ ꯕꯤꯖꯦ ꯁꯦꯊꯨꯄꯇꯤ, ꯇ꯭ꯔꯤꯁꯥ ꯀ꯭ꯔꯤꯁꯅꯟ ꯑꯁꯤꯅꯆꯤꯡꯕꯅꯤ꯫ ꯃꯨꯚꯤꯁꯤꯒꯤ ꯁꯝꯂꯞꯄ ꯋꯥꯔꯤ ꯍꯥꯏꯕ ꯇꯥꯔꯒꯗꯤ, ꯑꯉꯥꯡ ꯑꯣꯏꯔꯤꯉꯩꯗꯒꯤ ꯅꯨꯄꯥ ꯑꯃꯅ ꯅꯨꯄꯤ ꯑꯃꯗ ꯅꯨꯡꯁꯤ ꯍꯥꯏꯗꯨꯅ ꯐꯣꯡꯗꯣꯛꯄꯗꯤ ꯉꯝꯖꯈꯤꯗꯕꯅꯤ꯫ ꯑꯗꯨꯕꯨ ꯃꯍꯥꯛꯅ ꯅꯨꯄꯤ ꯑꯗꯨꯕꯨ ꯉꯥꯏꯗꯨꯅ ꯂꯥꯛꯄ ꯃꯇꯝ ꯑꯗꯨꯗ ꯅꯨꯄꯤ ꯑꯗꯨꯗꯤ ꯃꯌꯨꯝ ꯃꯀꯩ ꯄꯥꯟꯗꯨꯅ ꯀꯣꯟꯅ ꯊꯦꯡꯅꯔꯛꯄꯒꯤ ꯃꯇꯥꯡ ꯑꯗꯨꯕꯨ ꯎꯠꯂꯤꯕ ꯃꯨꯚꯤ ꯑꯗꯨꯅꯤ꯫ ꯃꯨꯚꯤꯁꯦ ꯑꯩ ꯃꯃꯥꯡ ꯊꯛꯇꯗꯤ ꯊꯥꯒꯠꯆꯈ꯭ꯔꯕꯅꯤ, ꯑꯗꯨꯕꯨ ꯃꯨꯚꯤ ꯑꯁꯤꯒꯤ 96ꯀꯤ ꯔꯤꯃꯦꯛ ꯑꯣꯏꯕ ꯖꯥꯅꯨ ꯑꯗꯨ ꯑꯣꯏꯅ ꯊꯥꯒꯠꯄꯅꯤ꯫ ꯑꯗꯨꯕꯨ ꯍꯟꯗꯛꯇꯤ ꯗꯥꯏꯔꯦꯛ ꯑꯣꯔꯤꯖꯤꯅꯦꯜ 96 ꯍꯥꯏꯔꯤꯕ ꯃꯨꯚꯤ ꯑꯁꯤ ꯑꯣꯏꯅ ꯊꯥꯒꯠꯆꯔꯛꯂꯕꯅꯤ꯫ ꯐꯔꯦ ꯃꯌꯥꯝ, ꯃꯨꯚꯤꯁꯦ ꯍꯧꯅꯕ ꯇꯧꯔꯁꯤ꯫ ꯃꯨꯚꯤ ꯑꯁꯤꯒꯤ ꯍꯧꯔꯛꯄꯒꯤ ꯁꯤꯟꯗ ꯀꯦ ꯔꯥꯃꯆꯟꯗ꯭ꯔꯟ ꯍꯥꯏꯔꯤꯕ ꯅꯨꯄꯥ ꯑꯁꯤ ꯇ꯭ꯔꯦꯚꯦꯜ ꯐꯣꯇꯣꯒ꯭ꯔꯥꯐꯔ ꯑꯃ ꯑꯣꯏꯕꯅꯤ꯫ ꯃꯔꯝ ꯑꯗꯨꯅ ꯃꯍꯥꯛꯅ ꯆꯠꯂꯨ ꯆꯠꯂꯨꯕ ꯃꯐꯝ ꯈꯨꯗꯤꯡꯃꯛꯀꯤ ꯐꯣꯇꯣ ꯀꯥꯞꯇꯨꯅ ꯂꯩꯕꯒꯤ ꯃꯑꯣꯡ ꯑꯁꯤ ꯑꯩꯈꯣꯏꯅ ꯎꯕ ꯐꯪꯉꯤ꯫ ꯅꯣꯡꯃꯗꯤ ꯔꯥꯝꯅ ꯃꯍꯥꯛꯀꯤ ꯁꯥꯇ꯭ꯔꯁꯤꯡꯒ ꯂꯣꯏꯅꯅ ꯃꯐꯝ ꯑꯃꯗ ꯐꯣꯇꯣ ꯀꯥꯞꯄ ꯂꯥꯛꯏ꯫ ꯐꯣꯇꯣ ꯀꯥꯞꯐꯝ ꯑꯗꯨꯗ ꯃꯍꯥꯛꯅ ꯃꯍꯥꯛꯀꯤ ꯁꯥꯇ꯭ꯔꯁꯤꯡ ꯑꯗꯨꯗ ꯐꯣꯇꯣ ꯑꯗꯣ ꯀꯥꯞꯄ ꯌꯥꯕ ꯀꯥꯞꯀꯗꯕꯅꯤ, ꯍꯣꯔꯦꯟ ꯅꯨꯃꯤꯗꯥꯡ ꯄꯨꯡ 6 ꯇꯥꯗ꯭ꯔꯤ ꯐꯥꯎꯕ ꯀꯥꯞꯀꯗꯕꯅꯤ, ꯐꯣꯇꯣ ꯑꯗꯨ ꯃꯤ ꯑꯃꯃꯝꯅ ꯐꯣꯇꯣ 30 30ꯗꯤ ꯀꯥꯞꯀꯗꯕꯅꯤ ꯍꯥꯏꯗꯨꯅ ꯍꯥꯏꯔꯛꯏ꯫ ꯐꯣꯇꯣ ꯑꯗꯨ ꯐꯖꯗꯕ ꯇꯥꯔꯒꯁꯨ ꯀꯛꯊꯠꯀꯅꯨ, ꯅꯈꯣꯏꯒꯤ ꯑꯁꯣꯏꯕ ꯑꯗꯨꯗꯒꯤ ꯅꯈꯣꯏꯅ ꯁꯦꯝꯗꯣꯛꯀꯗꯕꯅꯤ, ꯇꯝꯒꯗꯕꯅꯤ ꯍꯥꯏꯗꯨꯅ ꯍꯥꯏꯔꯛꯏ꯫ ꯃꯔꯛ ꯑꯁꯤꯗ ꯅꯈꯣꯏꯅ ꯁꯦꯔꯥꯟ ꯇꯨꯔꯥꯟꯒꯤ ꯃꯇꯝ ꯃꯥꯡꯍꯟꯕ ꯌꯥꯔꯣꯏ, ꯋꯥꯠꯁꯑꯦꯞ ꯄꯥꯏꯗꯅ, ꯐꯦꯁꯕꯨꯛ ꯄꯥꯏꯗꯅ ꯃꯇꯝ ꯃꯥꯡꯍꯟꯒꯅꯨ꯫ ꯑꯗꯨꯒ ꯐꯣꯇꯣ ꯀꯥꯞꯄꯗꯣ ꯅꯈꯣꯏꯅ ꯀꯔꯤꯒꯨꯝꯕ ꯐ꯭ꯔꯦꯝ ꯑꯗꯣ ꯐꯖꯕ ꯇꯥꯔꯒꯗꯤ ꯀꯥꯞꯄꯨ, ꯅꯠꯇ꯭ꯔꯒꯗꯤ ꯀꯥꯞꯀꯅꯨ ꯍꯥꯏꯗꯨꯅꯁꯨ ꯍꯥꯏꯔꯛꯏ꯫ ꯍꯥꯏ ꯃꯌꯥꯝ, ꯌꯥꯝꯅ ꯅꯨꯡꯉꯥꯏꯔꯕ ꯃꯁꯥꯟꯅ ꯑꯃ ꯄꯨꯗꯨꯅ ꯂꯥꯛꯆꯔꯦ꯫ ꯃꯃꯤꯡꯅ ꯃꯣꯁ ꯄ꯭ꯂꯦ꯫ ꯑꯗꯨꯒ ꯃꯁꯥꯟꯅ ꯑꯁꯤꯕꯨ ꯄꯥꯝꯕꯤꯕ ꯈꯛꯇꯅ ꯇꯥꯕꯤꯌꯨ, ꯄꯥꯝꯕꯤꯗ꯭ꯔꯒꯗꯤ ꯁꯝꯖꯤꯟꯕꯤꯌꯨ꯫ ꯃꯁꯤ ꯚꯥꯔꯠꯀꯤ ꯈ꯭ꯋꯥꯏꯗꯒꯤ ꯃꯀꯣꯛ ꯊꯣꯡꯂꯕ ꯁꯦꯜ ꯇꯥꯟꯕ ꯌꯥꯔꯕ ꯖꯒꯥꯅꯤ꯫ ꯃꯁꯤꯗ ꯌꯥꯎꯁꯤꯟꯕꯤꯔꯣ, ꯑꯗꯨꯒ ꯂꯨꯄꯥ 200ꯒ ꯂꯣꯏꯅ ꯂꯣꯏꯅꯅ ꯑꯦꯞ ꯑꯁꯤꯕꯨ ꯂꯧꯊꯕꯗ ꯄꯨꯟꯅ ꯂꯨꯄꯥ 400 ꯐꯪꯕꯤꯌꯨ꯫ ꯃꯣꯁ ꯄ꯭ꯂꯦꯗ ꯌꯥꯎꯁꯤꯟꯕꯤꯗꯨꯅ ꯖꯤꯂꯤ ꯍꯥꯏꯔꯤꯕ ꯃꯁꯥꯟꯅ ꯑꯁꯤ ꯁꯥꯟꯅꯕꯤꯌꯨ, ꯑꯗꯨꯒ ꯑꯥꯏꯐꯣꯟ 16 ꯄ꯭ꯔꯣ ꯑꯃ ꯍꯞꯇꯥ ꯈꯨꯗꯤꯡꯒꯤ ꯐꯥꯎꯅꯕ ꯍꯣꯠꯅꯕꯤꯌꯨ꯫ ꯑꯗꯣꯝꯒꯤ ꯃꯔꯨꯞ ꯑꯃꯗ ꯁꯥꯟꯅꯍꯜꯂꯕꯗꯤ ꯂꯨꯄꯥ 1,200 ꯐꯪꯕꯤꯒꯅꯤ꯫ ꯑꯗꯨꯒ ꯑꯗꯣꯝꯒꯤ ꯏꯄꯣꯛ ꯅꯨꯃꯤꯠꯇ ꯂꯨꯄꯥ 2,000 ꯐꯪꯒꯅꯤ꯫ ꯃꯁꯤꯒꯤ ꯈꯨꯗꯣꯡꯆꯥꯕ ꯑꯁꯤ ꯃꯥꯡꯍꯟꯒꯨꯝꯁꯤ꯫ ꯑꯗꯨꯒ ꯂꯨꯄꯥ 50,000 ꯑꯁꯤꯅ ꯄ꯭ꯂꯦꯟ ꯄꯥꯏꯕꯤ ꯃꯁꯥꯟꯅꯗ ꯍꯞꯇꯥ ꯈꯨꯗꯤꯡꯒꯤ ꯐꯪꯕ ꯌꯥꯏ꯫ ꯑꯗꯨꯒ ꯂꯨꯄꯥ 75,000ꯅ ꯑꯎꯡꯕꯤ ꯑꯃꯁꯨꯡ ꯉꯥ ꯐꯥꯕꯤ ꯃꯁꯥꯟꯅꯗ ꯐꯪꯕ ꯌꯥꯒꯅꯤ꯫ ꯃꯁꯥꯟꯅ ꯑꯃ ꯍꯦꯛꯇꯗ ꯁꯦꯜ ꯊꯥꯕꯤꯌꯨ, ꯑꯗꯨꯒ ꯑꯐꯥꯎꯕ ꯁꯦꯜ ꯑꯗꯨ ꯂꯧꯊꯣꯛꯅꯤꯡꯕ ꯃꯇꯝꯗ ꯂꯧꯊꯣꯛꯄ ꯌꯥꯒꯅꯤ꯫ ꯃꯣꯁ ꯄ꯭ꯂꯦꯗ ꯁꯦꯜ ꯍꯥꯞꯄ ꯂꯧꯊꯣꯛꯄ ꯌꯥꯝꯅ ꯂꯥꯏ꯫ ꯐꯣꯟꯄꯦ, ꯒꯨꯒꯜ ꯄꯦ ꯅꯠꯇ꯭ꯔꯒꯅ ꯃꯈꯜ ꯑꯃ ꯍꯦꯛꯇꯒꯤ ꯁꯦꯜ ꯀꯥꯞꯊꯣꯛ ꯀꯥꯞꯁꯤꯟ ꯌꯥꯕ ꯑꯦꯞ ꯁꯤꯖꯤꯟꯅꯗꯨꯅ ꯌꯥꯝꯅ ꯆꯦꯛꯁꯤꯟꯅ ꯑꯃꯁꯨꯡ ꯂꯥꯏꯅ ꯊꯥꯗꯣꯛ ꯊꯥꯖꯤꯟ ꯇꯧꯕ ꯌꯥꯏ꯫ ꯀꯃꯦꯟꯗ ꯌꯥꯎꯔꯤꯕ ꯂꯤꯡꯛ ꯑꯁꯤ ꯁꯤꯖꯤꯟꯅꯕꯤꯗꯨꯅ ꯌꯥꯎꯁꯤꯟꯕꯤꯔꯣ, ꯑꯗꯨꯒ ꯂꯨꯄꯥ 200 ꯍꯥꯟꯅ ꯃꯣꯁ ꯄ꯭ꯂꯦꯗ ꯐꯪꯕꯤꯔꯣ꯫ ꯁꯥꯇ꯭ꯔꯁꯤꯡ ꯑꯗꯨꯁꯨ ꯃꯍꯥꯛꯀꯤ ꯑꯣꯖꯥꯅ ꯍꯥꯏꯕꯗꯨꯒꯤ ꯃꯇꯨꯡ ꯏꯟꯅ ꯐꯣꯇꯣ ꯀꯥꯞꯄꯗꯨ ꯍꯧꯔꯛꯏ꯫ ꯐꯣꯇꯣ ꯀꯥꯞꯄꯕ ꯃꯇꯨꯡꯗ ꯔꯥꯝꯅ ꯃꯍꯥꯛꯀꯤ ꯁꯥꯇ꯭ꯔꯁꯤꯡ ꯑꯗꯨꯗ ꯍꯥꯏꯔꯛꯏ, "ꯐꯣꯇꯣꯒ꯭ꯔꯥꯐꯤ ꯍꯥꯏꯔꯤꯕꯁꯦ ꯃꯁꯤ ꯈꯛꯇꯅ ꯑꯩꯈꯣꯏꯅ ꯃꯇꯝ ꯑꯁꯦ ꯂꯦꯞꯍꯟꯕ ꯉꯝꯗꯣꯔꯤꯕꯅꯤ꯫ ꯑꯩꯁꯦ ꯆꯍꯤ 35 ꯑꯣꯏꯕꯁꯦ ꯐꯣꯇꯣ ꯑꯗꯨꯗ ꯆꯍꯤ 35 ꯑꯗꯨꯃꯛ ꯑꯣꯏꯗꯣꯔꯤꯕꯅꯤ꯫ ꯃꯔꯝ ꯑꯗꯨꯅ ꯃꯤꯀꯨꯞ ꯈꯨꯗꯤꯡꯃꯛ ꯑꯁꯦ ꯍꯤꯡꯅꯕ ꯍꯣꯠꯅꯒꯗꯕꯅꯤ꯫ ꯑꯗꯨꯒꯅꯦ, ꯃꯇꯝ ꯈꯨꯗꯤꯡꯃꯛꯁꯦ ꯅꯨꯡꯉꯥꯏ ꯌꯥꯏꯐꯅ ꯂꯩꯅꯕ ꯍꯣꯠꯅꯒꯗꯕꯅꯤ꯫" ꯋꯥꯍꯩꯗꯨ ꯇꯥꯕꯗ ꯃꯍꯥꯛꯀꯤ ꯁꯥꯇ꯭ꯔꯁꯤꯡ ꯑꯗꯨꯁꯨ ꯍꯔꯥꯎꯏ, ꯑꯗꯨꯒ ꯍꯣꯏ ꯍꯥꯏꯗꯨꯅꯁꯨ ꯍꯥꯏꯔꯛꯏ꯫ ꯑꯁꯨꯝ ꯇꯧꯗꯨꯅ ꯃꯈꯣꯏ ꯃꯁꯦꯜ ꯄꯨꯟꯅ ꯁꯦꯜꯐꯤ ꯑꯃ ꯀꯥꯞꯃꯤꯟꯅꯁꯤ ꯍꯥꯏꯗꯨꯅ ꯄꯨꯟꯅ ꯁꯦꯜꯐꯤ ꯑꯃ ꯀꯥꯞꯃꯤꯟꯅꯩ꯫ ꯔꯥꯝꯅ ꯃꯈꯣꯏꯒꯤ ꯁꯥꯇ꯭ꯔ ꯃꯔꯛ ꯑꯗꯨꯗ ꯀꯅꯥ ꯀꯅꯥ ꯒꯥꯔꯤ ꯊꯧꯕ ꯍꯩ ꯍꯥꯏꯗꯨꯅ ꯍꯥꯏꯔꯛꯏ꯫ "ꯅꯨꯃꯤꯠ ꯅꯤꯅꯤ ꯁꯨꯔꯦ ꯑꯩꯅ ꯒꯥꯔꯤ ꯊꯧꯗꯨꯅ ꯇꯨꯝꯗꯕꯤꯗ ꯂꯥꯛꯄꯁꯦ, ꯃꯔꯝ ꯑꯗꯨꯅ ꯒꯥꯔꯤ ꯊꯧꯕ ꯍꯩꯕ ꯀꯅꯥ ꯌꯥꯎꯏ?" ꯍꯥꯏꯗꯨꯅ ꯍꯥꯏꯔꯛꯏ꯫ ꯃꯈꯣꯏꯒꯤ ꯃꯔꯛ ꯑꯗꯨꯗꯒꯤ ꯅꯨꯄꯤ ꯃꯆꯥ ꯑꯃꯅ "ꯑꯩ ꯍꯩ" ꯍꯥꯏꯗꯨꯅ ꯍꯥꯏꯔꯛꯏ꯫ ꯔꯥꯝꯅ ꯍꯥꯏꯔꯛꯏ, "ꯐꯔꯦ, ꯑꯗꯨ ꯇꯥꯔꯒꯗꯤ ꯍꯌꯦꯡ ꯑꯌꯨꯛ ꯉꯟꯇꯥꯅ ꯑꯩꯈꯣꯏ ꯆꯠꯅꯕ ꯇꯧꯁꯤ" ꯍꯥꯏꯗꯨꯅ ꯅꯨꯄꯤ ꯑꯗꯨꯕꯨ ꯉꯟꯇꯥꯅ ꯂꯥꯛꯅꯕꯒꯤꯗꯃꯛꯇ ꯍꯥꯏꯔꯛꯏ꯫ ꯅꯨꯄꯤꯗꯨꯁꯨ ꯃꯝꯃꯤꯉꯩ ꯃꯇꯝꯗ, ꯍꯥꯏꯕꯗꯤ ꯅꯣꯡꯉꯥꯟꯗ꯭ꯔꯤꯉꯩ ꯃꯇꯝꯗ ꯔꯥꯝꯕꯨ ꯉꯥꯏꯗꯨꯅ ꯒꯥꯔꯤꯗꯨꯗ ꯂꯩꯔꯝꯃꯤ꯫ ꯅꯨꯄꯤ ꯑꯁꯤꯒꯤ ꯁꯥꯔ ꯑꯁꯤ ꯈꯔ ꯁ꯭ꯇ꯭ꯔꯤꯛ ꯑꯣꯏꯕ ꯁꯥꯔꯅꯤ, ꯃꯔꯝ ꯑꯗꯨꯅ ꯃꯈꯣꯏ ꯁꯥꯔ ꯂꯥꯛꯄ ꯃꯇꯝꯗ ꯁꯤꯠꯀꯥꯁꯤ ꯐꯖꯅ ꯒ꯭ꯌꯥꯟ ꯇꯥꯅ ꯁꯦꯝꯃꯗꯨꯅ ꯁꯥꯇ꯭ꯔꯤ ꯑꯗꯨꯅ ꯊꯝꯃꯤ꯫ ꯇꯁꯦꯡꯅ ꯍꯥꯏꯕ ꯃꯇꯝꯗ ꯁꯥꯇ꯭ꯔꯤ ꯑꯗꯨꯅ ꯑꯣꯖꯥ ꯑꯗꯨꯕꯨꯗꯤ ꯉꯥꯎꯖꯕꯅꯤ꯫ ꯑꯣꯖꯥ ꯑꯗꯨꯅ ꯆꯪꯉꯛꯄ ꯃꯤꯀꯨꯞ ꯑꯗꯨꯗ ꯁꯥꯇ꯭ꯔꯤ ꯑꯗꯨꯗ ꯑꯣꯖꯥ ꯑꯗꯨꯅ ꯍꯥꯏꯔꯛꯏ, "ꯑꯣꯏ, ꯅꯪꯅ ꯒꯥꯔꯤ ꯊꯧꯕ ꯃꯇꯝꯗꯅꯦ ꯁ꯭ꯄꯤꯗꯇꯣ 100ꯇꯒꯤ ꯍꯦꯟꯕꯗꯤ ꯌꯥꯔꯣꯏꯀꯣ꯫ ꯑꯩꯅꯦ ꯇꯨꯝ ꯇꯨꯝꯅ ꯃꯤꯠ ꯄꯥꯡꯊꯣꯔꯛꯇꯨꯅ ꯌꯦꯡꯗꯣꯔꯤꯕꯅꯤ" ꯍꯥꯏꯗꯨꯅ ꯍꯥꯏꯔꯛꯏ꯫ "ꯀꯔꯤꯒꯨꯝꯕ ꯁ꯭ꯄꯤꯗꯁꯦ ꯍꯦꯟꯗꯨꯅ ꯊꯧ ꯇꯥꯔꯒꯗꯤ ꯅꯪ ꯆꯩꯊꯨꯞ ꯆꯥꯒꯅꯤ꯫ ꯀꯔꯤꯒꯨꯝꯕ ꯇꯨꯝꯅꯤꯡꯕ ꯂꯩ ꯇꯥꯔꯒꯁꯨ ꯒꯥꯔꯤ ꯑꯁꯦ ꯁꯥꯏꯗꯇ ꯄꯥꯔꯛ ꯇꯧꯔꯒꯅꯦ ꯇꯨꯝꯃꯨ꯫ ꯀꯔꯤꯒꯨꯝꯕꯅꯦ ꯃꯤꯉꯣꯟꯗ ꯊꯣꯝꯖꯤꯜꯂꯨꯔꯒꯗꯤ ꯐꯔꯛ ꯇꯥꯅꯤ" ꯍꯥꯏꯗꯨꯅꯁꯨ ꯍꯥꯏꯔꯛꯏ꯫ ꯑꯁꯨꯝ ꯇꯧꯗꯨꯅ ꯆꯠꯂꯁꯤ ꯍꯥꯏꯗꯨꯅ ꯔꯥꯝ ꯑꯗꯨ ꯇꯨꯝꯕ ꯍꯧꯔꯛꯏ꯫ ꯔꯥꯝꯅ ꯍꯦꯛ ꯇꯨꯝꯈꯤꯕ ꯃꯤꯀꯨꯞ ꯑꯗꯨꯗ ꯅꯨꯄꯤ ꯃꯆꯥ ꯑꯗꯨꯅ ꯔꯥꯝꯒꯤ ꯁꯤꯠ ꯕꯦꯜ ꯑꯗꯨꯕꯨ ꯇꯨꯃꯤꯟꯅ ꯐꯥꯕꯤ꯫ ꯃꯇꯧ ꯑꯗꯨꯗ ꯔꯥꯝꯅ ꯃꯃꯤꯠ ꯄꯥꯡꯊꯣꯛꯂꯒ "thank you" ꯍꯥꯏꯗꯨꯅꯁꯨ ꯍꯥꯏꯔꯛꯏ꯫ ꯂꯝꯕꯤꯗ ꯁꯨꯝ ꯑꯁꯨꯝ ꯂꯥꯛꯄ ꯃꯇꯝꯗ ꯔꯥꯝ ꯑꯗꯨ ꯃꯤꯀꯞ ꯊꯣꯛꯂꯛꯇꯨꯅ "ꯑꯩꯈꯣꯏ ꯀꯥꯏ ꯌꯧꯔꯦ?" ꯍꯥꯏꯗꯨꯅ ꯍꯪꯉꯤ꯫ ꯃꯗꯨ ꯅꯨꯄꯤ ꯑꯗꯨꯅ "ꯚꯥꯏꯖꯦꯛ ꯌꯧꯔꯦ" ꯍꯥꯏꯗꯨꯅ ꯍꯥꯏꯔꯛꯏ꯫ "ꯂꯝꯕꯤꯗꯨꯗ ꯂꯩꯍꯧꯔꯤꯕ ꯊꯣꯡ ꯑꯗꯣ ꯌꯥꯗꯕꯗꯒꯤꯗꯤ ꯁꯣꯝ ꯅꯥꯀꯟꯗ ꯀꯣꯏꯔꯒ ꯂꯥꯛꯄꯅꯤ꯫ ꯁꯥꯔꯅ ꯇꯨꯝꯗꯨꯅ ꯂꯩꯕꯗꯣ ꯍꯧꯗꯣꯛꯄ ꯅꯨꯡꯉꯥꯏꯇꯦꯅ ꯑꯩ ꯁꯣꯝꯗ ꯑꯗꯨꯝ ꯂꯥꯛꯑꯦ" ꯍꯥꯏꯗꯨꯅ ꯍꯥꯏꯔꯛꯏ꯫ "ꯒꯨꯒꯜ ꯃꯦꯞ ꯌꯦꯡꯗꯨꯅ ꯆꯠꯂꯤꯕꯅꯤꯅ ꯊꯣꯏꯗꯣꯛꯄ ꯄ꯭ꯔꯣꯕ꯭ꯂꯦꯝ ꯂꯩꯗꯧ ꯃꯥꯟꯗꯦꯗ" ꯍꯥꯏꯗꯨꯅꯁꯨ ꯍꯥꯏꯔꯛꯏ꯫ ꯃꯗꯨꯗꯒꯤꯗꯤ ꯔꯥꯝꯅ ꯍꯥꯏꯔꯛꯏ, "ꯆꯨꯝꯗ꯭ꯔꯤꯡ ꯆꯠꯂꯨ꯫" ꯄ꯭ꯔꯚꯥꯅ ꯍꯥꯏꯔꯛꯏ, "ꯁꯥꯔ, ꯒꯨꯒꯜ ꯃꯦꯞꯅꯗꯤ ꯂꯦꯞꯇ ꯂꯩꯌꯨ ꯍꯥꯏꯔꯤꯕꯁꯤꯗꯤ꯫ ꯃꯗꯨꯗ ꯄ꯭ꯔꯚꯥꯗ ꯔꯥꯝꯅ ꯍꯥꯏꯔꯤ, "ꯉꯁꯥꯏꯗꯒꯤ ꯒꯨꯒꯜꯅ ꯍꯥꯏꯕ ꯏꯜꯂꯕꯅꯤꯅ ꯍꯧꯖꯤꯛ ꯑꯩꯅ ꯍꯥꯏꯕꯁꯦ ꯑꯃꯨꯛ ꯏꯜꯂꯨ꯫ ꯊꯣꯡꯅꯥꯎꯗꯣ ꯍꯥꯡꯇꯣꯛꯎ, ꯑꯗꯨꯒ ꯃꯅꯝꯁꯦ ꯅꯨꯡꯁꯤꯗ꯭ꯔꯥ ꯌꯦꯡꯉꯨ" ꯍꯥꯏꯗꯨꯅ ꯍꯥꯏꯔꯛꯏ꯫ ꯄ꯭ꯔꯚꯥꯅ ꯊꯣꯡꯅꯥꯎꯗꯨ ꯆꯤꯡꯊꯣꯛꯇꯨꯅ ꯃꯅꯝ ꯑꯗꯨ ꯅꯝꯕ ꯃꯇꯝꯗꯗꯤ, ꯍꯥꯏꯕꯗꯤ ꯅꯨꯡꯁꯤꯠꯅ ꯌꯩꯔꯛꯄ ꯃꯇꯝꯗꯗꯤ ꯃꯅꯝ ꯑꯁꯦ ꯌꯥꯝꯅ ꯅꯨꯡꯁꯤ ꯍꯥꯏꯗꯨꯅ ꯍꯥꯏꯔꯛꯏ꯫ ꯋꯥꯍꯩꯗꯨ ꯇꯥꯕ ꯃꯇꯝꯗ ꯔꯥꯝꯅ ꯍꯥꯏꯔꯛꯏ, "ꯃꯁꯤ ꯑꯩꯈꯣꯏꯒꯤ ꯁꯍꯔꯒꯤ ꯃꯅꯝꯅꯤ꯫ ꯑꯩ ꯃꯐꯝ ꯑꯁꯤꯗ ꯄꯣꯛꯄꯅꯤ" ꯍꯥꯏꯗꯨꯅ ꯍꯥꯏꯔꯛꯏ꯫ ꯃꯍꯥꯛꯅ ꯃꯐꯝ ꯑꯗꯨꯗ ꯌꯧꯔꯛꯄ ꯃꯇꯝꯗ ꯃꯍꯥꯛꯅ ꯑꯉꯥꯡ ꯑꯣꯏꯔꯤꯉꯩ ꯃꯇꯝꯗ ꯊꯦꯡꯅꯈꯤꯕ ꯖꯒꯥꯁꯤꯡ ꯑꯗꯨ ꯄ꯭ꯔꯚꯥꯗ ꯇꯥꯛ ꯇꯥꯛꯇꯨꯅ ꯒꯥꯔꯤꯗꯨ ꯊꯧꯃꯤꯟꯅꯔꯛꯏ꯫ ꯑꯁꯨꯝ ꯑꯁꯨꯝ ꯂꯝ ꯑꯗꯨ ꯇꯥꯛꯇꯨꯅ ꯂꯥꯛꯄ ꯃꯤꯀꯨꯞ ꯑꯗꯨꯗ ꯊꯣꯡ ꯑꯃ ꯎꯕ ꯃꯤꯀꯨꯞ ꯑꯗꯨꯗꯗꯤ ꯔꯥꯝ ꯑꯗꯣ ꯃꯃꯥꯡꯊꯛꯀꯤ ꯐ꯭ꯂꯥꯁꯕꯦꯛ ꯑꯃ ꯂꯥꯛꯏ, ꯑꯗꯨꯒ ꯃꯍꯥꯛ ꯇꯨꯃꯤꯟꯅ ꯂꯩꯈꯤ꯫ ꯔꯥꯝ ꯑꯃꯁꯨꯡ ꯄ꯭ꯔꯚꯥ ꯑꯗꯨ ꯔꯥꯝꯅ ꯃꯃꯥꯡꯊꯛꯇ ꯇꯝꯃꯝꯕ ꯁ꯭ꯀꯨꯜ ꯑꯗꯨꯒꯤ ꯃꯃꯥꯡꯗ ꯒꯥꯔꯤ ꯑꯗꯨ ꯈꯥꯝꯗꯨꯅ ꯂꯩꯕ ꯃꯤꯀꯨꯞ ꯑꯗꯨꯗꯗꯤ ꯃꯐꯝ ꯑꯗꯨꯗ ꯁ꯭ꯀꯨꯜ ꯑꯗꯨꯒꯤ ꯆꯧꯀꯤꯗꯥꯔ ꯑꯗꯨꯅ ꯃꯄꯥꯟꯗ ꯐꯝꯗꯨꯅ ꯂꯩꯕꯒꯤ ꯃꯤꯀꯨꯞ ꯑꯗꯨ ꯎꯕꯗ ꯔꯥꯝꯅ ꯄ꯭ꯔꯚꯥꯗ ꯍꯥꯏꯔꯛꯏ, "ꯑꯁꯤ ꯅꯨꯄꯥ ꯑꯁꯤꯒꯤ ꯃꯃꯥꯡ ꯑꯁꯤꯗꯅꯦ ꯒꯥꯔꯤꯗꯣ ꯀꯟꯅ ꯊꯧꯖꯤꯜꯂꯨ, ꯑꯗꯨꯒ ꯆꯞ ꯂꯥꯎꯅ ꯈꯥꯝꯃꯨ, ꯊꯣꯝꯒꯗꯕ ꯅꯠꯇꯦ, ꯁꯨꯞꯅꯇꯒꯤ ꯀꯤꯍꯟꯒꯗꯕꯅꯤ" ꯍꯥꯏꯗꯨꯅ ꯍꯥꯏꯔꯛꯏ꯫ ꯄ꯭ꯔꯚꯥꯁꯨ ꯍꯣꯏ ꯍꯥꯏꯗꯨꯅ ꯒꯥꯔꯤ ꯑꯗꯨ ꯀꯟꯅ ꯊꯧꯖꯤꯜꯂꯛꯇꯨꯅ ꯆꯧꯀꯤꯗꯥꯔ ꯑꯗꯨꯒꯤ ꯃꯃꯥꯡꯗ ꯒꯥꯔꯤ ꯑꯗꯨ ꯈꯪꯈꯥꯝ ꯈꯥꯝꯃꯤ꯫ ꯆꯧꯀꯤꯗꯥꯔ ꯑꯗꯨꯁꯨ ꯄꯥꯈꯠꯇꯨꯅ ꯃꯐꯝ ꯑꯗꯨꯗꯒꯤ ꯄꯥꯏꯊꯣꯛꯏ꯫ ꯒꯥꯔꯤ ꯑꯗꯨꯗꯒꯤ ꯔꯥꯝ ꯊꯣꯛꯂꯛꯇꯨꯅ, "ꯑꯩ ꯀꯦ ꯔꯥꯝꯆꯟꯗ꯭ꯔꯅꯤ, 10C" ꯍꯥꯏꯗꯨꯅ ꯍꯥꯏꯔꯛꯏ꯫ "ꯅꯪ ꯑꯣꯏꯔꯦ" ꯍꯥꯏꯗꯨꯅ ꯆꯧꯀꯤꯗꯥꯔ ꯑꯗꯨꯅ ꯃꯁꯛ ꯂꯥꯛꯁꯤꯜꯂꯛꯄꯗꯒꯤꯗꯤ ꯃꯈꯣꯏ ꯑꯅꯤ ꯍꯔꯥꯎ ꯇꯌꯥꯝꯅ ꯋꯥꯔꯤ ꯁꯥꯟꯅꯗꯨꯅ ꯂꯩꯔꯝꯃꯤ꯫ ꯆꯧꯀꯤꯗꯥꯔ ꯑꯗꯨꯅꯗꯤ ꯔꯥꯝ ꯑꯁꯤ ꯌꯥꯝꯅ ꯆꯥꯎꯕ ꯃꯤ ꯑꯃ ꯑꯣꯏꯔꯦ ꯍꯥꯏꯗꯨꯅ ꯑꯗꯣꯝ ꯑꯗꯣꯝ ꯍꯥꯏꯗꯨꯅ ꯋꯥꯔꯤ ꯁꯥꯔꯤ꯫ ꯑꯗꯨꯕꯨ ꯔꯥꯝꯅꯗꯤ, "ꯑꯩꯁꯦ ꯀꯩꯒꯤꯗꯃꯛꯇꯅꯣ ꯅꯪꯅ ꯑꯗꯣꯝ ꯍꯥꯏꯔꯤꯁꯤꯕꯣ? ꯅꯪ ꯑꯗꯨꯝ ꯍꯥꯏꯌꯨ, ꯊꯥꯏꯅꯉꯩꯒꯤ ꯔꯥꯝꯆꯟꯗ꯭ꯔꯗꯨꯅꯤ ꯑꯩꯁꯤ" ꯍꯥꯏꯗꯨꯅ ꯍꯥꯏꯔꯛꯏ꯫ ꯃꯈꯣꯏ ꯑꯅꯤ ꯆꯥ ꯊꯛꯃꯤꯟꯅꯔꯨꯁꯤ ꯍꯥꯏꯗꯨꯅ ꯆꯥ ꯊꯛꯃꯤꯟꯅꯕ ꯂꯥꯛꯏ꯫ ꯆꯥ ꯌꯣꯟꯐꯝꯒꯤ ꯅꯨꯄꯥ ꯑꯗꯨꯅ ꯔꯥꯝꯗ, "ꯅꯪ ꯅꯍꯥꯟꯈꯩ ꯀꯗꯥꯏ ꯂꯩꯔꯨꯕꯒꯦ? ꯎꯗꯕ ꯀꯨꯏꯔꯦ" ꯍꯥꯏꯗꯨꯅ ꯍꯪꯉꯤ꯫ ꯔꯥꯝꯗꯤ ꯁ꯭ꯀꯨꯜ ꯑꯗꯨꯗ ꯃꯨꯟꯅ ꯌꯦꯡꯗꯨꯅ ꯃꯪꯗꯨꯅ ꯂꯩꯔꯝꯃꯤ꯫ ꯃꯍꯥꯛꯅ ꯆꯧꯀꯤꯗꯥꯔ ꯑꯗꯨꯗ ꯑꯣꯟꯁꯤꯜꯂꯗꯨꯅ, "ꯑꯪꯀꯜ, ꯑꯩꯕꯨ ꯁ꯭ꯀꯨꯜ ꯃꯅꯨꯡꯗ ꯑꯝꯇ ꯆꯪꯍꯟꯕꯤꯌꯨꯅ" ꯍꯥꯏꯗꯨꯅ ꯍꯥꯏꯔꯛꯏ꯫ ꯆꯧꯀꯤꯗꯥꯔ ꯑꯗꯨꯅ ꯐꯥꯒꯤ ꯇꯧꯗꯨꯅ ꯍꯥꯏꯔꯛꯏ, "ꯑꯍꯥꯟꯕꯗꯅꯦ, ꯅꯈꯣꯏ ꯄꯦꯔꯦꯟꯁꯀꯤ ꯁꯣꯏ ꯂꯧꯔꯣ, ꯑꯗꯨꯒ ꯄ꯭ꯔꯤꯟꯁꯤꯄꯜꯅ ꯁꯥꯏꯟ ꯇꯧꯔꯕ ꯃꯇꯨꯡꯗ ꯆꯪꯕ ꯌꯥꯒꯅꯤ" ꯍꯥꯏꯗꯨꯅ ꯍꯥꯏꯔꯛꯏ꯫ "ꯀꯔꯤꯅꯣꯅꯦ ꯍꯥꯏꯁꯤꯕꯣ?" ꯍꯥꯏꯗꯨꯅ ꯔꯥꯝꯅ ꯍꯪꯉꯛꯄ ꯃꯤꯀꯨꯞ ꯑꯗꯨꯗ ꯆꯧꯀꯤꯗꯥꯔ ꯑꯗꯨꯅ ꯍꯥꯏꯔꯛꯏ, "ꯀꯔꯤꯅꯣꯅꯦ, ꯅꯪꯒꯤ ꯁ꯭ꯀꯨꯜꯅꯤ, ꯅꯪꯅ ꯆꯪꯅꯤꯡꯕ ꯃꯇꯝꯗ ꯆꯪꯉꯨ ꯀꯩꯗꯧꯔꯒꯦ?" ꯍꯥꯏꯗꯨꯅ ꯍꯥꯏꯔꯛꯏ꯫ ꯑꯁꯨꯝ ꯇꯧꯗꯨꯅ ꯔꯥꯝ ꯃꯍꯥꯛꯀꯤ ꯃꯃꯥꯡꯊꯛꯀꯤ ꯁ꯭ꯀꯨꯜ ꯑꯗꯨꯗ ꯆꯪꯉꯛꯄ ꯃꯤꯀꯨꯞ ꯑꯗꯨꯗꯗꯤ ꯃꯃꯥꯡꯊꯛꯀꯤ ꯃꯦꯃꯣꯔꯤ ꯀꯌꯥꯗꯣ ꯃꯉꯣꯟꯗ ꯐ꯭ꯂꯥꯁꯕꯦꯛ ꯑꯣꯏꯅ ꯂꯣꯏꯅ ꯂꯥꯛꯏ꯫ ꯃꯨꯚꯤ ꯑꯁꯤꯒꯤ ꯃꯃꯤꯡ ꯑꯁꯤ 96 ꯍꯥꯏꯅ ꯊꯣꯟꯈꯤꯕꯒꯤ ꯃꯔꯝ ꯑꯁꯤ ꯃꯈꯣꯏꯒꯤ ꯕꯦꯆ ꯑꯁꯦ 1996ꯀꯤ ꯕꯦꯆꯅꯦ ꯍꯥꯏꯗꯨꯅ ꯊꯣꯟꯈꯤꯕ ꯃꯨꯚꯤꯒꯤ ꯃꯃꯤꯡꯅꯤ꯫ ꯃꯍꯥꯛꯅ ꯁ꯭ꯀꯨꯜ ꯑꯗꯨꯒꯤ ꯃꯐꯝ ꯈꯨꯗꯤꯡꯃꯛꯇ ꯆꯠ ꯆꯠꯇꯨꯅ ꯃꯃꯥꯡꯊꯛꯀꯤ ꯄꯨꯟꯁꯤ ꯑꯗꯣ ꯅꯤꯡꯁꯤꯡꯉꯤ꯫ ꯃꯍꯥꯛꯀꯤ ꯀ꯭ꯂꯥꯁꯔꯨꯝ ꯑꯃꯁꯨꯡ ꯃꯍꯥꯛꯅ ꯐꯝꯃꯝꯕ ꯕꯦꯟꯆ ꯑꯗꯨꯗ ꯐꯝꯗꯨꯅ ꯃꯃꯥꯡꯊꯛꯀꯤ ꯋꯥꯔꯤꯁꯤꯡ ꯑꯗꯣ ꯅꯤꯡꯁꯤꯡꯉꯛꯏ꯫ ꯔꯥꯝꯅ ꯁꯨꯝ ꯃꯪꯗꯨꯅ ꯐꯝꯗꯨꯅ ꯂꯩꯔꯤꯉꯩ ꯃꯤꯀꯨꯞ ꯑꯗꯨꯗ ꯆꯧꯀꯤꯗꯥꯔ ꯑꯗꯨ ꯆꯪꯁꯤꯜꯂꯛꯇꯨꯅ ꯐꯝꯖꯤꯜꯂꯛꯏ꯫ ꯔꯥꯝꯅ ꯍꯥꯏꯔꯦ, "ꯅꯪꯗꯤ ꯀꯔꯝ ꯀꯥꯟ ꯂꯥꯛꯏꯕ?" ꯆꯧꯀꯤꯗꯥꯔ ꯑꯗꯨꯅ ꯍꯥꯏꯔꯛꯏ, "ꯍꯧꯖꯤꯛꯇ ꯂꯥꯛꯄꯗ ꯉꯥꯏꯗ꯫ ꯃꯗꯨꯗꯒꯤ ꯅꯨꯡ ꯑꯗꯣ ꯈꯨꯜꯂꯛꯎ꯫" ꯅꯨꯡ ꯑꯗꯨ ꯔꯥꯝꯅ ꯈꯨꯜꯂꯛꯑꯕ ꯃꯇꯨꯡꯗ ꯆꯧꯀꯤꯗꯥꯔ ꯑꯗꯨꯅ ꯍꯩꯖꯨꯀꯥ ꯈꯔ ꯄꯨꯊꯣꯛꯑꯗꯨꯅ ꯅꯨꯡ ꯑꯗꯨꯅ ꯊꯣꯝꯃꯒ ꯃꯈꯣꯏ ꯑꯅꯤ ꯆꯥꯃꯤꯟꯅꯔꯝꯃꯤ꯫ ꯆꯧꯀꯤꯗꯥꯔ ꯑꯗꯨꯅ ꯍꯥꯏꯔꯛꯏ, "ꯅꯪꯒꯤ ꯅꯃꯥꯟꯅꯕ ꯃꯌꯥꯡ ꯈꯔ ꯀꯪꯕ, ꯅꯪꯒꯤ ꯕꯦꯁ ꯐ꯭ꯔꯦꯟꯅꯤ ꯍꯥꯏꯕ꯭ꯔꯥ ꯀꯩꯅꯣ, ꯃꯗꯤꯂꯥ ꯄꯥꯂꯝꯗꯒꯤ ꯂꯥꯛꯄꯗꯨꯕꯨ ꯅꯪꯒ ꯄꯥꯎ ꯐꯥꯎꯅꯕ꯭ꯔꯥ?" ꯍꯥꯏꯗꯨꯅ ꯍꯥꯏꯔꯛꯏ꯫ ꯔꯥꯝꯅ ꯍꯥꯏꯔꯛꯏ, "ꯀꯅꯥꯅꯕꯨ ꯎꯅꯔꯨꯗꯣꯏꯅꯣꯗ? ꯃꯥꯒꯤ ꯃꯥꯒꯤ ꯊꯕꯛꯇ ꯂꯣꯏꯅ ꯆꯤꯟꯅꯕ ꯉꯥꯛꯇꯅꯤ꯫" ꯔꯥꯝꯅ ꯐꯣꯟ ꯄꯨꯊꯣꯔꯛꯇꯨꯅ ꯐꯣꯟ ꯑꯗꯨ ꯇꯧꯔꯒ ꯁꯦꯀꯨꯔꯤꯇꯤꯗꯨꯗ ꯄꯤ꯫ ꯃꯗꯨꯗꯒꯤꯗꯤ "ꯑꯩꯉꯣꯟꯗ ꯐꯣꯇꯣ ꯌꯦꯡꯍꯜꯂꯤꯕ꯭ꯔꯥ?" ꯍꯥꯏꯗꯨꯅ ꯁꯦꯀꯨꯔꯤꯇꯤꯗꯨꯅ ꯍꯥꯏꯔꯛꯏ꯫ ꯃꯃꯥꯟꯅꯕ ꯑꯗꯨꯅ ꯐꯣꯟ ꯇꯧꯕ ꯑꯣꯏꯔꯝꯃꯤ꯫ ꯁꯦꯀꯨꯔꯤꯇꯤꯗꯨꯅ ꯐꯣꯟ ꯇꯧꯕ ꯃꯤꯀꯨꯞ ꯑꯗꯨꯗꯗꯤ ꯃꯍꯥꯛꯀꯤ ꯃꯃꯥꯟꯅꯕ ꯑꯗꯨꯗꯤ ꯇꯣꯏꯂꯦꯠꯇ ꯐꯝꯗꯨꯅ ꯃꯈꯣꯡ ꯍꯥꯝꯗꯨꯅ ꯂꯩꯕ ꯃꯤꯀꯨꯞ ꯑꯗꯨ ꯑꯣꯏꯔꯝꯃꯤ꯫ "ꯑꯩ ꯅꯤꯡꯁꯤꯡꯉꯤꯕ꯭ꯔꯥ? ꯑꯩ ꯅꯈꯣꯏꯒꯤ ꯁ꯭ꯀꯨꯜꯒꯤ ꯋꯥꯆꯃꯦꯟꯅꯤ" ꯍꯥꯏꯗꯨꯅ ꯍꯥꯏꯔꯛꯏ꯫ ꯃꯃꯥꯟꯅꯕꯗꯨꯁꯨ ꯌꯥꯝꯅ ꯍꯔꯥꯎꯅ, "ꯍꯣꯏ, ꯈꯪꯉꯤ, ꯑꯩ ꯃꯨꯔꯂꯤꯅꯤ" ꯍꯥꯏꯗꯨꯅ ꯍꯥꯏꯔꯛꯏ꯫ ꯋꯥꯆꯃꯦꯟ ꯑꯗꯨꯅ ꯍꯥꯏꯔꯛꯏ, "ꯅꯪꯁꯦ ꯎꯗꯕ ꯀꯨꯏꯔꯦꯅ ꯅꯈꯣꯏꯒꯤ ꯅꯃꯥꯟꯅꯕ ꯔꯥꯝꯗ ꯋꯥꯔꯤ ꯁꯥꯟꯅꯕ ꯃꯇꯝꯗ ꯃꯥꯅ ꯐꯣꯟ ꯇꯧꯕꯅꯤ, ꯃꯔꯝ ꯑꯗꯨꯅ ꯅꯣꯏꯕꯨ ꯅꯨꯡꯉꯥꯏꯔꯤꯕꯣ ꯍꯥꯏꯗꯨꯅ ꯍꯪꯉꯛꯏ꯫" ꯑꯁꯨꯝ ꯇꯧꯗꯨꯅ ꯃꯨꯔꯂꯤ ꯑꯃꯁꯨꯡ ꯋꯥꯆꯃꯦꯟ ꯑꯗꯨꯒ ꯀꯨꯏꯅ ꯋꯥꯔꯤ ꯁꯥꯟꯅꯔꯕ ꯃꯇꯨꯡꯗ ꯔꯥꯝꯒꯤ ꯃꯅꯥꯛꯇ ꯂꯥꯛꯇꯨꯅ ꯐꯣꯟ ꯑꯗꯨ ꯔꯥꯝꯗ ꯁꯤꯟꯅꯩ꯫ ꯃꯃꯥꯟꯅꯕꯗꯨꯅ ꯍꯥꯏꯔꯛꯏ, "ꯔꯥꯝ, ꯅꯪꯗꯤ ꯁ꯭ꯀꯨꯜ ꯑꯗꯨꯗ ꯀꯩꯗꯧ ꯆꯠꯂꯨꯔꯤꯕ? ꯁ꯭ꯀꯨꯜ ꯑꯗꯨꯕꯨ ꯀꯃꯥꯏ ꯀꯃꯥꯏ ꯇꯧꯔꯤꯒꯦ? ꯍꯥꯟꯅꯒꯤ ꯃꯑꯣꯡꯒ ꯆꯞ ꯃꯥꯟꯅꯔꯤꯕ꯭ꯔꯥ?" ꯍꯥꯏꯗꯨꯅ ꯍꯪꯉꯤ꯫ "ꯆꯞ ꯃꯥꯟꯅꯔꯤ" ꯍꯥꯏꯗꯨꯅ ꯔꯥꯝꯅ ꯍꯥꯏꯔꯛꯏ꯫ "ꯕꯤꯜꯗꯤꯡꯁꯨ ꯆꯞ ꯃꯥꯟꯅꯔꯤ, ꯇꯦꯕꯜꯁꯨ ꯆꯞ ꯃꯥꯟꯅꯔꯤ, ꯑꯍꯣꯡꯕ ꯑꯝꯇ ꯂꯩꯇꯦ" ꯍꯥꯏꯗꯨꯅ ꯍꯥꯏꯔꯛꯏ꯫ ꯃꯨꯔꯂꯤꯅ ꯚꯤꯗꯤꯑꯣ ꯀꯣꯜ ꯇꯧꯔꯒ ꯁ꯭ꯀꯨꯜꯗꯣ ꯑꯝꯇ ꯌꯦꯡꯒꯦ ꯍꯥꯏꯗꯨꯅ ꯍꯥꯏꯔꯛꯏ꯫ "ꯀꯔꯤꯒꯤꯅꯣ? ꯃꯐꯝ ꯑꯁꯤ ꯂꯥꯛꯑꯒ ꯌꯦꯡꯉꯨ" ꯍꯥꯏꯗꯨꯅ ꯔꯥꯝꯅ ꯍꯥꯏꯔꯛꯏ꯫ "ꯆꯍꯤ 10ꯗꯤ ꯍꯦꯜꯂꯕꯅꯤ, ꯑꯗꯨꯕꯨ ꯁ꯭ꯀꯨꯜ ꯑꯁꯦ ꯑꯍꯣꯡꯕ ꯑꯝꯇ ꯂꯩꯇꯦ꯫" ꯃꯨꯔꯂꯤꯅꯗꯤ, "ꯀꯗꯥꯏꯗꯒꯤ ꯆꯍꯤ 10ꯅꯣ? ꯆꯍꯤ 15 ꯍꯦꯜꯂꯕꯅꯤ꯫ ꯅꯪ ꯃꯁꯤꯡ ꯊꯤꯕꯒ ꯂꯣꯏ ꯀꯥꯎꯔꯕ ꯀꯩꯅꯣꯝ ꯇꯧꯔꯦ" ꯍꯥꯏꯗꯨꯅ ꯍꯥꯏꯔꯛꯏ꯫ ꯑꯁꯨꯝ ꯇꯧꯗꯨꯅ ꯃꯃꯥꯡꯊꯛꯇ ꯔꯥꯝꯒ ꯇꯤꯟꯅꯈꯤꯕ ꯃꯍꯥꯛꯀꯤ ꯃꯔꯨꯞ ꯃꯇꯥꯔꯣꯏꯁꯤꯡ ꯑꯗꯣ ꯃꯍꯥꯛꯅ ꯐꯣꯟ ꯂꯣꯏ ꯇꯧꯏ, ꯑꯗꯨꯒ ꯑꯇꯩ ꯑꯇꯩ ꯃꯔꯨꯞꯁꯤꯡꯒꯤ ꯐꯣꯟ ꯅꯝꯕꯔꯁꯨ ꯄꯤꯔꯛꯅꯕꯒꯤꯗꯃꯛꯇ ꯍꯥꯏꯔꯛꯏ꯫ ꯔꯥꯝꯅ ꯃꯨꯔꯂꯤꯗ ꯐꯣꯟ ꯇꯧꯏ, ꯑꯗꯨꯒ ꯐꯣꯟ ꯅꯝꯕꯔꯁꯤꯡ ꯑꯗꯨ ꯄꯤꯔꯛꯅꯕꯒꯤꯗꯃꯛꯇ ꯍꯥꯏꯔꯛꯄ ꯃꯤꯀꯨꯞ ꯑꯗꯨꯗ ꯃꯨꯔꯂꯤꯅ ꯍꯥꯏꯔꯦ, "ꯑꯩꯈꯣꯏꯗꯤ ꯀꯥꯟꯅꯗꯕ ꯃꯤꯅꯤꯅ ꯀꯥꯟꯅꯗꯕꯒꯤ ꯒ꯭ꯔꯨꯞ ꯑꯃ ꯁꯦꯝꯕꯅꯤ꯫ ꯁ꯭ꯀꯨꯜꯒꯤ ꯏꯃꯥꯟꯅꯕꯁꯤꯡ ꯑꯗꯣ ꯋꯥꯆꯦꯞ ꯒ꯭ꯔꯨꯞ ꯑꯃ ꯑꯩꯅ ꯄꯨꯟꯅ ꯁꯦꯝꯕꯅꯤ, ꯑꯦꯗꯃꯤꯟꯅ ꯑꯩꯅ ꯑꯣꯏꯕꯅꯤ" ꯍꯥꯏꯗꯨꯅ ꯍꯥꯏꯔꯛꯏ꯫ ꯑꯁꯨꯝ ꯇꯧꯗꯨꯅ ꯃꯨꯔꯂꯤꯅ ꯔꯥꯝꯕꯨ ꯋꯥꯆꯦꯞ ꯒ꯭ꯔꯨꯞ ꯑꯗꯨꯗ ꯑꯦꯗ ꯇꯧꯔꯛꯄꯅꯤ꯫ ꯔꯥꯝꯁꯤ ꯐꯦꯁꯕꯨꯛꯇꯒꯤ ꯀꯩꯗꯒꯤ ꯁꯣꯁꯤꯌꯦꯜ ꯅꯦꯠꯋꯥꯔꯛꯇ ꯑꯝꯇ ꯌꯥꯎꯗꯕ ꯃꯤꯁꯛꯅꯤ, ꯃꯔꯝ ꯑꯗꯨꯅ ꯃꯃꯥꯟꯅꯕꯁꯤꯡꯒ ꯂꯥꯞꯅ ꯂꯩꯈꯤꯕꯅꯤ꯫ ꯒ꯭ꯔꯨꯞ ꯑꯗꯨꯗ ꯔꯥꯝꯅ ꯃꯦꯁꯦꯖ ꯊꯥꯕ ꯍꯧꯕꯗꯒꯤꯗꯤ ꯃꯃꯥꯟꯅꯕꯁꯤꯡ ꯑꯗꯨꯁꯨ ꯃꯦꯁꯦꯖ ꯃꯊꯪ ꯃꯊꯪ ꯊꯥꯕ ꯍꯧꯔꯛꯏ꯫ "ꯔꯥꯝ, ꯅꯪ ꯅꯍꯥꯟ ꯀꯥꯏ ꯂꯩꯔꯨꯔꯒꯦ?" ꯍꯥꯏꯗꯨꯅ ꯍꯪꯉꯛꯏ꯫ "ꯀꯔꯤꯒꯤꯅꯣ ꯅꯪ ꯉꯁꯤꯗꯤ ꯃꯦꯁꯦꯖ ꯊꯥꯔꯛꯏꯁꯤꯅ?" ꯍꯥꯏꯗꯨꯅ ꯍꯪꯉꯤ꯫ ꯍꯥꯟꯅꯗꯤ ꯐꯦꯁꯕꯨꯛ, ꯋꯥꯆꯦꯞ ꯁꯣꯁꯤꯌꯦꯜ ꯃꯦꯗꯤꯌꯥ ꯑꯃꯠꯇꯗ ꯅꯪꯁꯦ ꯎꯗꯦ꯫" ꯔꯥꯝꯅ ꯍꯥꯏꯔꯛꯏ, "ꯉꯁꯤꯗꯤꯅꯦ ꯁ꯭ꯀꯨꯜ ꯆꯠꯂꯨꯏ꯫ ꯁ꯭ꯀꯨꯜ ꯑꯗꯨꯗ ꯂꯩꯔꯝꯃꯤꯕ ꯃꯑꯣꯡ ꯑꯗꯨ ꯎꯕ ꯃꯇꯝꯗ ꯅꯈꯣꯏꯁꯤꯡ ꯑꯁꯦ ꯅꯤꯡꯁꯤꯡꯉꯛꯏ꯫ ꯅꯈꯣꯏ ꯃꯌꯥꯝꯁꯦ ꯑꯃꯨꯛꯇꯗꯤ ꯎꯅꯅꯤꯡꯕꯅꯤ꯫" ꯑꯗꯨ ꯇꯥꯔꯗꯤ ꯎꯅꯔ ꯂꯣꯏꯔꯦ ꯍꯥꯏꯗꯨꯅ ꯃꯃꯥꯟꯅꯕꯁꯤꯡ ꯑꯗꯨꯅ ꯍꯥꯏꯔꯛꯏ꯫ ꯈꯔ ꯑꯃꯅꯗꯤ ꯔꯥꯝꯒꯤ ꯂꯦꯇꯦꯁ ꯐꯣꯇꯣ ꯊꯥꯔꯣ, ꯑꯝꯇ ꯎꯒꯦ ꯍꯥꯏꯗꯨꯅ ꯍꯥꯏꯔꯛꯏ꯫ ꯔꯥꯝꯒꯤ ꯐꯣꯇꯣꯗꯨꯁꯨ ꯊꯥꯖꯤꯜꯂꯤ꯫ ꯃꯃꯥꯡꯊꯛꯀꯤ ꯃꯈꯣꯏꯒꯤ ꯒ꯭ꯔꯨꯞ ꯐꯣꯇꯣꯗꯨꯁꯨ ꯌꯦꯡꯅꯗꯨꯅ ꯂꯩꯔꯝꯃꯤ꯫ ꯃꯨꯔꯂꯤꯅ ꯍꯥꯏꯔꯛꯏ, "ꯃꯌꯥꯝꯁꯦ ꯑꯩꯈꯣꯏ ꯄꯨꯟꯅ ꯎꯅꯅꯕꯒꯤꯗꯃꯛꯇ ꯔꯤꯌꯨꯅꯤꯌꯟ ꯑꯃꯇꯗꯤ ꯁꯤꯟꯁꯤꯗꯅ꯫" ꯃꯃꯥꯟꯅꯕꯁꯤꯡ ꯑꯗꯨꯁꯨ "ꯌꯥꯏꯅꯦ, ꯁꯤꯟꯁꯤꯅꯦ, ꯃꯐꯝꯗꯤ ꯀꯗꯥꯏꯗ ꯇꯧꯁꯤꯒꯦ?" ꯍꯥꯏꯗꯨꯅ ꯍꯥꯏꯅꯩ꯫ "ꯚꯥꯏꯖꯦꯛꯇ ꯑꯗꯨꯝ ꯇꯧꯁꯤ" ꯍꯥꯏꯗꯨꯅ ꯍꯥꯏꯔꯛꯏ꯫ ꯈꯔ ꯑꯃꯗꯤ ꯚꯥꯏꯖꯦꯛꯇ ꯂꯩꯔꯤꯕꯅꯤ, ꯈꯔ ꯑꯃꯅ ꯍꯥꯏꯗ꯭ꯔꯕꯥꯗ ꯆꯠꯈ꯭ꯔꯦ, ꯑꯇꯩꯗꯤ US, Canada, Australia ꯑꯅꯝꯕꯅ ꯂꯣꯏ ꯆꯠꯅꯈ꯭ꯔꯕꯅꯤ ꯐꯣꯔꯦꯟꯗ꯫ ꯑꯗꯨ ꯇꯥꯔꯗꯤ ꯐꯔꯦ, ꯍꯥꯏꯗ꯭ꯔꯕꯥꯗꯇ ꯑꯣꯏ ꯁꯤꯜꯂꯁꯤ ꯍꯥꯏꯗꯨꯅ ꯃꯈꯣꯏ ꯃꯁꯦꯟ ꯀꯟꯐꯥꯔꯝ ꯇꯥꯔꯝꯃꯤ꯫ ꯑꯁꯨꯝ ꯇꯧꯗꯨꯅ ꯃꯈꯣꯏ ꯗꯦꯠ ꯐꯤꯛꯁ ꯇꯧꯅꯩ, ꯊꯥ 2ꯒꯤ ꯃꯇꯨꯡꯗ ꯄꯨꯟꯁꯤ ꯍꯥꯏꯗꯨꯅ ꯍꯥꯏꯅꯔꯝꯃꯤ꯫ ꯑꯁꯨꯝ ꯇꯧꯗꯨꯅ ꯃꯈꯣꯏ ꯔꯤꯌꯨꯅꯤꯌꯟ ꯇꯧꯕꯒꯤ ꯄ꯭ꯔꯣꯒ꯭ꯔꯥꯝ ꯑꯗꯣ ꯀꯟꯐꯥꯔꯝ ꯇꯥꯅꯔꯝꯃꯤ꯫ ꯑꯁꯨꯝ ꯇꯧꯗꯨꯅ ꯒ꯭ꯔꯨꯞ ꯑꯗꯨꯗ ꯌꯥꯎꯔꯤꯕ ꯃꯤ ꯈꯨꯗꯤꯡꯃꯛ ꯔꯤꯌꯨꯅꯤꯌꯟ ꯂꯥꯛꯅꯕꯒꯤꯗꯃꯛꯇ ꯁꯦꯝꯕ ꯁꯥꯕ ꯂꯣꯏꯅꯈꯤ꯫ ꯅꯨꯃꯤꯠꯅ ꯑꯁꯨꯝ ꯑꯁꯨꯝ ꯍꯧꯈꯤꯕꯗꯒꯤꯗꯤ ꯔꯤꯌꯨꯅꯤꯌꯟ ꯇꯧꯕꯒꯤ ꯄꯨꯡꯐꯝ ꯑꯗꯨꯁꯨ ꯌꯧꯔꯛꯏ꯫ ꯍꯥꯏꯕꯗꯤ ꯅꯨꯃꯤꯗꯥꯡ ꯑꯗꯨꯗ ꯃꯈꯣꯏꯒꯤ ꯔꯤꯌꯨꯅꯤꯌꯟ ꯑꯗꯣ ꯁꯤꯟꯗꯨꯅ ꯂꯩꯕꯅꯤ꯫ ꯃꯈꯣꯏꯅ ꯄ꯭ꯔꯣꯖꯦꯛꯇꯔ ꯀꯥꯞꯊꯣꯛꯇꯨꯅ ꯃꯃꯥꯟꯅꯕ ꯀꯌꯥ ꯂꯥꯛꯄ ꯉꯝꯗ꯭ꯔꯕꯁꯤꯡ ꯑꯗꯣ ꯃꯗꯨꯒ ꯚꯤꯗꯤꯑꯣ ꯀꯣꯂꯤꯡ ꯇꯧꯅꯗꯨꯅ ꯋꯥꯔꯤ ꯁꯥꯟꯅꯗꯨꯅ ꯂꯩꯔꯝꯃꯤ꯫ ꯈꯔ ꯑꯃꯗꯤ ꯚꯤꯗꯤꯑꯣ ꯑꯣꯏꯅ ꯊꯥꯔꯛꯄꯅꯤ, ꯚꯤꯗꯤꯑꯣ ꯀꯥꯞꯇꯨꯅ ꯌꯦꯡꯗꯨꯅ ꯂꯩꯕꯁꯨ ꯌꯥꯎꯏ꯫ ꯑꯁꯨꯝ ꯇꯧꯗꯨꯅ ꯃꯈꯣꯏ ꯃꯈꯣꯏꯒꯤ ꯐꯦꯃꯤꯂꯤꯒ ꯂꯣꯏꯅꯅ ꯃꯍꯥꯛꯀꯤ, ꯍꯥꯏꯕꯗꯤ ꯔꯥꯝꯒꯤ ꯃꯔꯨꯞꯁꯤꯡ ꯑꯗꯨꯁꯨ ꯔꯤꯌꯨꯅꯤꯌꯟ ꯇꯧꯅꯕꯒꯤꯗꯃꯛꯇ ꯑꯅꯝꯕꯅ ꯂꯣꯏꯅ ꯌꯧꯁꯤꯜꯂꯛꯏ꯫ ꯔꯥꯝꯗꯨꯅ ꯍꯧꯖꯤꯛ ꯐꯥꯎ ꯂꯥꯛꯇ꯭ꯔꯤꯁꯤꯅ ꯀꯔꯤꯒꯤꯅꯣ ꯍꯥꯏꯗꯨꯅ ꯃꯈꯣꯏꯒꯤ ꯀꯖꯤꯟ ꯁꯤꯁꯇꯔ ꯑꯗꯨꯅ ꯍꯥꯏꯔꯛꯏ꯫ ꯋꯥꯍꯩꯗꯨ ꯇꯥꯕꯗ ꯃꯃꯥꯟꯅꯕꯗꯨꯅ ꯍꯥꯏꯔꯛꯏ, "ꯑꯩꯅ ꯃꯉꯣꯟꯗꯅꯦ ꯐꯣꯟꯗꯤ ꯇꯧꯕꯅꯤ, ꯑꯗꯨꯕꯨ ꯍꯟꯗꯛꯃꯨꯛꯀ ꯑꯃꯨꯛꯀ ꯇꯧꯔꯛ ꯇꯥꯔꯒꯗꯤ ꯐꯣꯟꯗ ꯆꯣꯡꯁꯤꯜꯂꯒ ꯐꯨꯔꯛꯀꯅꯤ ꯍꯥꯏꯕꯅꯤ꯫ ꯑꯗꯨꯃꯛꯇꯗ ꯑꯩ ꯃꯉꯣꯟꯗ ꯐꯣꯟ ꯇꯧꯏ, ꯌꯧꯔꯛꯑꯅꯤꯗꯤ ꯍꯥꯏꯕꯅꯤ" ꯍꯥꯏꯗꯨꯅ ꯍꯥꯏꯔꯛꯏ꯫ ꯃꯃꯥꯟꯅꯕ ꯃꯁꯦꯟ ꯄꯨꯟꯗꯨꯅ ꯃꯌꯥꯝ ꯂꯥꯡ ꯈꯦꯗꯨꯅ ꯑꯃꯅ ꯑꯃꯒ ꯋꯥꯔꯤ ꯁꯥꯟꯅꯗꯨꯅ ꯌꯥꯝꯅ ꯍꯔꯥꯎꯗꯨꯅ ꯂꯩꯔꯝꯃꯤ꯫ ꯇꯥꯟꯖꯥꯗꯨꯗ ꯔꯥꯝꯁꯨ ꯂꯥꯛꯏ꯫ ꯔꯥꯝꯒꯤ ꯃꯃꯥꯟꯅꯕꯅ ꯍꯥꯏꯔꯛꯏ, "ꯀꯔꯤꯒꯤꯅꯣ ꯅꯪꯅ ꯑꯩꯉꯣꯟꯗ ꯑꯁꯨꯛ ꯌꯥꯝꯅ ꯅꯞꯄꯤꯁꯤꯅ?" ꯃꯃꯥꯟꯅꯕꯗꯨꯅ ꯍꯥꯏꯔꯛꯏ, "ꯅꯣꯏ ꯁꯤꯁꯇꯔꯁꯦ ꯅꯪꯉꯣꯟꯗ ꯃꯩ ꯍꯧꯒꯩ ꯁꯥꯎꯔꯤꯕꯅꯤꯀꯣ, ꯎꯅꯔꯨꯔꯣ ꯆꯠꯂꯣ" ꯍꯥꯏꯗꯨꯅ ꯍꯥꯏꯔꯛꯏ꯫ "ꯀꯩꯒꯤꯅꯣ ꯑꯗꯨꯛ ꯌꯥꯝꯅ ꯁꯥꯎꯔꯤꯗꯨꯕꯣ?" ꯍꯥꯏꯗꯨꯅ ꯔꯥꯝꯅ ꯃꯆꯦꯗꯨꯗ ꯍꯪꯉꯤ꯫ ꯃꯗꯨꯗ ꯃꯆꯦꯗꯨꯅ ꯍꯥꯏꯔꯛꯏ, "ꯀꯩꯗꯧꯕꯒꯤ ꯁꯥꯎꯔꯣꯏꯗꯣꯏꯅꯣ? ꯀꯅꯥꯅꯣꯝ ꯑꯩ ꯎꯅꯕ ꯂꯥꯛꯀꯅꯤꯅ ꯍꯥꯏꯕꯅꯤ, ꯑꯗꯨꯕꯨ ꯎꯅꯕꯗꯤ ꯂꯥꯛꯄꯤꯗꯦꯗꯅ꯫" ꯋꯥꯍꯩ ꯑꯁꯤ ꯅꯥꯀꯣꯏꯅꯅ ꯔꯥꯝꯗ ꯃꯆꯦꯗꯨꯅ ꯍꯥꯏꯕꯅꯤ꯫ ꯔꯥꯝꯅ ꯃꯆꯦꯒꯤ ꯃꯕꯨꯛ ꯑꯀꯪꯕꯗꯨꯗ ꯌꯦꯡꯉꯒ, "ꯏꯃꯧ ꯅꯨꯄꯤ, ꯅꯪꯒꯤ ꯃꯥꯃ ꯂꯥꯛꯑꯦ" ꯍꯥꯏꯗꯨꯅ ꯍꯥꯏꯔꯛꯏ꯫ ꯃꯆꯦꯗꯨꯅ ꯍꯥꯏꯔꯛꯏ, "ꯀꯔꯤꯅꯣ ꯅꯪꯅ ꯅꯃꯧ ꯅꯨꯄꯤꯕꯣ? ꯅꯨꯄꯥ ꯑꯣꯏꯔꯗꯤ ꯀꯃꯥꯏ ꯇꯧꯕ?" ꯔꯥꯝꯅ ꯍꯥꯏꯔꯛꯏ, "ꯍꯟꯗꯛꯇꯤꯅꯦ ꯑꯩ ꯅꯨꯄꯤ ꯄꯥꯝꯃꯤ, ꯑꯗꯨꯅꯅꯦ ꯅꯨꯄꯤ ꯑꯣꯏꯗꯣꯔꯤꯕꯅꯤ꯫" ꯑꯁꯨꯝ ꯇꯧꯗꯨꯅ ꯃꯆꯦ ꯑꯗꯨꯅ ꯃꯧꯄ꯭ꯋꯥ ꯅꯨꯄꯥ ꯑꯗꯨꯕꯨ ꯑꯆꯥꯄꯣꯠ ꯏꯜꯂꯝꯃꯤ꯫ ꯁꯣꯝ ꯅꯥꯀꯟꯗꯅ ꯃꯃꯥꯟꯅꯕ ꯈꯔ ꯐꯝꯃꯤꯉꯩ ꯃꯤꯀꯨꯞ ꯑꯗꯨꯗ ꯃꯃꯥꯟꯅꯕꯤ ꯑꯃ ꯂꯥꯛꯇꯨꯅ ꯁꯇꯤꯁ ꯀꯝꯗꯧꯔꯤ ꯍꯥꯏꯗꯨꯅ ꯍꯪꯉꯤ꯫ ꯁꯇꯤꯁꯅ ꯍꯥꯏꯔꯛꯏ, "ꯅꯍꯥꯟꯋꯥꯏ ꯌꯨꯝ ꯄꯥꯟꯗ꯭ꯔꯤꯉꯩ ꯃꯇꯝꯗꯗꯤ ꯑꯩ ꯎꯕꯗ ꯍꯧ ꯍꯧꯗꯨꯅ ꯆꯦꯟꯗꯥꯏꯅꯦ, ꯑꯩꯕꯨ ꯍꯤꯡꯆꯥꯕꯒꯤ ꯇꯥꯏꯞꯇ꯫ ꯍꯧꯖꯤꯛꯅ ꯍꯥꯏ ꯍꯜꯂꯣ ꯒꯥꯏꯅ ꯇꯧꯔꯤꯕꯅꯤꯅꯦ꯫" ꯁꯇꯤꯁꯁꯤ ꯃꯍꯥꯛꯀꯤ ꯅꯨꯄꯥꯗꯨꯁꯨ ꯌꯥꯎꯅ ꯂꯥꯛꯏꯕꯅꯤ ꯍꯥꯏꯕꯁꯤ ꯀꯥꯎꯊꯣꯛꯇꯅ ꯃꯔꯤ ꯃꯔꯤ ꯍꯥꯏꯖꯔꯛꯀꯦ ꯇꯧꯕ ꯃꯤꯀꯨꯞ ꯑꯗꯨꯗ ꯃꯃꯥꯟꯅꯕꯗꯨꯅ ꯈꯥꯝꯃꯝꯃꯤ꯫ ꯑꯗꯨꯒ ꯃꯍꯥꯛꯀꯤ ꯃꯔꯨꯞ ꯑꯗꯨꯕꯨ ꯊꯥꯒꯠꯇꯨꯅ ꯂꯩꯔꯝꯃꯤ꯫ "ꯃꯥꯁꯦ ꯌꯥꯝꯅ ꯐꯕꯅꯤ꯫ ꯑꯦꯛꯖꯥꯝꯒꯤ ꯃꯇꯝꯗ ꯑꯩꯈꯣꯏꯅ ꯃꯉꯣꯟꯗ ꯂꯣꯏ ꯁꯤꯜꯂꯤꯕꯅꯤ꯫" ꯔꯥꯝꯒ ꯃꯃꯥꯟꯅꯕꯁꯤꯡꯒ ꯄꯟꯖꯥ ꯃꯨꯛꯅꯗꯨꯅ ꯁꯥꯟꯅꯗꯨꯅ ꯁꯦꯜꯐꯤ ꯀꯥꯞꯇꯨꯅ ꯂꯩꯔꯝꯃꯤ꯫ ꯐꯣꯇꯣꯁꯤꯡ ꯑꯗꯨ ꯃꯆꯦꯗꯨꯅ ꯌꯦꯡꯕ ꯃꯤꯀꯨꯞ ꯑꯗꯨꯗ, "ꯅꯪꯕꯨ ꯐꯣꯇꯣꯒ꯭ꯔꯥꯐꯔꯅꯤ ꯗꯥꯏꯅꯦ? ꯐꯣꯇꯣꯅꯤꯅ ꯏꯃꯝ ꯍꯦꯛ ꯃꯝꯃꯗꯅ, ꯑꯗꯨꯒ ꯐꯣꯇꯣꯒ꯭ꯔꯥꯐꯔ ꯑꯐꯕꯅꯤ ꯑꯍꯩꯕꯅꯤ ꯒꯥꯏꯅ" ꯍꯥꯏꯗꯨꯅ ꯃꯅꯥꯎꯅꯨꯄꯥꯗꯨꯗ ꯆꯩꯗꯨꯅ ꯂꯩꯔꯝꯃꯤ꯫ ꯃꯆꯦꯗꯨꯅ ꯃꯨꯔꯂꯤꯗ ꯍꯥꯏꯔꯦ, "ꯃꯤ ꯂꯣꯏ ꯁꯨꯔꯕ ꯅꯠꯇ꯭ꯔꯥ? ꯑꯩ ꯆꯥꯛ ꯊꯥꯅꯕꯒꯤꯗꯃꯛꯇ ꯍꯥꯏꯔꯒꯦ꯫" ꯃꯨꯔꯂꯤꯅ ꯍꯥꯏꯔꯦ, "ꯃꯔꯤ ꯂꯥꯛꯇꯧ ꯋꯥꯠꯂꯤ, ꯑꯍꯨꯝ ꯑꯃꯗꯤ ꯑꯦꯗ꯭ꯔꯦꯁ ꯄꯤꯈ꯭ꯔꯕꯅꯤ, ꯑꯃꯗꯤ ꯄꯤꯗꯦ" ꯍꯥꯏꯗꯨꯅ ꯍꯥꯏꯔꯛꯏ꯫ ꯃꯆꯦꯗꯨꯅ "ꯀꯅꯥꯅꯣ ꯃꯔꯤꯁꯨꯕ ꯑꯁꯤꯅ?" ꯍꯥꯏꯗꯨꯅ ꯍꯪꯉꯤ꯫ ꯑꯗꯨꯕꯨ ꯃꯨꯔꯂꯤꯅ ꯔꯥꯝꯗ ꯏꯪꯒꯤꯠ ꯇꯧꯗꯨꯅ ꯋꯥꯗꯨ ꯊꯩꯗꯣꯛꯅꯕ ꯍꯥꯏꯗꯅꯕ ꯍꯣꯠꯅꯕꯅꯤ, ꯑꯗꯨꯕꯨ ꯎꯄꯥꯏ ꯂꯩꯃꯟꯗꯕꯗꯒꯤꯗꯤ "ꯖꯥꯅꯨꯅꯤ" ꯍꯥꯏꯗꯨꯅ ꯍꯥꯏꯔꯛꯏ꯫ ꯋꯥꯍꯩꯗꯨ ꯇꯥꯕꯗꯒꯤꯗꯤ ꯔꯥꯝꯒꯤ ꯊꯃꯣꯏꯒꯤ ꯃꯤꯍꯨꯜ ꯑꯁꯦ ꯆꯞ ꯂꯦꯞꯈꯤꯕꯒ ꯆꯞ ꯃꯥꯟꯅꯔꯝꯃꯤ꯫ ꯑꯁꯨꯝ ꯇꯧꯗꯅ ꯃꯃꯥꯡꯊꯛꯇ ꯁ꯭ꯀꯨꯜꯒꯤ ꯐ꯭ꯂꯥꯁꯕꯦꯛ ꯑꯁꯤ ꯔꯥꯝꯒꯤ ꯃꯤꯠꯃꯥꯡꯗ ꯁꯪꯁꯪꯅ ꯂꯥꯛꯏ꯫ ꯃꯇꯝ ꯑꯗꯨꯗ ꯀ꯭ꯂꯥꯁ ꯑꯗꯨꯗ ꯖꯥꯅꯨꯅ ꯀ꯭ꯂꯥꯁꯔꯨꯝ ꯑꯗꯨꯗ ꯃꯌꯥꯝꯒꯤ ꯃꯃꯥꯡꯗ ꯏꯁꯩ ꯁꯛꯇꯨꯅ ꯂꯩꯕꯒꯤ ꯃꯑꯣꯡ ꯑꯁꯤ ꯎꯕ ꯐꯪꯏ꯫ ꯖꯥꯅꯨ ꯑꯁꯤ ꯏꯁꯩ ꯁꯛꯄ ꯌꯥꯝꯅ ꯍꯩꯕ ꯅꯨꯄꯤ ꯑꯃꯁꯨ ꯑꯣꯏꯕꯅꯤ꯫ ꯃꯍꯥꯛꯅ ꯏꯁꯩ ꯁꯛꯄ ꯑꯁꯤ ꯃꯌꯥꯝꯅ ꯌꯥ ꯀꯥꯗꯨꯅ ꯇꯥꯅꯕꯅꯤ꯫ ꯔꯥꯝ ꯍꯥꯏꯔꯤ, ꯖꯥꯅꯨꯅ ꯁꯛꯂꯤꯕ ꯏꯁꯩ ꯑꯁꯦ ꯑꯦꯟꯇꯔꯇꯦꯟꯃꯦꯟꯒꯤꯗꯃꯛꯇ ꯁꯛꯄ ꯅꯠꯇꯦ꯫ ꯃꯍꯥꯛꯇꯤ ꯏꯁꯩ ꯑꯁꯦ ꯃꯍꯥꯛꯀꯤ ꯁꯪꯁꯥꯔ ꯑꯣꯏꯔꯤꯕꯅꯤ꯫ ꯑꯗꯨꯒ ꯃꯍꯥꯛꯇꯤ ꯃꯇꯝ ꯆꯨꯞꯄ ꯃꯇꯝꯗ ꯏꯁꯩꯒꯤ ꯃꯇꯥꯡꯗꯗ ꯋꯥꯔꯤ ꯁꯥꯗꯨꯅ ꯂꯩꯕꯅꯤ꯫ ꯃꯥꯒ ꯋꯥꯔꯤ ꯁꯥꯟꯅꯕꯁꯤꯗꯤ ꯔꯥꯒ, ꯇꯥꯜ, ꯁꯨꯔ ꯑꯁꯤꯅꯆꯤꯡꯕ ꯉꯥꯛꯇ ꯑꯣꯏ꯫ ꯃꯔꯝ ꯑꯗꯨꯅ ꯃꯥꯅ ꯉꯥꯡꯉꯤꯁꯦ ꯑꯩꯗꯤ ꯀꯔꯤꯝꯇ ꯒ꯭ꯌꯥꯟ ꯇꯥꯗꯦ꯫ ꯃꯃꯥ ꯃꯄꯥꯅ ꯃꯍꯥꯛ ꯑꯁꯦ ꯄꯣꯛꯇ꯭ꯔꯤꯉꯩꯗꯒꯤ ꯃꯃꯤꯡ ꯑꯁꯦ ꯀꯔꯤ ꯊꯣꯟꯒꯅꯤ ꯍꯥꯏꯗꯨꯅ ꯈꯜꯂꯕꯅꯤ꯫ ꯍꯥꯏꯕꯗꯤ ꯅꯨꯄꯥ ꯄꯣꯛꯑꯒꯅ ꯕꯥꯜ ꯁꯨꯕ꯭ꯔꯃꯅꯤꯌꯝ, ꯅꯨꯄꯤ ꯄꯣꯛꯑꯒꯅ ꯖꯥꯟꯀꯤ ꯍꯥꯏꯅ ꯀꯧꯅꯤꯅ ꯂꯦꯞꯇꯨꯅ ꯂꯩꯔꯕꯅꯤ꯫ ꯃꯔꯝ ꯑꯗꯨꯅ ꯃꯍꯥꯛꯀꯤ ꯃꯃꯤꯡ ꯑꯁꯦ ꯖꯥꯟꯀꯤ ꯍꯥꯏꯅ ꯊꯣꯟꯈꯤꯕꯅꯤ꯫ ꯑꯗꯨꯒ ꯃꯥꯅ ꯁꯛꯂꯤꯕ ꯏꯁꯩ ꯑꯁꯤꯁꯨꯅꯦ, ꯑꯦꯁ ꯖꯥꯟꯀꯤꯒꯤ ꯏꯁꯩ ꯉꯥꯛꯇꯅꯤ ꯃꯍꯥꯛꯅ ꯁꯛꯂꯤꯕꯁꯤ꯫ ꯑꯦꯁꯦꯝꯕ꯭ꯂꯤꯗ ꯐꯪꯉꯤ ꯃꯍꯥꯛꯅ ꯏꯁꯩ ꯑꯗꯨꯃꯛ ꯁꯛꯇꯨꯅ ꯂꯩ꯫ ꯃꯥꯒꯤ ꯏꯁꯩ ꯑꯁꯤ ꯇꯥꯔꯨꯕ ꯃꯤꯀꯨꯞꯇꯅꯦ, ꯑꯣꯔꯤꯖꯤꯅꯦꯜ ꯑꯁꯤ ꯖꯥꯅꯨꯅ ꯁꯛꯄꯅꯤ ꯍꯥꯏꯗꯨꯅꯕꯨ ꯈꯜꯂꯤꯕꯅꯤ꯫ ꯃꯥꯒꯤ ꯏꯁꯩ ꯍꯦꯛ ꯇꯥꯔꯨꯕ ꯃꯤꯀꯨꯞꯇ ꯃꯥꯒꯤ ꯃꯁꯛ ꯑꯁꯦ ꯑꯩꯒꯤ ꯃꯥꯡꯗ ꯑꯗꯨꯝ ꯊꯣꯛꯏ꯫ ꯃꯥꯒꯤ ꯏꯁꯩ ꯑꯃꯁꯨꯡ ꯖꯥꯅꯨ ꯑꯁꯦ ꯑꯩꯅꯅꯦ ꯌꯥꯝꯅ ꯅꯨꯡꯁꯤꯖꯩ, ꯌꯥꯝꯅ ꯄꯥꯝꯖꯩ꯫ ꯑꯁꯤꯒꯤ ꯋꯥꯐꯝ ꯑꯁꯦ ꯃꯍꯥꯛꯅꯁꯨ ꯈꯪꯂꯤꯕꯅꯤ꯫ ꯑꯗꯨꯒ ꯁ꯭ꯀꯨꯜꯗ ꯑꯩꯅ 90% ꯑꯦꯇꯦꯟꯗꯦꯟꯁ ꯀꯥꯔꯤꯕꯁꯤꯁꯨ ꯃꯥ ꯎꯅꯅꯕꯒꯤꯗꯃꯛꯇ ꯀꯥꯔꯤꯕꯅꯤ꯫ ꯑꯩꯈꯣꯏ ꯑꯅꯤ ꯑꯁꯤ ꯑꯉꯥꯡ ꯑꯣꯏꯔꯤꯉꯩꯗꯒꯤ ꯂꯥꯏꯔꯤꯛ ꯇꯝꯃꯤꯟꯅꯔꯛꯄꯅꯤ꯫ ꯑꯗꯨꯒ ꯃꯍꯥꯛꯅ ꯄꯥꯝꯕ ꯈꯨꯗꯤꯡꯃꯛ ꯑꯁꯦ ꯑꯩꯉꯣꯟꯗ ꯑꯗꯨꯝ ꯍꯥꯏ꯫ ꯃꯥꯒꯤ ꯆꯥꯅꯕ ꯇꯤꯐꯤꯜ ꯍꯥꯡꯕ ꯉꯝꯗꯕ ꯐꯥꯎꯕ ꯑꯩꯅ ꯑꯗꯨꯝ ꯍꯥꯡꯕꯤꯔꯤꯕꯅꯤ꯫ ꯀꯔꯤꯒꯨꯝꯕ ꯑꯩ ꯃꯥꯔꯛꯁꯦ ꯅꯦꯝ ꯇꯥꯔꯕ, ꯑꯗꯨꯒ ꯌꯨꯝꯗ ꯀꯔꯤꯒꯨꯝꯕ ꯆꯩꯕꯤ ꯇꯥꯔꯒꯗꯤ ꯑꯩꯁꯦ ꯋꯥꯈꯜ ꯅꯨꯡꯉꯥꯏꯔꯔꯣꯏ꯫ ꯋꯥꯈꯜ ꯅꯨꯡꯉꯥꯏꯇꯕꯒꯤ ꯃꯑꯣꯡ ꯑꯁꯦ ꯖꯥꯅꯨꯗꯤ ꯀꯃꯥꯏꯅ ꯈꯪꯉꯤꯅꯣ ꯈꯪꯗꯦ, ꯍꯦꯛꯇ ꯈꯪꯗꯨꯅ ꯂꯩꯔꯝꯃꯤ꯫ ꯃꯥꯅ ꯑꯩ ꯎꯕ ꯃꯇꯝꯗ ꯀꯩꯗꯧꯔꯦ ꯍꯥꯏꯗꯨꯅ ꯍꯦꯛ ꯍꯪꯉꯛꯄ ꯃꯤꯀꯨꯞ ꯑꯗꯣ, ꯃꯗꯨꯗ ꯑꯩꯒꯤ ꯄ꯭ꯔꯣꯕ꯭ꯂꯦꯝꯁꯤꯡ ꯑꯁꯦ ꯂꯣꯏꯅ ꯃꯥꯡꯈꯤꯕꯒ ꯆꯞ ꯃꯥꯟꯅꯩ꯫ ꯑꯩ ꯈꯨꯗꯛꯇ ꯊꯋꯥꯏ ꯅꯨꯡꯉꯥꯏꯇꯕꯒꯅ ꯂꯣꯏꯅ ꯐꯈ꯭ꯔꯦ꯫ ꯑꯗꯨꯒ ꯑꯩꯉꯣꯟꯗꯅꯦ, ꯁꯥꯃꯨ ꯀꯌꯥꯒꯤ ꯁꯛꯇꯤ ꯂꯥꯛꯄꯒ ꯆꯞ ꯃꯥꯟꯅꯩ꯫ ꯑꯗꯨꯒ ꯑꯩꯅ ꯏꯃꯥꯟꯅꯕꯁꯤꯡꯒ ꯃꯨꯛ ꯅꯩꯔꯤꯕꯅꯤ꯫ ꯃꯁꯤꯒꯤ ꯃꯇꯥꯡ ꯑꯁꯦ, ꯍꯥꯏꯕꯗꯤ ꯑꯩꯅ ꯇꯧꯔꯤꯕ ꯃꯑꯣꯡ ꯑꯁꯦ, ꯖꯥꯅꯨꯅ ꯀꯔꯝꯅꯕꯨ ꯈꯜꯂꯤꯕꯅꯣ ꯍꯥꯏꯕꯁꯦ, ꯃꯁꯤ ꯑꯩ ꯈꯟꯐꯝ ꯈꯪꯗꯦ꯫ ꯑꯩꯅ ꯂꯥꯏꯁꯪꯗ ꯂꯥꯏ ꯈꯨꯔꯨꯝꯕ ꯆꯠꯄ ꯃꯤꯀꯨꯞ ꯈꯨꯗꯤꯡꯃꯛꯇꯁꯨꯅꯦ, ꯑꯩꯅꯅꯦ ꯏꯁꯣꯔꯗ ꯀꯔꯤ ꯍꯥꯏꯅ ꯅꯤꯖꯩ? ꯑꯩꯒꯤ ꯖꯥꯅꯨ ꯑꯁꯦ ꯑꯩꯒꯤ ꯃꯤꯠꯃꯥꯡꯗꯒꯤꯅꯦ ꯁꯨꯛꯂꯥꯞ ꯂꯥꯞꯍꯟꯕꯤꯒꯅꯨ ꯍꯥꯏꯗꯨꯅ ꯅꯤꯖꯔꯤꯕꯅꯤ꯫ ꯅꯣꯡꯃꯗꯤ ꯖꯥꯅꯨ ꯁ꯭ꯀꯨꯜ ꯀꯥꯔꯛꯈꯤꯗꯦ, ꯃꯍꯥꯛ ꯑꯦꯕꯁꯦꯟ ꯑꯣꯏꯈꯤ꯫ ꯃꯇꯧ ꯑꯗꯨꯗ ꯔꯥꯝ ꯇꯧꯐꯝ ꯂꯥꯛꯐꯝ ꯈꯪꯈꯤꯗꯦ꯫ ꯃꯍꯥꯛ ꯃꯊꯥ ꯌꯥꯝꯅ ꯁꯥꯈꯤ꯫ ꯃꯍꯥꯛꯅ ꯃꯍꯥꯛꯀꯤ ꯃꯔꯨꯞꯁꯤꯡ ꯑꯗꯨꯗ ꯍꯪꯍꯟ ꯍꯪꯍꯟꯗꯨꯅ ꯃꯆꯦ ꯑꯗꯨꯗ ꯖꯥꯅꯨ ꯀꯩꯗꯧꯔꯦ ꯍꯥꯏꯗꯨꯅ ꯍꯪꯍꯜꯂꯤ꯫ ꯃꯆꯦꯁꯨ ꯈꯪꯗꯦ ꯍꯥꯏꯗꯨꯅ ꯍꯥꯏꯔꯛꯏ꯫ ꯔꯥꯝ ꯇꯧꯐꯝ ꯈꯪꯈꯤꯗꯦ꯫ ꯔꯥꯝꯅ ꯒꯦꯠꯇ ꯋꯥꯈꯜ ꯅꯨꯡꯉꯥꯏꯇꯅ ꯂꯦꯞꯇꯨꯅ ꯂꯩꯕꯒꯤ ꯃꯤꯀꯨꯞ ꯑꯗꯨꯗ ꯋꯥꯆꯃꯦꯟ ꯑꯗꯨꯅ "ꯀꯩꯒꯤꯅꯣ ꯋꯥꯈꯜ ꯅꯨꯡꯉꯥꯏꯇꯅ ꯂꯦꯞꯄꯤꯗꯤ?" ꯍꯥꯏꯗꯨꯅ ꯍꯪꯉꯤ꯫ ꯔꯥꯝꯅ ꯍꯥꯏꯔꯛꯏ, "ꯉꯁꯤ ꯖꯥꯅꯨ ꯂꯥꯛꯇꯦ꯫ ꯀꯔꯤꯒꯤꯅꯣ, ꯀꯩꯗꯧꯔꯕꯖꯥꯠꯅꯣ?" ꯍꯥꯏꯗꯨꯅ ꯍꯪꯉꯛꯏ꯫ ꯋꯥꯍꯩꯗꯨ ꯇꯥꯕꯗ ꯋꯥꯆꯃꯦꯟ ꯑꯗꯨꯗꯤ ꯃꯣꯃꯣꯟ ꯅꯣꯛꯆꯔꯝꯃꯤ꯫ ꯅꯣꯡꯉꯥꯜꯂꯛꯄ ꯃꯇꯝꯗꯁꯨ ꯖꯥꯟꯀꯤ ꯂꯥꯛꯈꯤꯗꯦ꯫ ꯃꯇꯧ ꯑꯗꯨꯗ ꯔꯥꯝꯗꯤ ꯃꯪꯗꯨꯅ ꯂꯩ, ꯔꯣꯜ ꯀꯧꯕꯁꯨ ꯈꯨꯝꯈꯤꯗꯦ꯫ ꯃꯈꯣꯏꯒꯤ ꯑꯣꯖꯥꯅ ꯔꯥꯝꯗ ꯔꯣꯜ ꯈꯨꯝꯗꯕꯒꯤꯗꯃꯛꯇ ꯆꯩꯔꯝꯃꯤ꯫ ꯑꯁꯨꯝ ꯇꯧꯗꯨꯅ ꯔꯥꯝꯅ ꯃꯍꯥꯛꯀꯤ ꯃꯆꯦꯗꯨꯗ "ꯀꯩꯗꯧꯔꯦ, ꯖꯥꯟꯀꯤ ꯂꯥꯛꯇ꯭ꯔꯤꯗꯤ?" ꯍꯥꯏꯗꯨꯅ ꯃꯃꯥꯟꯅꯕꯁꯤꯡ ꯑꯗꯨꯗ ꯃꯊꯪ ꯃꯊꯪ ꯄꯥꯎ ꯄꯤꯔꯗꯨꯅ ꯍꯪꯍꯜꯂꯤ, ꯑꯗꯨꯕꯨ ꯈꯪꯗꯦ ꯍꯥꯏꯗꯨꯅ ꯑꯗꯨꯃꯛ ꯈꯨꯝꯃꯛꯏ꯫ ꯃꯆꯦ ꯑꯗꯨꯅ ꯔꯥꯝꯗ "ꯖꯥꯟꯀꯤꯒꯤ ꯃꯌꯨꯝ ꯑꯁꯦ ꯑꯁꯤꯒꯤ ꯅꯨꯄꯥ ꯑꯁꯤꯅ ꯈꯪꯉꯤ ꯍꯥꯏ, ꯃꯈꯣꯏ ꯃꯌꯨꯝꯗ ꯆꯠꯂꯨꯔꯁꯤ" ꯍꯥꯏꯗꯨꯅ ꯔꯥꯝꯕꯨ ꯃꯆꯦꯅ ꯖꯥꯟꯀꯤꯒꯤ ꯌꯨꯝ ꯇꯝꯅ ꯄꯨꯗꯨꯅ ꯂꯥꯛꯏ꯫ ꯖꯥꯟꯀꯤꯒꯤ ꯃꯌꯨꯝ ꯑꯁꯤ ꯑꯁꯨꯝ ꯑꯁꯨꯝ ꯊꯤꯕ ꯃꯇꯝꯗ ꯐꯪꯉꯛꯇꯕꯗꯒꯤꯗꯤ ꯅꯨꯃꯤꯠ ꯇꯥꯔꯒꯗꯤ ꯏꯃꯥ ꯕꯕꯥꯅ ꯆꯩꯕ ꯇꯥꯔꯦ ꯍꯥꯏꯗꯨꯅ ꯃꯈꯣꯏ ꯑꯅꯤ ꯄꯨꯟꯅ ꯌꯨꯝꯗ ꯑꯃꯨꯛ ꯍꯜꯂꯛꯏ꯫ ꯁꯨꯚꯥ ꯑꯃꯁꯨꯡ ꯔꯥꯝ ꯑꯁꯤ ꯄꯣꯛꯃꯤꯟꯅꯕ ꯃꯆꯤꯟ ꯃꯅꯥꯎꯗꯤ ꯅꯠꯇꯦ, ꯀꯖꯤꯟꯅꯤ꯫ ꯔꯥꯝꯒꯤ ꯃꯌꯨꯝꯗ ꯃꯇꯝ ꯈꯔ ꯂꯩꯕꯅꯤ꯫ ꯑꯁꯨꯝ ꯇꯧꯗꯨꯅ ꯖꯥꯟꯀꯤ ꯃꯇꯝ ꯈꯔ ꯁ꯭ꯀꯨꯜ ꯂꯥꯛꯈꯤꯗꯦ꯫ ꯁ꯭ꯀꯨꯜ ꯂꯥꯛꯇꯕ ꯅꯨꯃꯤꯠꯁꯤꯡ ꯑꯗꯣ ꯔꯥꯝꯗꯤ ꯌꯥꯝꯅ ꯋꯥꯅ ꯃꯌꯨꯝꯗ ꯂꯦꯟꯈꯤ꯫ ꯅꯣꯡꯃꯗꯤ ꯔꯥꯝꯅ ꯁ꯭ꯀꯨꯜꯗ ꯂꯥꯛꯄ ꯃꯤꯀꯨꯞ ꯑꯗꯨꯗ ꯖꯥꯟꯀꯤꯁꯨ ꯁ꯭ꯀꯨꯜ ꯀꯥꯔꯛꯏ, ꯑꯗꯨꯕꯨ ꯖꯥꯟꯀꯤ ꯑꯗꯨ ꯃꯁꯥ ꯌꯥꯝꯅ ꯅꯨꯡꯉꯥꯏꯇꯅ ꯂꯥꯛꯄꯒꯤ ꯃꯑꯣꯡ ꯑꯗꯨ ꯃꯥꯜꯂꯤ꯫ ꯔꯥꯝꯅ ꯍꯥꯏꯔꯛꯏ, "ꯖꯥꯟꯀꯤꯕꯨ ꯑꯩꯅ ꯅꯨꯃꯤꯠ ꯀꯌꯥꯅꯤꯒꯤ ꯃꯇꯨꯡꯗ ꯎꯈꯤꯕꯅꯤ, ꯑꯗꯨꯕꯨ ꯃꯍꯥꯛ ꯃꯁꯥ ꯉꯝꯗꯕꯗꯤ ꯃꯥꯜꯂꯤ꯫ ꯀꯩꯒꯨꯝꯕ ꯃꯍꯥꯛ ꯑꯁꯤ ꯍꯥꯟꯅꯒꯨꯝꯅ ꯃꯁꯥ ꯀꯜꯂꯝ ꯇꯥꯔꯒꯗꯤ ꯑꯩ ꯆꯪꯁꯤꯜꯂ ꯍꯪꯕ ꯌꯥꯕꯅꯤ, ꯑꯗꯨꯕꯨ ꯑꯩꯅ ꯃꯉꯣꯟꯗ ꯍꯪꯕꯒꯤ ꯊꯧꯅꯥ ꯂꯩꯈꯤꯗꯦ꯫ ꯑꯩꯕꯨ ꯀꯅꯥꯒꯨꯝꯕ ꯑꯃꯅꯅꯦ ꯈꯨꯠ ꯄꯥꯏꯗꯨꯅ ꯈꯥꯝꯕꯒ ꯆꯞ ꯃꯥꯟꯅꯩ꯫ ꯀ꯭ꯂꯥꯁꯔꯨꯝꯗ ꯂꯩꯔꯤꯕ ꯃꯤ ꯈꯨꯗꯤꯡꯃꯛꯅꯗꯤ ꯖꯥꯅꯨꯁꯦ ꯃꯍꯥꯛꯀꯤ ꯑꯅꯥꯕꯁꯦ ꯍꯪꯕꯅꯤ, ꯑꯗꯨꯕꯨ ꯑꯩ ꯈꯛꯇꯅꯤ ꯍꯪꯈꯤꯗ꯭ꯔꯤꯁꯤ꯫" ꯇꯥꯟꯖꯥꯗꯨꯗ ꯃꯈꯣꯏꯒꯤ ꯑꯣꯖꯥꯗꯨꯁꯨ ꯆꯪꯉꯛꯏ꯫ ꯔꯥꯝꯅ ꯃꯊꯟꯇ ꯍꯥꯏꯖꯔꯛꯏ, "ꯑꯩꯅꯗꯤꯅꯦ ꯃꯍꯥꯛꯀꯤ ꯈꯨꯠ ꯑꯗꯨ ꯄꯥꯏꯔꯗꯨꯅ, 'ꯀꯩꯗꯧꯔꯒꯦ ꯖꯥꯅꯨ ꯅꯪꯕꯨ?' ꯍꯥꯏꯗꯨꯅ ꯍꯪꯅꯤꯡꯕꯅꯤ꯫ ꯃꯥꯒꯤ ꯑꯅꯥꯕꯁꯨ ꯍꯪꯅꯤꯡꯕꯅꯤ, ꯑꯗꯨꯒ ꯑꯩꯒꯤ ꯊꯃꯣꯏꯒꯤ ꯑꯅꯥꯕꯁꯤꯁꯨ ꯃꯉꯣꯟꯗ ꯍꯥꯏꯅꯤꯡꯕꯅꯤ꯫ ꯑꯗꯨꯕꯨ ꯑꯩ ꯀꯔꯤꯁꯨ ꯍꯥꯏꯕ ꯉꯝꯈꯤꯗꯦ꯫ ꯑꯣꯖꯥꯅꯗꯤ ꯃꯍꯥꯛ ꯅꯥ ꯇꯥꯔꯒꯗꯤ ꯀꯩꯗꯧꯕꯒꯤ ꯂꯥꯛꯏꯕꯅꯣ? ꯅꯥꯕ ꯐꯔꯀꯥꯟꯗ ꯀꯥꯔꯧ ꯌꯥꯗ꯭ꯔꯥ ꯍꯥꯏꯗꯨꯅ ꯍꯥꯏꯕꯅꯤ꯫ ꯖꯥꯅꯨꯅꯗꯤ ꯑꯩ ꯀꯔꯤꯁꯨ ꯇꯧꯗꯦ, ꯀ꯭ꯂꯥꯁ ꯌꯥꯎꯕ ꯉꯝꯒꯅꯤ ꯍꯥꯏꯗꯨꯅ ꯍꯥꯏꯔꯛꯏ꯫ ꯃꯈꯣꯏꯒꯤ ꯑꯣꯖꯥꯗꯨꯅ, "ꯁꯨꯕꯥ, ꯅꯃꯥꯟꯅꯕꯤꯁꯦ ꯈꯔ ꯌꯦꯡꯁꯤꯟꯕꯤꯌꯨ" ꯍꯥꯏꯗꯨꯅ ꯍꯥꯏꯔꯛꯏ꯫ ꯔꯥꯝꯅ ꯖꯥꯅꯨꯗ ꯃꯨꯟꯅ ꯌꯦꯡꯗꯨꯅ ꯂꯩꯖꯩ, ꯑꯗꯨꯕꯨ ꯏꯈꯪ ꯈꯪꯍꯧꯗꯅ ꯖꯥꯅꯨꯁꯨ ꯃꯅꯤꯡ ꯑꯣꯟꯊꯣꯛꯇꯨꯅ ꯔꯥꯝꯗ ꯌꯦꯡꯉꯛꯏ꯫ ꯖꯥꯅꯨꯅ ꯔꯥꯝꯗ ꯌꯦꯡꯉꯛꯇꯨꯅ ꯃꯣꯃꯣꯟ ꯅꯣꯛꯆꯔꯛꯏ꯫ ꯃꯇꯧ ꯑꯗꯨꯗ ꯔꯥꯝ ꯍꯔꯥꯎꯕꯅ ꯉꯝꯈꯩ ꯂꯩꯈꯤꯗꯦ꯫ ꯔꯥꯝꯅ ꯃꯁꯥ ꯃꯊꯟꯇ ꯍꯥꯏꯖꯔꯛꯏ, "ꯑꯩꯅꯅꯦ, ꯑꯩꯒꯤ ꯐꯤꯂꯤꯡꯁꯤꯡ ꯑꯁꯦ ꯃꯉꯣꯟꯗ ꯀꯔꯝꯅ ꯍꯥꯏꯗꯣꯏꯅꯣ ꯈꯪꯗꯦ, ꯑꯗꯨꯕꯨ ꯃꯍꯥꯛ ꯑꯁꯦ ꯑꯩꯈꯣꯏ ꯀ꯭ꯂꯥꯁꯀꯤ ꯑꯣꯏꯅꯗꯤ ꯑꯩꯅ ꯏꯍꯥꯟ ꯍꯥꯟꯕ ꯅꯨꯡꯁꯤꯕ ꯍꯥꯏꯕꯗꯨ ꯑꯣꯏꯗꯣꯔꯤꯕꯅꯤ꯫ ꯑꯩꯁꯦ ꯀꯩꯗꯧꯔꯕꯅꯣ ꯍꯥꯏꯕꯁꯦ ꯈꯪꯗꯦ, ꯍꯔꯥꯎꯕꯒꯤ ꯉꯝꯈꯩ ꯂꯩꯈꯤꯗꯦ꯫ ꯑꯩꯗꯤꯅꯦ, ꯑꯇꯤꯌꯥꯗ ꯄꯥꯏꯕꯒ ꯆꯞ ꯃꯥꯟꯅꯈꯤ꯫ ꯑꯩꯅ ꯏꯊꯟꯗ ꯏꯔꯣꯝꯗꯣꯝ ꯂꯩꯕ ꯃꯤꯀꯨꯞ ꯑꯗꯨꯗꯅꯦ, ꯑꯩꯒꯤ ꯋꯥꯈꯜꯗ ꯖꯥꯅꯨꯒ ꯋꯥꯔꯤ ꯀꯌꯥ ꯃꯔꯨꯝ ꯁꯥꯟꯅꯗꯨꯅ ꯂꯩ꯫ ꯑꯗꯨꯕꯨꯅꯦ, ꯃꯥꯅ ꯑꯩꯒꯤ ꯃꯥꯡꯗ ꯍꯦꯛ ꯂꯦꯞꯄ ꯃꯇꯝꯗꯗꯤꯅꯦ, ꯑꯩꯅꯦ ꯀꯔꯤꯁꯨ ꯍꯥꯏꯕ ꯉꯝꯈꯤꯗꯦ꯫ ꯃꯥꯅꯕꯨꯅꯦ ꯑꯩꯉꯣꯟꯗ ꯍꯦꯛ ꯌꯦꯡꯉꯛ ꯇꯥꯔꯒꯗꯤ ꯃꯥꯏꯁꯦ ꯂꯨꯛꯊꯗꯨꯅ ꯑꯗꯨꯃꯛ ꯆꯠꯂꯤ꯫ ꯑꯩꯒꯤ ꯃꯇꯧ ꯑꯗꯨꯗ ꯖꯥꯅꯨꯗꯤ ꯃꯣꯃꯣꯟ ꯅꯣꯛꯆꯗꯨꯅ ꯑꯗꯨꯃꯛ ꯆꯠꯂꯤ꯫ ꯑꯗꯨꯕꯨ ꯅꯣꯡꯃꯗꯤ ꯑꯩꯒꯤ ꯊꯃꯣꯏꯗ ꯂꯩꯕ ꯋꯥꯐꯝ ꯈꯨꯗꯤꯡꯃꯛꯁꯦ ꯁꯨꯕꯥꯗ ꯂꯣꯏꯅ ꯍꯥꯏ꯫ ꯁꯨꯕꯥꯗ ꯃꯍꯥꯛꯅ ꯑꯩꯅ ꯖꯥꯅꯨꯁꯦ ꯅꯨꯡꯁꯤ ꯍꯥꯏꯗꯨꯅ ꯍꯥꯏꯔꯛꯏ꯫ ꯋꯥꯍꯩ ꯑꯗꯨ ꯇꯥꯕ ꯃꯇꯝꯗ ꯁꯨꯕꯥꯗꯤ ꯉꯛꯄꯅ ꯈꯝ ꯊꯦꯡꯈꯤ꯫ ꯁꯨꯕꯥꯁꯨ ꯖꯥꯅꯨꯗ ꯑꯃꯨꯛ ꯌꯦꯡ, ꯔꯥꯝꯗ ꯑꯃꯨꯛ ꯌꯦꯡ, ꯃꯊꯟꯇ ꯀꯣꯏꯉꯥꯎꯅꯔꯝꯃꯤ꯫ ꯎꯄꯥꯏ ꯂꯩꯇ꯭ꯔꯗꯨꯅ ꯃꯍꯥꯛꯅ ꯃꯅꯥꯎꯅꯨꯄꯥꯗꯣ ꯈꯨꯖꯤꯟꯅ ꯁꯤꯛꯇꯨꯅ ꯐꯨꯔꯝꯃꯤ꯫ ꯃꯈꯣꯏ ꯑꯅꯤꯒꯤ ꯅꯨꯡꯁꯤꯅꯕꯒꯤ ꯃꯑꯣꯡ ꯑꯁꯦ ꯂꯣꯟꯅ ꯂꯣꯟꯅ ꯇꯨꯃꯤꯟꯅ ꯅꯨꯡꯁꯤꯅꯕꯅꯤ, ꯃꯤꯠꯅ ꯃꯔꯣꯜ ꯂꯣꯟꯅꯕꯅꯤ꯫ ꯑꯗꯨꯕꯨ ꯏꯈꯪ ꯈꯪꯍꯧꯗꯅ ꯅꯣꯡꯃꯗꯤ ꯁꯇꯤꯁꯁꯨ ꯃꯈꯣꯏ ꯑꯅꯤꯒꯤ ꯅꯨꯡꯁꯤꯅꯕꯁꯦ ꯈꯪꯕ ꯉꯝꯈꯤ꯫ ꯖꯥꯅꯨꯅ ꯕꯣꯏ ꯌꯦꯟꯊꯣꯔꯛꯄ ꯃꯇꯝꯗꯁꯨ ꯑꯣꯏꯅꯗꯨꯅ ꯕꯣꯏ ꯑꯗꯨ ꯔꯥꯝꯗ ꯄꯣꯞ ꯊꯥꯗꯨꯅ ꯄꯤꯔꯝꯃꯤ꯫ ꯑꯁꯨꯝ ꯇꯧꯗꯨꯅ ꯀꯔꯤꯒꯨꯝꯕ ꯋꯥꯁꯤ ꯁꯇꯤꯁꯅ ꯈꯪꯕ ꯇꯥꯔꯒꯗꯤ ꯃꯨꯔꯂꯤꯗꯤ ꯃꯁꯥꯅ ꯑꯗꯨꯝ ꯈꯪꯕ ꯇꯥꯕꯅꯤ꯫ ꯃꯔꯝ ꯑꯗꯨꯅ ꯃꯈꯣꯏ ꯇꯨꯔꯦꯟ ꯃꯄꯥꯟꯗ ꯐꯤꯂꯝ ꯁꯥꯟꯅꯗꯨꯅ ꯂꯩꯔꯝꯃꯤ꯫ ꯅꯣꯡꯃꯗꯤ ꯖꯥꯅꯨꯅ ꯔꯥꯝꯗ ꯍꯥꯏꯔꯦ, "ꯅꯪꯁꯦ ꯂꯥꯏꯔꯤꯛꯁꯦ ꯏꯟꯊꯤ ꯅꯨꯡꯉꯥꯏꯅ ꯄꯥꯗ꯭ꯔꯕ ꯃꯥꯜꯂꯦ, ꯂꯥꯏꯔꯤꯛꯇ ꯈꯔ ꯍꯣꯠꯅꯕ ꯗꯔꯀꯥꯔ ꯑꯣꯏ" ꯍꯥꯏꯗꯨꯅ ꯍꯥꯏꯔꯛꯏ꯫ ꯃꯈꯣꯏ ꯑꯅꯤ ꯀꯥ ꯑꯃꯗ ꯁꯨꯕꯥꯅ ꯁꯤꯟꯗꯨꯅ ꯎꯅꯍꯟꯕꯅꯤ꯫ ꯑꯗꯨꯕꯨ ꯔꯥꯝꯗ, "ꯅꯪ ꯑꯩꯉꯣꯟꯗ ꯀꯔꯤ ꯍꯥꯏꯅꯤꯡꯉꯤꯕꯒꯦ?" ꯍꯥꯏꯗꯨꯅ ꯖꯥꯅꯨꯅ ꯍꯪꯉꯛꯄ ꯃꯇꯝꯗ ꯔꯥꯝ ꯀꯔꯤꯝꯇ ꯈꯨꯝꯈꯤꯗꯦ꯫ "ꯀꯅꯥ ꯀꯤꯔꯤꯕꯅꯣ?" ꯍꯥꯏꯗꯨꯅ ꯔꯥꯝꯗ ꯖꯥꯅꯨꯅ ꯍꯪꯉꯛꯄ ꯃꯤꯀꯨꯞꯇ ꯃꯍꯥꯛ ꯀꯔꯤꯝꯇ ꯈꯨꯝꯈꯤꯗꯦ꯫ "ꯑꯩ ꯆꯠꯂꯣꯔꯥ?" ꯍꯥꯏꯗꯨꯅ ꯍꯥꯏꯔꯛꯏ꯫ "ꯆꯠꯂꯣ" ꯍꯥꯏꯗꯨꯅ ꯔꯥꯝꯅ ꯍꯥꯏꯔꯛꯏ꯫ ꯖꯥꯅꯨ ꯊꯣꯛꯂꯛꯄ ꯃꯤꯀꯨꯞ ꯑꯗꯨꯗ ꯁꯨꯕꯥꯅ "ꯀꯩ ꯀꯩ ꯍꯥꯏꯅꯔꯦ?" ꯍꯥꯏꯗꯨꯅ ꯍꯥꯏꯔꯛꯏ꯫ "ꯀꯔꯤꯝꯇ ꯍꯥꯏꯅꯗꯦ" ꯍꯥꯏꯗꯨꯅ ꯈꯨꯝꯃꯤ꯫ ꯃꯃꯥꯟꯅꯕ ꯁꯇꯤꯁꯅ ꯆꯦꯟꯁꯤꯟꯗꯨꯅ, ꯅꯪ ꯍꯥꯏꯈ꯭ꯔꯕ꯭ꯔꯥ?" ꯍꯥꯏꯗꯨꯅ ꯍꯪꯉꯤ꯫ ꯔꯥꯝꯅ ꯀꯩꯝꯇ ꯍꯥꯏꯕ ꯉꯝꯈꯤꯗ꯭ꯔꯦ ꯍꯥꯏꯗꯨꯅ ꯍꯥꯏꯔꯛꯏ꯫ ꯀ꯭ꯂꯥꯁꯔꯨꯝꯗ ꯃꯈꯣꯏꯒꯤ ꯑꯣꯖꯥꯅ ꯖꯥꯅꯨꯕꯨ ꯀꯧꯁꯤꯟꯗꯨꯅ ꯏꯁꯩ ꯁꯛꯅꯕꯒꯤꯗꯃꯛꯇ ꯍꯥꯏ꯫ ꯃꯗꯨꯗ ꯁꯇꯤꯁꯅ "ꯖꯃꯨꯅꯥ ꯇꯠ ꯍꯥꯏꯔꯤꯕ ꯏꯁꯩꯗꯣ ꯑꯗꯨ ꯑꯣꯏꯅ ꯁꯛꯂꯛꯎ, ꯃꯍꯥꯛ ꯇꯥꯅꯤꯡꯉꯦ ꯍꯥꯏꯕꯅꯤ" ꯍꯥꯏꯗꯨꯅ ꯔꯥꯝꯗ ꯑꯣꯟꯁꯤꯟꯗꯨꯅ ꯍꯥꯏꯔꯛꯏ꯫ ꯍꯣꯏ ꯍꯥꯏꯗꯨꯅ ꯖꯥꯅꯨꯁꯨ ꯏꯁꯩ ꯁꯛꯄ ꯆꯠꯈꯤ꯫ ꯏꯁꯩ ꯁꯛꯂꯛꯄ ꯃꯇꯝꯗꯗꯤ ꯑꯇꯣꯞꯄ ꯏꯁꯩ ꯑꯃ ꯁꯛꯂꯛꯏ꯫ ꯏꯁꯩ ꯑꯗꯨ ꯇꯥꯕ ꯃꯇꯝꯗ ꯁꯇꯤꯁꯅ ꯍꯥꯏꯔꯛꯏ, "ꯑꯩꯅ ꯍꯥꯏꯔꯨꯕꯒꯤ ꯁꯛꯑꯣꯏꯅ ꯁꯛꯇ꯭ꯔꯤꯕꯅꯤ ꯃꯥꯏꯁꯦ" ꯍꯥꯏꯗꯨꯅ ꯍꯥꯏꯔꯛꯏ꯫ ꯁꯨꯕꯅ ꯖꯥꯅꯨꯗ ꯍꯥꯏꯔꯛꯏ, "ꯖꯃꯨꯅꯥ ꯇꯠ ꯍꯥꯏꯔꯤꯕ ꯏꯁꯩꯗꯣ ꯁꯛꯄꯤꯕ ꯀꯩꯗꯧꯕꯒꯦ?" ꯇꯥꯟꯖꯥꯗꯨꯗ ꯑꯉꯥꯡ ꯑꯃ ꯆꯦꯟꯁꯤꯜꯂꯛꯇꯨꯅ ꯔꯥꯝꯅꯅꯦ ꯑꯩꯒꯤ ꯖꯣꯃꯦꯇ꯭ꯔꯤ ꯕꯣꯛꯁꯇꯣ ꯃꯨꯟꯈ꯭ꯔꯦ, ꯑꯗꯨꯒ ꯅꯉꯣꯟꯗ ꯖꯃꯨꯅꯥ ꯇꯠꯀꯤ ꯏꯁꯩ ꯑꯗꯣ ꯁꯛꯅꯕꯒꯤꯗꯃꯛꯇ ꯍꯥꯏꯔꯛꯏ ꯍꯥꯏꯗꯨꯅ ꯍꯥꯏꯔꯛꯏ꯫ ꯁꯨꯕꯟ ꯍꯥꯏꯔꯛꯏ, "ꯖꯃꯨꯅꯥ ꯇꯠ ꯏꯁꯩ ꯑꯗꯣ ꯁꯛꯄꯤꯕ ꯀꯩꯗꯧꯒꯦ ꯅꯪꯕꯣ?" ꯅꯣꯡꯉꯥꯜꯂ ꯏꯁꯩ ꯁꯛꯄ ꯃꯇꯝꯗꯁꯨ ꯃꯨꯔꯂꯤꯅ ꯖꯥꯅꯨꯗ ꯏꯁꯩ ꯑꯗꯨ ꯁꯛꯅꯕꯒꯤꯗꯃꯛꯇ ꯍꯥꯏꯍꯜꯂꯤ, ꯑꯗꯨꯕꯨ ꯀꯔꯤꯒꯨꯝꯕ ꯏꯁꯩ ꯄꯥꯝꯕ ꯏꯁꯩ ꯈꯟꯕ ꯑꯣꯏꯇꯥꯔꯒꯗꯤ ꯑꯣꯜ ꯏꯟꯗꯤꯌꯥ ꯔꯦꯗꯤꯑꯣꯗ ꯆꯤꯊꯤ ꯏꯗꯨꯅ ꯈꯟꯕꯤꯌꯨ ꯍꯥꯏꯔꯗꯨꯅ ꯃꯍꯥꯛꯅ ꯑꯇꯣꯞꯄ ꯏꯁꯩ ꯑꯃ ꯁꯛꯂꯛꯏ꯫ ꯑꯗꯨꯕꯨ ꯖꯥꯟꯀꯤꯅꯗꯤ ꯑꯇꯣꯞꯄ ꯏꯁꯩ ꯑꯃ ꯑꯗꯨꯃꯛ ꯁꯛꯂꯛꯏ꯫ ꯔꯥꯝꯅ ꯍꯥꯏꯔꯦ, "ꯃꯗꯨꯒꯤ ꯃꯇꯨꯡꯗ ꯑꯩꯅ ꯃꯉꯣꯟꯗ ꯃꯗꯨꯒꯤ ꯏꯁꯩ ꯑꯗꯣ ꯁꯛꯅꯕ ꯍꯟꯖꯤꯟ ꯍꯟꯖꯤꯟ ꯍꯥꯏꯕꯅꯤ, ꯑꯗꯨꯕꯨ ꯃꯥꯅꯗꯤ ꯁꯨꯡꯁꯛ ꯁꯛꯈꯤꯗ꯭ꯔꯦ꯫" ꯖꯥꯅꯨꯁꯨ ꯕꯥꯔꯗꯦꯅꯤ ꯍꯥꯏꯗꯨꯅ ꯗ꯭ꯔꯦꯁ ꯐꯖꯕ ꯅꯤꯡꯊꯤꯕ ꯑꯃ ꯁꯦꯠꯇꯨꯅ ꯁ꯭ꯀꯨꯜꯗ ꯃꯃꯥꯟꯅꯕꯁꯤꯡ ꯑꯗꯨ ꯑꯆꯥꯄꯣꯠ ꯄꯤꯖꯕ ꯂꯥꯛꯏ꯫ ꯖꯥꯅꯨꯅ ꯔꯥꯝꯗ ꯑꯆꯥꯄꯣꯠ ꯆꯥꯎ ꯍꯥꯏꯗꯨꯅ ꯑꯆꯥꯄꯣꯠ ꯑꯗꯨ ꯄꯤ꯫ ꯑꯆꯥꯄꯣꯠ ꯑꯗꯨ ꯂꯧꯔꯒ ꯆꯠꯂꯒꯦ ꯍꯦꯛ ꯇꯧꯕ ꯃꯤꯀꯨꯞ ꯑꯗꯨꯗ ꯔꯥꯝꯒꯤ ꯃꯃꯥꯟꯅꯕꯁꯤꯡ ꯑꯗꯨꯅ ꯐꯥꯗꯨꯅ ꯖꯥꯅꯨꯒꯤ ꯃꯃꯥꯡꯗ ꯈꯤꯟꯗꯨꯅ ꯊꯝꯃꯤ꯫ ꯖꯥꯅꯨꯅ ꯍꯥꯏꯔꯦ, "ꯑꯃꯒ ꯂꯧ꯫" ꯔꯥꯝꯅ ꯍꯥꯏꯔꯦ, "ꯑꯃꯅ ꯌꯥꯔꯅꯤꯗ꯫" ꯖꯥꯅꯨꯅ ꯍꯥꯏꯔꯦ, "ꯑꯗꯨꯛ ꯋꯥꯡ ꯆꯥꯎꯔꯒ ꯑꯃꯅ ꯀꯃꯥꯏ ꯇꯧꯗꯣꯏꯕ? ꯇꯨꯃꯤꯟꯅꯅꯦ ꯑꯃꯒ ꯂꯧ" ꯍꯥꯏꯗꯨꯅ ꯍꯥꯏꯔꯛꯏ꯫ ꯁꯇꯤꯁꯅ ꯍꯥꯏꯔꯛꯏ, "ꯃꯍꯥꯛ ꯑꯁꯦ ꯊꯥꯗꯣꯛꯈꯤꯅꯨꯀꯣ, ꯀꯔꯤꯒꯨꯝꯕ ꯊꯥꯗꯣꯛꯈꯤ ꯇꯥꯔꯒꯗꯤꯅꯦ ꯑꯩ ꯁꯦ ꯅꯥꯇꯩ ꯑꯃ ꯆꯥꯔꯔꯣꯏ꯫" ꯔꯥꯝꯅ "thank you" ꯍꯥꯏꯗꯨꯅ ꯍꯥꯏꯔꯛꯏ꯫ ꯖꯥꯅꯨꯅ ꯍꯥꯏꯔꯛꯏ, "ꯀꯔꯤꯅꯣ thank you ꯍꯥꯏꯕꯣ? ꯉꯁꯤ ꯀꯩ ꯅꯨꯃꯤꯠꯅꯣ ꯈꯪꯕ꯭ꯔꯥ? ꯑꯩꯒꯤ ꯕꯥꯔꯗꯦꯅꯤ꯫ ꯑꯗꯨꯒ ꯋꯤꯁ ꯐꯥꯎ ꯇꯧꯔꯣꯏꯗ꯭ꯔꯥ?" ꯍꯥꯏꯗꯨꯅ ꯍꯥꯏꯔꯛꯏ꯫ ꯔꯥꯝꯁꯨ ꯃꯔꯩ ꯏꯇꯠ ꯇꯠꯈꯩ "ꯍꯦꯄꯤ, ꯍꯦꯄꯤ" ꯍꯥꯏꯗꯨꯅ ꯂꯩꯔꯝꯃꯤ꯫ ꯖꯥꯅꯨꯅ ꯂꯛꯅꯔꯗꯨꯅ "ꯍꯦꯄꯤ ꯅ꯭ꯌꯨ ꯌꯔ" ꯍꯥꯏꯗꯨꯅ ꯍꯥꯏꯔꯛꯏ꯫ "ꯅꯠꯇꯦ, ꯍꯦꯄꯤ ꯕꯥꯔꯗꯦꯅꯤ" ꯍꯥꯏꯗꯨꯅ ꯍꯥꯏꯔꯛꯏ꯫ "Thanks" ꯍꯥꯏꯗꯨꯅ ꯖꯥꯅꯨꯅ ꯍꯥꯏꯔꯛꯏ꯫ ꯔꯥꯝꯅ ꯍꯨꯃꯥꯡ ꯑꯣꯔꯣ ꯑꯣꯔꯣ ꯇꯥꯕꯒꯤ ꯃꯑꯣꯡ ꯑꯗꯨ ꯎꯕ ꯃꯇꯝꯗ, "ꯀꯔꯤꯒꯤꯅꯣ ꯅꯪꯅ ꯍꯨꯃꯥꯡ ꯑꯁꯨꯛ ꯌꯥꯝ ꯇꯥꯔꯤꯁꯤꯅ?" ꯍꯥꯏꯗꯨꯅ ꯖꯥꯅꯨꯅ ꯍꯪꯉꯛꯏ꯫ "ꯀꯅꯥꯅ ꯀꯔꯤ ꯍꯥꯏꯒꯦ?" ꯍꯥꯏꯗꯨꯅ ꯍꯪꯉꯛꯏ꯫ ꯃꯆꯦꯗꯨꯅ ꯍꯥꯏꯔꯦ, "ꯑꯩꯒꯤ ꯏꯅꯥꯎꯄꯥꯁꯦ ꯁ꯭ꯄꯣꯔꯠꯁꯃꯦꯟꯅꯤ, ꯀꯅꯥꯝꯇ ꯀꯤꯗꯦ" ꯍꯥꯏꯗꯨꯅ ꯃꯊꯕꯥꯛꯇ ꯄꯣꯞ ꯄꯣꯞ ꯌꯩꯕ ꯃꯤꯀꯨꯞꯇꯨꯗꯗꯤ ꯃꯍꯥꯛꯀꯤ ꯊꯃꯣꯏ ꯑꯁꯦ, ꯍꯥꯏꯕꯗꯤ ꯃꯍꯥꯛꯀꯤ ꯃꯤꯍꯨꯜ ꯑꯁꯦ ꯌꯥꯝ ꯊꯤꯅ ꯀꯟꯅ ꯍꯨꯟꯗꯨꯅ ꯂꯩꯔꯝꯃꯤ꯫ ꯃꯇꯧ ꯑꯗꯨꯗ ꯁꯨꯕꯥꯁꯨ ꯉꯛꯇꯨꯅ ꯌꯦꯡꯗꯨꯅ ꯂꯩꯔꯝꯃꯤ꯫ ꯖꯥꯟꯀꯤꯅ ꯍꯥꯏꯔꯦ, "ꯀꯩꯗꯧꯔꯦ ꯁꯨꯕꯥ?" ꯁꯨꯕꯥꯅ ꯍꯥꯏꯔꯛꯏ, "ꯀꯔꯤꯒꯤꯅꯣ ꯃꯥꯏ ꯊꯃꯣꯏꯁꯤꯕꯨ ꯑꯁꯨꯛ ꯌꯥꯝ ꯀꯟꯅ ꯆꯣꯡꯂꯤꯕꯁꯤꯕꯣ?" ꯊꯥꯖꯗ꯭ꯔꯒ ꯌꯦꯡꯉꯨꯅꯦ ꯍꯥꯏꯗꯨꯅ ꯖꯥꯅꯨꯒꯤ ꯃꯈꯨꯠ ꯑꯗꯨ ꯁꯨꯕꯥꯅ ꯄꯥꯏꯗꯨꯅ ꯔꯥꯝꯒꯤ ꯃꯊꯕꯥꯛ ꯑꯗꯨꯗ ꯊꯝꯕ ꯃꯤꯀꯨꯞ ꯑꯗꯨꯗꯗꯤ ꯃꯍꯥꯛꯀꯤ ꯃꯤꯍꯨꯟ ꯑꯗꯣ ꯌꯥꯝ ꯀꯟꯅ ꯆꯣꯡꯉꯝꯃꯤ꯫ ꯖꯥꯅꯨꯅ ꯔꯥꯝꯗ ꯍꯦꯛ ꯊꯦꯡꯉꯛꯄ ꯃꯤꯀꯨꯞ ꯑꯗꯨꯗꯗꯤ ꯔꯥꯝ ꯑꯗꯣ ꯃꯐꯝ ꯑꯗꯨꯗ ꯂꯦꯛꯊꯈꯤ꯫ ꯑꯁꯨꯝ ꯇꯧꯗꯅ ꯀ꯭ꯂꯥꯁ 10 ꯇꯝꯂꯤꯕ ꯔꯥꯝꯆꯟꯗ꯭ꯔꯁꯦ ꯃꯍꯥꯛ ꯑꯉꯥꯎꯕ ꯄꯥꯡꯈꯛ ꯑꯣꯏꯔꯛꯏ꯫ ꯃꯍꯥꯛꯀꯤ ꯃꯤꯠꯃꯥꯡꯗ ꯖꯥꯅꯨ ꯅꯠꯇꯅ ꯀꯔꯤꯁꯨ ꯎꯔꯛꯇꯦ꯫ ꯃꯍꯥꯛꯀꯤ ꯋꯥꯈꯜꯗ ꯖꯥꯅꯨ ꯅꯠꯇꯅ ꯀꯔꯤꯁꯨ ꯎꯔꯝꯗꯦ꯫ ꯃꯆꯦ ꯁꯨꯕꯅ ꯔꯥꯝꯕꯨ ꯂꯛꯅꯗꯨꯅ ꯖꯥꯅꯨꯕꯨ ꯈꯔ ꯏꯟ, ꯈꯔ ꯈꯨꯖꯤꯟ ꯁꯤꯛ ꯇꯧꯏ꯫ ꯑꯗꯨꯕꯨ ꯔꯥꯝꯅ ꯅꯨꯡꯉꯥꯏꯇꯕ ꯐꯥꯎꯕꯒꯤ ꯃꯑꯣꯡ ꯑꯗꯨ ꯎꯕ ꯃꯇꯝꯗ ꯃꯆꯦ ꯑꯗꯨꯅ ꯑꯃꯨꯛ ꯅꯥꯟꯕꯤꯔꯗꯨꯅ ꯂꯩꯔꯝꯃꯤ꯫ ꯃꯑꯣꯡ ꯑꯗꯨꯗ ꯔꯥꯝꯁꯨ ꯍꯔꯥꯎꯖꯔꯝꯃꯤ꯫ ꯃꯃꯥꯟꯅꯕꯗꯒꯁꯦ ꯃꯍꯥꯛꯅ ꯀꯔꯤꯒꯨꯝꯕ ꯖꯥꯟꯀꯤꯁꯤ ꯑꯩꯒ ꯂꯨꯍꯣꯡ ꯇꯥꯔꯒꯗꯤ ꯃꯥꯒꯤ ꯃꯃꯤꯡ ꯑꯁꯦ ꯀꯔꯤ ꯑꯣꯏꯒꯅꯤ ꯈꯪꯕ꯭ꯔꯥ ꯍꯥꯏꯗꯨꯅ ꯍꯪꯉꯤ꯫ ꯀꯔꯤꯅꯣ ꯍꯥꯏꯗꯨꯅ ꯃꯃꯥꯟꯅꯕꯗꯨꯅ ꯍꯪꯉꯤ꯫ ꯖꯥꯟꯀꯤ ꯔꯥꯝꯆꯟꯗ꯭ꯔ ꯍꯥꯏꯗꯨꯅ ꯍꯥꯏꯔꯛꯏ꯫ ꯋꯥꯍꯩꯗꯨ ꯇꯥꯕꯗ ꯃꯃꯥꯟꯅꯕꯗꯨꯅ ꯖꯥꯟꯀꯤꯕꯨ ꯀꯧꯔꯗꯨꯅ ꯍꯥꯏꯒꯦ ꯇꯧꯕ ꯃꯤꯀꯨꯞ ꯑꯗꯨꯗ ꯔꯥꯝꯅ ꯈꯥꯝꯃꯝꯃꯤ꯫ ꯅꯨꯡꯇꯤꯒꯤ ꯃꯈꯣꯏꯅ ꯆꯥꯛ ꯆꯥꯕ ꯍꯥꯏꯕꯗꯤ ꯂꯟꯆ ꯆꯥꯕ ꯃꯇꯝꯗꯁꯨ ꯇꯤꯐꯤꯟꯗꯣ, ꯍꯥꯏꯕꯗꯤ ꯖꯥꯟꯀꯤꯒꯤ ꯇꯤꯐꯤꯟ ꯑꯗꯨ ꯈꯔ ꯈꯥꯏꯗꯣꯛꯇꯨꯅ ꯔꯥꯝꯗ ꯄꯤꯔꯝꯃꯤ꯫ ꯃꯃꯥꯟꯅꯕꯁꯤꯡ ꯑꯗꯨꯁꯨ ꯇꯤꯐꯤꯟ ꯑꯗꯨ ꯄꯥꯁ ꯇꯧ ꯇꯧꯗꯨꯅ ꯔꯥꯝꯗ ꯄꯤꯔꯝꯃꯤ꯫ ꯑꯁꯨꯝ ꯇꯧꯗꯨꯅ ꯃꯈꯣꯏꯒꯤ ꯁ꯭ꯀꯨꯜ ꯑꯗꯨꯒꯤ ꯒ꯭ꯔꯨꯞ ꯐꯣꯇꯣꯁꯨ ꯀꯥꯞꯄꯤ꯫ ꯄꯩꯈꯥ ꯅꯨꯃꯤꯠꯇꯗꯤ ꯃꯈꯣꯏꯁꯤꯡ ꯑꯗꯨ ꯇꯨꯃꯤꯟꯅ ꯄꯩꯈꯥ ꯊꯥꯗꯨꯅ ꯂꯩ꯫ ꯔꯥꯝ ꯑꯃꯁꯨꯡ ꯖꯥꯅꯨꯗꯤ ꯌꯦꯡꯅꯗꯨꯅ ꯂꯩꯔꯝꯃꯤ꯫ ꯃꯈꯣꯏꯒꯤ ꯁ꯭ꯀꯨꯜ ꯑꯁꯤ 11, 12 ꯌꯥꯎꯕ ꯁ꯭ꯀꯨꯜꯅꯤ꯫ ꯃꯔꯝ ꯑꯗꯨꯅ ꯄꯩꯈꯥ ꯂꯣꯏꯔꯕꯅꯤꯅ ꯊꯥ 2ꯃꯨꯛꯇꯤ ꯁꯨꯇꯤ ꯂꯩꯔꯅꯤ꯫ ꯅꯈꯣꯏ ꯑꯅꯤꯁꯤ ꯎꯅꯗ꯭ꯔꯗꯤ ꯍꯧꯖꯤꯛ ꯀꯃꯥꯏꯅ ꯇꯧꯗꯣꯏꯅꯣ ꯍꯥꯏꯗꯨꯅ ꯁꯇꯤꯁꯅ ꯍꯥꯏꯔꯛꯏ꯫ ꯖꯥꯅꯨ ꯆꯠꯂꯁꯤ ꯍꯥꯏꯗꯨꯅ ꯁꯨꯕꯥꯅ ꯍꯥꯏꯔꯛꯏ꯫ ꯃꯨꯔꯂꯤꯅ ꯍꯥꯏꯔꯛꯏ, "ꯀꯔꯤꯅꯣ ꯅꯪꯅ ꯃꯉꯣꯟꯗ ꯖꯥꯅꯨ ꯀꯧꯔꯤꯁꯤꯕꯣ? ꯍꯧꯖꯤꯛꯇꯤ ꯅꯪꯅ ꯃꯉꯣꯟꯗ ꯚꯥꯕꯤ ꯍꯥꯏꯅ ꯀꯧꯕ ꯌꯥꯔꯦ ꯀꯩꯅꯣ?" ꯔꯥꯝ ꯑꯃꯁꯨꯡ ꯖꯥꯅꯨ ꯑꯗꯨ ꯃꯃꯥꯟꯅꯕꯁꯤꯡ ꯑꯗꯨ ꯆꯠꯈ꯭ꯔꯕ ꯃꯤꯀꯨꯞ ꯑꯗꯨꯗ ꯃꯈꯣꯏꯅꯤ ꯇꯨꯃꯤꯟꯅ ꯌꯦꯡꯅꯗꯨꯅ ꯏꯀꯥꯏꯗꯨꯅ ꯂꯩꯔꯝꯃꯤ꯫ ꯃꯈꯣꯏꯅꯤ ꯄꯨꯟꯅ ꯁꯥꯏꯀꯜ ꯊꯧꯃꯤꯟꯅꯔꯛꯏ꯫ ꯃꯈꯣꯏ ꯑꯅꯤꯅ ꯑꯁꯨꯝ ꯑꯁꯨꯝ ꯂꯥꯛꯄ ꯃꯇꯝꯗ ꯃꯈꯣꯏ ꯑꯅꯤꯒꯤ ꯂꯩꯀꯥꯏ ꯑꯗꯨ ꯍꯥꯏꯕꯒꯤ, ꯍꯥꯏꯕꯗꯤ ꯂꯝꯕꯤ ꯈꯥꯏꯅꯕꯒꯤ ꯖꯒꯥ ꯊꯣꯡ ꯑꯗꯨ ꯌꯧꯔꯛꯄ ꯃꯤꯀꯨꯞ ꯑꯗꯨꯗ ꯖꯥꯅꯨꯅ ꯆꯠꯂꯒꯦ ꯍꯥꯏꯗꯨꯅ ꯍꯥꯏꯔꯛꯏ꯫ ꯔꯥꯝꯁꯨ "ꯍꯣꯏ, ꯆꯠꯂꯣ" ꯍꯥꯏꯗꯨꯅ ꯈꯨꯝꯍꯧꯕ ꯅꯠꯇꯅ ꯎꯄꯥꯏ ꯂꯩꯈꯤꯗꯦ꯫ ꯖꯥꯅꯨ ꯁꯥꯏꯀꯜ ꯊꯧꯗꯨꯅ ꯆꯠꯈꯤ꯫ ꯔꯥꯝꯁꯨ ꯁꯥꯏꯀꯜ ꯇꯣꯡꯗꯨꯅ ꯑꯃꯨꯛ ꯍꯜꯂꯛꯏ꯫ ꯍꯜꯂꯛꯄ ꯂꯝꯕꯤ ꯑꯗꯨꯗ ꯃꯍꯥꯛ ꯈꯥꯝꯗꯨꯅ ꯋꯥꯈꯜ ꯅꯨꯡꯉꯥꯏꯇꯅ ꯂꯩꯔꯝꯃꯤ꯫ ꯇꯥꯟꯖꯥ ꯑꯗꯨꯗ ꯖꯥꯅꯨꯁꯨ ꯁꯥꯏꯀꯜ ꯑꯗꯨ ꯍꯥꯊꯨ ꯍꯥꯊꯨ ꯊꯧꯔꯛꯇꯨꯅ ꯔꯥꯝꯒꯤ ꯃꯅꯥꯛꯇ ꯂꯥꯛꯏ, ꯑꯗꯨꯒ ꯃꯍꯥꯛꯀꯤ ꯃꯨꯍꯥꯕꯤ ꯀꯣꯂꯣꯝ ꯑꯗꯣ ꯂꯧꯊꯣꯛꯇꯨꯅ ꯔꯥꯝꯗ ꯈꯤꯛꯆꯤꯜꯂꯝꯃꯤ꯫ "ꯃꯁꯤ ꯑꯩꯈꯣꯏꯅ ꯀꯥꯏꯅꯔꯝꯗꯥꯏ, ꯍꯥꯏꯕꯗꯤ ꯐꯤꯌꯥꯔꯋꯦꯜ ꯄꯤꯅꯕ ꯃꯇꯝꯗ ꯏꯃꯥꯟꯅꯕꯁꯤꯡꯒꯤ ꯐꯨꯔꯤꯠꯇ ꯀꯔꯤ ꯀꯔꯤꯒꯨꯝꯕ ꯏꯅꯕ ꯑꯗꯨꯒꯨꯝꯕꯅꯤ꯫" ꯑꯁꯨꯝ ꯇꯧꯗꯨꯅ ꯃꯈꯣꯏ ꯑꯅꯤ ꯂꯝꯕꯤꯗꯨꯗꯒꯤ ꯈꯥꯏꯗꯣꯛꯅꯔꯛꯏ꯫ ꯑꯁꯨꯝ ꯇꯧꯗꯨꯅ ꯁꯤꯟ ꯑꯁꯤ ꯄ꯭ꯔꯖꯦꯟꯗ ꯂꯥꯛꯏ꯫ ꯔꯥꯝꯁꯨ ꯖꯥꯅꯨ ꯂꯥꯛꯇꯣꯔꯤꯕꯅꯤ ꯍꯥꯏꯗꯨꯅ ꯏꯀꯥꯏꯕꯣꯏ, ꯈꯣꯏꯔꯥꯡꯕꯣꯏ, ꯈꯣꯏꯁꯥꯎꯅꯕꯣꯏ ꯃꯍꯥꯛ ꯖꯥꯅꯨꯕꯨ ꯂꯥꯛꯄ ꯉꯥꯏꯔꯝꯃꯤ꯫ ꯁꯨꯕꯥꯅ ꯃꯨꯔꯂꯤꯗ ꯍꯥꯏꯔꯛꯏ, "ꯅꯪꯗꯤ ꯖꯥꯅꯨꯒ ꯀꯔꯝꯍꯥꯏꯅ ꯄꯥꯎ ꯐꯥꯎꯅꯔꯤꯕ?" ꯃꯨꯔꯂꯤꯅ ꯍꯥꯏꯔꯛꯏ, "ꯑꯩꯗꯤ ꯃꯉꯣꯟꯗ ꯐꯣꯟ ꯇꯧꯔꯤꯁꯦ ꯍꯞꯇꯥ ꯑꯃꯅꯤꯗꯤ ꯁꯨꯔꯕꯅꯤ꯫ ꯃꯥ ꯍꯥꯟꯅꯗꯤ ꯐꯣꯟꯁꯦ ꯁꯨꯡꯄꯥꯏ ꯄꯥꯏꯈꯠꯇꯕꯅꯤ, ꯑꯗꯨꯕꯨ ꯉꯁꯤ ꯃꯍꯥꯛꯅ ꯐꯣꯟ ꯇꯧꯔꯛꯏ, ꯑꯗꯨꯒ ꯃꯥ ꯂꯥꯛꯀꯅꯤꯅ ꯍꯥꯏꯕꯅꯤ꯫" ꯁꯨꯕꯥꯅ ꯍꯥꯏꯔꯛꯏ, "ꯅꯪꯅ ꯃꯁꯤ ꯋꯥꯁꯦ ꯑꯩꯉꯣꯟꯗ ꯍꯥꯏꯗ꯭ꯔꯤꯁꯤꯅ ꯀꯩꯒꯤ?" ꯃꯨꯔꯂꯤꯅ ꯍꯥꯏꯔꯛꯏ, "ꯑꯩꯅ ꯃꯁꯤ ꯋꯥꯁꯦ ꯅꯪꯉꯣꯟꯗ ꯍꯥꯏꯗꯕꯒꯤ ꯃꯔꯝꯗꯤ ꯃꯥꯅ ꯂꯥꯛꯇꯣꯏꯁꯦ ꯌꯥꯝ ꯂꯥꯞꯄꯤ꯫ ꯂꯥꯛꯀꯅꯤꯁꯨ ꯈꯪꯗꯦ, ꯂꯥꯛꯑꯣꯏꯁꯨ ꯈꯪꯗꯦ, ꯊꯥꯖꯕ ꯌꯥꯕ ꯋꯥ ꯅꯠꯇꯦ꯫ ꯁꯤꯡꯒꯥꯄꯨꯔꯗꯒꯤꯅꯤ ꯃꯥ ꯂꯥꯛꯇꯣꯔꯤꯕꯁꯤ꯫" ꯁꯨꯕꯥꯅ ꯔꯥꯝꯕꯨ ꯌꯦꯡꯉꯗꯨꯅ ꯍꯥꯏꯔꯛꯏ, "ꯀꯩꯅꯣ ꯃꯥ ꯇꯧꯔꯤꯁꯤꯕꯣ? ꯁ꯭ꯀꯨꯜꯒꯤ ꯃꯇꯝꯗ ꯇꯧꯕꯗꯨꯒ ꯆꯞ ꯃꯥꯟꯅꯩꯅꯦ꯫" ꯃꯨꯔꯂꯤꯅ ꯍꯥꯏꯔꯛꯏ, "ꯌꯨꯅꯤꯐꯣꯔꯝ ꯈꯛꯇꯅꯤꯅꯦ ꯃꯥ ꯋꯥꯠꯂꯤꯕꯁꯦ꯫" ꯖꯥꯅꯨꯁꯨ ꯃꯐꯝ ꯑꯗꯨꯗ ꯃꯈꯣꯡꯅ ꯇꯞꯅ ꯇꯞꯅ ꯊꯥꯡꯗꯨꯅ ꯃꯈꯨꯠꯇ ꯕꯦꯒ ꯑꯅꯤ ꯌꯥꯜꯂꯗꯨꯅ ꯂꯥꯛꯏ꯫ ꯖꯥꯅꯨꯕꯨ ꯎꯕꯗ ꯃꯐꯝ ꯑꯗꯨꯗ ꯂꯩꯔꯤꯕ ꯃꯤ ꯈꯨꯗꯤꯡꯃꯛ ꯑꯗꯣ ꯂꯣꯏꯅ ꯍꯔꯥꯎꯏ꯫ ꯖꯥꯅꯨꯕꯨ ꯂꯣꯏꯅ ꯑꯣꯛꯑꯝꯃꯤ꯫ ꯑꯗꯨꯕꯨ ꯔꯥꯝꯗꯤ ꯀꯥꯆꯤꯜ ꯑꯃꯗ ꯂꯣꯠꯇꯨꯅ ꯂꯩꯔꯝꯃꯤ꯫ ꯁꯨꯕꯥꯅ ꯖꯥꯅꯨꯕꯨ ꯎꯕꯗ ꯆꯦꯖꯦꯠ ꯈꯨꯝꯁꯤꯟꯖꯩ꯫ "ꯀꯝꯗꯧꯔꯤ?" ꯍꯥꯏꯗꯨꯅ ꯍꯪꯉꯤ꯫ "ꯊꯥ ꯀꯌꯥ ꯁꯨꯔꯒꯦ?" ꯍꯥꯏꯗꯨꯅ ꯖꯥꯅꯨꯅ ꯁꯨꯕꯥꯗ ꯍꯪꯉꯤ꯫ "ꯊꯥ 7 ꯁꯨꯔꯦ, ꯑꯍꯥꯟꯕꯗꯤ ꯅꯨꯄꯥꯅꯤ" ꯍꯥꯏꯗꯨꯅ ꯍꯥꯏꯔꯛꯏ꯫ "ꯃꯁꯤꯅ ꯑꯅꯤꯁꯨꯕꯅꯤ" ꯍꯥꯏꯗꯨꯅ ꯍꯥꯏꯔꯛꯏ꯫ ꯖꯥꯅꯨꯅ ꯍꯥꯏꯔꯛꯏ, "ꯃꯤ ꯃꯌꯥꯝ ꯂꯥꯛꯏꯅꯦ, ꯑꯩꯗꯤ ꯈꯟꯕꯨ ꯈꯜꯂꯨꯗꯦꯅꯦ꯫" ꯖꯥꯅꯨꯅ ꯍꯥꯏꯔꯛꯏ, "ꯁꯤ ꯄ꯭ꯂꯥꯟꯁꯦ ꯀꯅꯥꯅ ꯇꯧꯔꯤꯕꯅꯣ? ꯃꯨꯔꯂꯤꯅ ꯇꯧꯔꯤꯔꯥ?" ꯍꯥꯏꯗꯨꯅ ꯍꯥꯏꯔꯛꯏ꯫ ꯃꯨꯔꯂꯤꯅ ꯍꯥꯏꯔꯛꯏ, "ꯑꯩꯈꯣꯏ ꯃꯌꯥꯝ ꯇꯧꯔꯒ ꯇꯧꯕꯅꯤꯗ꯫" ꯁꯨꯕꯥꯅ ꯍꯥꯏꯔꯛꯏ, "ꯑꯩꯗꯤꯅꯦ, ꯂꯥꯁ ꯑꯋꯥꯔꯗ ꯃꯤꯁꯤꯡ ꯑꯁꯦ ꯂꯣꯏꯅ ꯀꯦꯟꯁꯦꯜ ꯇꯧꯔꯛꯇꯣꯏ ꯃꯥꯜꯂꯨꯕꯅꯤ, ꯑꯗꯨꯕꯨ ꯐꯅꯕꯨ ꯌꯥꯝꯅ ꯂꯥꯛꯏꯅꯦ꯫ ꯑꯩꯗꯤꯅꯦ, ꯆꯥꯅꯕ ꯊꯛꯅꯕꯁꯦ ꯌꯥꯝ ꯀꯥ ꯍꯦꯟꯅꯕꯨ ꯁꯦꯝꯖꯤꯜꯂꯨꯔꯕꯅꯤ꯫ ꯃꯌꯥꯝ ꯂꯥꯛꯏꯁꯦ ꯌꯥꯝꯅꯕꯨ ꯐꯔꯦ, ꯃꯊꯥꯕꯨ ꯁꯥꯔꯨꯔꯕꯅꯦ ꯑꯩꯗꯤ꯫" ꯖꯥꯅꯨꯅ ꯃꯐꯝ ꯑꯗꯨꯗ ꯁꯨꯕꯥꯒ ꯋꯥꯔꯤ ꯁꯥꯟꯅꯕ ꯑꯣꯏꯇꯥꯔꯒꯁꯨ ꯃꯍꯥꯛꯀꯤ ꯃꯤꯠꯌꯦꯡꯅꯗꯤ ꯀꯅꯥꯒꯨꯝꯕ ꯑꯃꯕꯨ ꯊꯤꯗꯨꯅ ꯂꯩ꯫ ꯃꯇꯧ ꯑꯗꯨꯗ ꯁꯇꯤꯁꯄꯨ ꯁꯨꯕꯥꯅ ꯔꯥꯝꯕꯨ ꯀꯧꯅꯕꯒꯤꯗꯃꯛꯇ ꯊꯥꯏ, ꯑꯗꯨꯕꯨ ꯔꯥꯝꯅꯗꯤ ꯂꯥꯛꯎ ꯍꯥꯏꯕꯁꯤ ꯌꯥꯔꯝꯗꯦ꯫ "ꯀꯩꯗꯧꯔꯒꯦ?" ꯍꯥꯏꯗꯨꯅ ꯖꯥꯅꯨꯅ ꯁꯨꯕꯥꯗ ꯍꯪꯕ ꯃꯇꯝꯗ ꯔꯥꯝꯁꯨꯅꯦ ꯔꯤꯌꯨꯅꯤꯌꯟꯁꯦ ꯂꯥꯛꯄꯅꯤ ꯍꯥꯏꯗꯨꯅ ꯍꯥꯏꯔꯛꯏ꯫ ꯋꯥꯍꯩꯗꯨ ꯇꯥꯔꯛꯄ ꯃꯤꯀꯨꯞ ꯑꯗꯨꯗꯗꯤ ꯔꯥꯝꯒꯤ ꯃꯃꯤꯡ ꯑꯁꯦ ꯇꯥꯔꯛꯄꯗꯗꯤ ꯖꯥꯅꯨꯁꯨ ꯃꯃꯥꯡꯊꯛꯀꯤ ꯃꯍꯥꯛꯀꯤ ꯐ꯭ꯂꯥꯁꯕꯦꯛ ꯑꯗꯣ ꯑꯃꯨꯛ ꯂꯥꯛꯏ꯫ ꯅꯨꯃꯤꯠ ꯑꯗꯨ ꯁꯦꯛꯁꯟ ꯍꯧꯕ ꯅꯨꯃꯤꯠꯅꯤ꯫ ꯁꯦꯛꯁꯟ ꯍꯧꯕ ꯅꯨꯃꯤꯠ ꯑꯗꯨꯗ ꯃꯐꯝ ꯑꯗꯨꯗ ꯃꯤ ꯈꯨꯗꯤꯡꯃꯛ ꯑꯁꯦ ꯍꯔꯥꯎ ꯇꯌꯥꯝꯅ ꯂꯥꯛꯄꯅꯤ꯫ ꯑꯗꯨꯕꯨ ꯃꯈꯣꯏꯒꯤ ꯀ꯭ꯂꯥꯁ ꯑꯗꯨꯗꯗꯤ ꯔꯥꯝꯁꯤ ꯑꯦꯕꯁꯦꯟ ꯑꯣꯏ꯫ ꯃꯃꯥꯟꯅꯕꯁꯤꯡ ꯑꯗꯨꯅ ꯔꯥꯝꯒꯤ ꯃꯃꯤꯡ ꯌꯥꯎꯗ꯭ꯔꯤꯕꯁꯤ ꯀꯔꯤꯒꯤꯅꯣ ꯍꯥꯏꯗꯨꯅ ꯍꯪꯉꯤ꯫ "ꯑꯇꯣꯞꯄ ꯁꯦꯛꯁꯟꯗ ꯇꯥꯕ꯭ꯔꯥ ꯌꯦꯡꯉꯨ, ꯍꯣꯔꯦꯟ ꯔꯤꯁꯦꯁꯇ ꯌꯦꯡꯉꯨ" ꯍꯥꯏꯗꯨꯅ ꯍꯥꯏꯔꯛꯏ꯫ ꯔꯤꯁꯦꯁ ꯃꯇꯝꯗ ꯃꯈꯣꯏꯅ ꯀ꯭ꯂꯥꯁ ꯆꯪ ꯆꯪꯗꯨꯅ ꯔꯥꯝꯕꯨ ꯊꯤꯕꯅꯤ꯫ ꯑꯗꯨꯕꯨ ꯔꯥꯝ ꯑꯁꯤ ꯀ꯭ꯂꯥꯁ ꯑꯃꯠꯇꯗ ꯌꯥꯎꯔꯝꯗꯦ꯫ ꯎꯄꯥꯏ ꯂꯩꯇ꯭ꯔꯗꯨꯅ ꯃꯈꯣꯏ ꯄꯨꯝꯅꯃꯛ ꯑꯣꯐꯤꯁꯇ ꯂꯥꯛꯇꯨꯅ ꯔꯥꯝꯒꯤ ꯃꯇꯥꯡꯗ ꯍꯪꯕ ꯃꯇꯝꯗꯗꯤ ꯔꯥꯝꯗꯤ ꯇ꯭ꯔꯥꯟꯁꯐꯔ ꯁꯥꯔꯇꯤꯐꯤꯀꯦꯠ ꯂꯧꯗꯨꯅ ꯇꯣꯛꯈ꯭ꯔꯦ ꯍꯥꯏꯗꯨꯅ ꯍꯥꯏꯔꯛꯏ꯫ ꯀꯔꯤꯒꯤꯅꯣ ꯍꯥꯏꯗꯨꯅ ꯃꯍꯥꯛꯅ ꯁꯨꯕꯗ ꯍꯪꯕ ꯃꯇꯝꯗꯗꯤ, "ꯑꯩꯁꯨ ꯌꯨꯝꯗꯒꯤ ꯂꯥꯛꯄ ꯃꯇꯝꯗ ꯃꯍꯥꯛ ꯑꯁꯦ ꯀꯥꯔꯛꯇ꯭ꯔꯤꯕꯅꯤ, ꯑꯩꯒ ꯃꯥꯒ ꯎꯅꯗꯕ ꯀꯨꯏꯔꯦ" ꯍꯥꯏꯗꯨꯅ ꯁꯨꯕꯅ ꯖꯥꯅꯨꯗ ꯍꯥꯏꯔꯛꯏ꯫ ꯃꯃꯥꯟꯅꯕꯁꯤꯡ ꯑꯗꯨ ꯔꯥꯝꯒꯤ ꯃꯌꯨꯝ ꯆꯠꯇꯨꯅ ꯔꯥꯝ ꯊꯤꯔꯨꯕ ꯍꯪꯉꯨꯕ ꯃꯇꯝꯗꯗꯤ ꯌꯨꯝꯊꯪꯅꯕꯅ ꯍꯥꯏꯔꯛꯏ, ꯃꯈꯣꯏꯒꯤ ꯌꯨꯝ ꯑꯁꯤꯗꯤ ꯃꯄꯥꯗꯣ ꯄꯩꯁꯥ ꯌꯥꯝꯅ ꯇꯣꯜꯂꯦ ꯍꯥꯏꯗꯨꯅ ꯌꯣꯟꯊꯣꯛꯑꯝꯃꯒ ꯃꯐꯝ ꯑꯇꯣꯞꯄ ꯑꯃꯗ ꯆꯠꯈ꯭ꯔꯦ ꯍꯥꯏꯗꯨꯅ ꯍꯥꯏꯔꯛꯏ꯫ ꯌꯨꯝ ꯑꯁꯦ ꯊꯥꯏꯅ ꯃꯄꯥ ꯃꯄꯨꯅ ꯊꯝꯃꯝꯕ ꯌꯨꯝꯅꯤ꯫ ꯃꯈꯣꯏꯅ ꯃꯁꯤꯒꯤ ꯌꯨꯝ ꯑꯁꯦ ꯌꯣꯟꯊꯣꯛꯈꯤꯕꯁꯦ ꯏꯀꯥꯏꯃꯟꯈꯤꯗꯨꯅ ꯃꯈꯣꯏꯅ ꯀꯅꯥꯝꯇꯗ ꯍꯥꯏꯗꯣꯛꯇꯕꯅꯤ, ꯑꯗꯨꯒ ꯍꯥꯏꯗ꯭ꯔꯕꯥꯗ ꯆꯠꯈ꯭ꯔꯦ ꯍꯥꯏꯗꯨꯅ ꯁꯇꯤꯁꯅ ꯆꯅꯨꯗ ꯄꯥꯎꯁꯦ ꯇꯝꯃꯝꯃꯤ꯫ ꯀꯗꯥꯏꯗ ꯆꯠꯈꯤꯕꯅꯣ ꯍꯥꯏꯕꯁꯤꯃꯗꯤ ꯑꯩꯈꯣꯏ ꯀꯅꯥꯝꯇ ꯈꯪꯗ꯭ꯔꯦ ꯍꯥꯏꯗꯨꯅꯁꯨ ꯍꯥꯏꯔꯛꯏ꯫ ꯎꯄꯥꯏ ꯂꯩꯈꯤꯗꯦ ꯖꯥꯅꯨ, ꯃꯍꯥꯛ ꯃꯊꯥ ꯌꯥꯝꯅ ꯁꯥꯈꯤ꯫ ꯔꯥꯝ ꯀꯔꯤ ꯂꯝꯗ ꯀꯗꯥꯏꯗ ꯂꯩꯒꯦ ꯍꯥꯏꯗꯨꯅ ꯃꯍꯥꯛ ꯈꯟꯖꯥꯟꯅꯗꯨꯅ ꯂꯩꯔꯝꯃꯤ꯫ ꯑꯁꯨꯝ ꯇꯧꯗꯨꯅ ꯁꯤꯟ ꯑꯁꯤ ꯄ꯭ꯔꯖꯦꯟꯗ ꯑꯃꯨꯛ ꯂꯥꯛꯏ꯫ ꯖꯥꯅꯨꯁꯨ ꯔꯥꯝꯅ ꯂꯩꯔꯤꯕ ꯃꯐꯝ ꯑꯗꯨꯗ ꯂꯥꯛꯏ꯫ ꯔꯥꯝ ꯂꯦꯞꯇꯨꯅ ꯂꯩꯔꯝꯃꯤ꯫ ꯖꯥꯅꯨꯅ ꯔꯥꯝ ꯍꯦꯛ ꯀꯧꯕ ꯃꯇꯝꯗ ꯔꯥꯝ ꯈꯪꯄ꯭ꯔꯦꯛ ꯈꯪꯈꯤ꯫ ꯖꯥꯅꯨꯅ ꯔꯥꯝꯗ ꯋꯥꯔꯤ ꯁꯥꯕ ꯍꯧꯏ, "ꯑꯩ ꯃꯁꯛ ꯈꯪꯕ꯭ꯔꯥ? ꯑꯩ ꯖꯥꯅꯨꯅꯤ" ꯍꯥꯏꯗꯨꯅ ꯍꯥꯏꯔꯛꯏ꯫ ꯔꯥꯝꯗꯤ ꯖꯥꯅꯨꯕꯨ ꯃꯨꯟꯅ ꯌꯦꯡꯕ ꯉꯝꯖꯈꯤꯗꯦ꯫ ꯃꯍꯥꯛ ꯃꯈꯥꯗ ꯌꯦꯡꯗꯨꯅ ꯃꯃꯤꯠ ꯂꯣꯠꯇꯨꯅ ꯑꯗꯨꯝ ꯂꯩꯔꯝꯃꯤ꯫ ꯖꯥꯅꯨꯅ ꯍꯥꯏꯔꯛꯏ, "ꯑꯩꯈꯣꯏ ꯑꯅꯤ ꯑꯁꯨꯝꯅ ꯊꯦꯡꯅꯒꯅꯤ ꯍꯥꯏꯕꯁꯦ ꯑꯩ ꯅꯣꯡꯃꯇ ꯈꯜꯂꯨꯗꯦ꯫ ꯆꯍꯤ 15 ꯁꯨꯔꯛꯂꯕꯅꯤ꯫ ꯅꯠꯇꯦ, ꯆꯍꯤ 17 ꯁꯨꯔꯝꯃꯅꯤ꯫ ꯅꯪ 10 ꯂꯣꯏꯕꯒ ꯇꯣꯛꯈ꯭ꯔꯕꯅꯤꯅ꯫ ꯃꯃꯥꯡꯊꯛꯇ ꯎꯈꯤꯕꯗꯨꯒ ꯅꯪꯗꯤ ꯁꯛꯁꯦ ꯄꯨꯡꯍꯣꯡ ꯍꯣꯡꯉꯝꯃꯦ꯫ ꯀꯣꯏꯒ ꯃꯌꯥꯝ ꯍꯧꯗꯅ ꯀꯔꯤ ꯍꯣꯠꯅꯔꯤꯒꯦ?" ꯍꯥꯏꯗꯨꯅ ꯖꯥꯅꯨꯅ ꯔꯥꯝꯗ ꯍꯪꯉꯛꯏ꯫ ꯔꯥꯝꯅ ꯃꯤꯍꯨꯟ ꯑꯗꯣ ꯐꯟ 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 ꯆꯣꯡꯉꯒ ꯇ꯭ꯔꯦꯚꯦꯜ ꯐꯣꯇꯣꯒ꯭ꯔꯥꯐꯤ ꯍꯥꯏꯗꯨꯅ ꯍꯥꯏꯔꯛꯏ꯫ ꯃꯤꯍꯨꯟ ꯆꯣꯡꯕꯗꯨ ꯖꯥꯅꯨꯁꯨ ꯇꯥꯔꯝꯃꯤ꯫ ꯃꯔꯝ ꯑꯗꯨꯅ ꯖꯥꯅꯨꯅ ꯃꯈꯨꯠ ꯑꯗꯨꯅ ꯔꯥꯝꯒꯤ ꯊꯕꯥꯛ ꯑꯗꯨꯗ ꯊꯝꯃꯛꯄ ꯃꯤꯀꯨꯞ ꯑꯗꯨꯗꯗꯤ ꯔꯥꯝ ꯃꯃꯥꯡꯊꯛꯇꯧꯅ ꯃꯐꯝ ꯑꯗꯨꯗ ꯂꯦꯛꯊꯈꯤ꯫ ꯃꯆꯦꯅ ꯖꯥꯅꯨꯗ ꯍꯥꯏꯔꯛꯏ, "ꯀꯩꯅꯣ ꯇꯧꯔꯤꯁꯤꯕꯣ? ꯃꯤꯅꯤꯠ 5ꯗꯪ ꯅꯪꯒ ꯂꯣꯏꯅ ꯍꯜꯂꯒ ꯊꯝꯃꯝꯕꯅꯤ, ꯑꯗꯨꯒ ꯋꯥꯟꯊ ꯂꯩꯔꯝꯃꯤꯁꯤꯅ?" ꯔꯥꯝꯅ ꯃꯪꯗꯨꯅ ꯂꯩꯕꯒꯤ ꯃꯑꯣꯡ ꯑꯗꯨꯗ ꯄꯪꯊꯛꯇ ꯊꯛꯏ, ꯄꯪꯆꯥꯗ ꯆꯥꯏ꯫ ꯃꯗꯨꯗ ꯁꯨꯕꯥꯅ ꯍꯥꯏꯔꯛꯏ, "ꯑꯁꯨꯛ ꯂꯥꯞꯅ ꯅꯪ ꯎꯅꯕ ꯂꯥꯛꯑꯦ, ꯑꯗꯨꯗꯨꯒ ꯅꯪꯅ ꯃꯉꯣꯟꯗ ꯀꯝꯗꯧꯔꯤꯒꯦ, ꯀꯃꯥꯏꯅ ꯇꯧꯔꯤꯒꯦ ꯍꯥꯏꯕ ꯋꯥ ꯍꯪꯗꯦ꯫ ꯃꯍꯥꯛ ꯑꯁꯤ ꯂꯨꯍꯣꯡꯂꯕꯅꯤ, ꯃꯆꯥꯅꯨꯄꯤ ꯑꯃꯁꯨ ꯌꯥꯎꯔꯕꯅꯤ" ꯍꯥꯏꯗꯨꯅ ꯔꯥꯝꯗ ꯃꯆꯦꯗꯨꯅ ꯍꯥꯏꯔꯛꯄꯗꯒꯤꯗꯤ ꯔꯥꯝ ꯇꯨꯃꯤꯟꯅ ꯂꯩꯈꯤ꯫ ꯖꯥꯅꯨꯅ ꯃꯌꯥꯝ ꯆꯥꯛ ꯆꯥꯅꯔꯕ꯭ꯔꯥ ꯍꯥꯏꯗꯨꯅ ꯍꯪꯉꯤ꯫ ꯃꯗꯨꯗ ꯔꯥꯝ ꯃꯐꯝ ꯑꯗꯨꯗꯒꯤ ꯍꯧꯒꯠꯇꯨꯅ ꯆꯠꯈꯤ꯫ "ꯅꯪ ꯆꯥꯗ꯭ꯔꯤꯕ꯭ꯔꯥ?" ꯍꯥꯏꯗꯨꯅ ꯃꯌꯥꯝꯅ ꯍꯪꯉꯛꯏ꯫ ꯃꯗꯨꯗ ꯖꯥꯅꯨꯅ ꯍꯥꯏꯔꯛꯏ, "ꯑꯩꯗꯤꯅꯦ, ꯇ꯭ꯔꯦꯚꯦꯜ ꯇꯧꯕꯗꯗꯤ ꯆꯥꯗꯦ꯫" ꯁꯨꯕꯥꯅ ꯃꯃꯥꯟꯅꯕꯁꯤꯡ ꯑꯗꯨ ꯃꯐꯝ ꯑꯗꯨꯗꯒꯤ ꯉꯥꯏꯍꯥꯛꯇꯪ ꯆꯠꯈꯤꯅꯕ ꯍꯥꯏꯔꯛꯏ, ꯃꯔꯝꯗꯤ ꯃꯍꯥꯛꯅ ꯖꯥꯅꯨꯒ ꯋꯥꯔꯤ ꯁꯥꯟꯅꯅꯤꯡꯕꯅꯤ꯫ "ꯀꯩꯅꯣ ꯅꯕꯥꯅꯤ ꯇꯧꯔꯤꯁꯦ?" ꯍꯥꯏꯗꯨꯅ ꯁꯨꯕꯥꯅ ꯍꯪꯉꯛꯏ꯫ "ꯀꯩꯁꯨ ꯇꯧꯗꯦ" ꯍꯥꯏꯗꯨꯅ ꯍꯥꯏꯔꯛꯏ꯫ ꯑꯗꯨꯒ ꯃꯍꯥꯛ ꯃꯐꯝ ꯑꯗꯨꯗꯒꯤ ꯉꯥꯏꯍꯥꯛꯇꯪ ꯆꯠꯈꯤꯅꯕꯒꯤꯗꯃꯛꯇ ꯍꯥꯏꯔꯛꯏ꯫ ꯇꯥꯟꯖꯥꯗꯨꯗ ꯔꯥꯝꯁꯨ ꯑꯆꯥꯄꯣꯠ ꯄꯨꯔꯗꯨꯅ, ꯆꯥꯛ ꯄꯨꯔꯗꯨꯅ ꯖꯥꯅꯨꯒꯤ ꯃꯅꯥꯛꯇ ꯂꯥꯛꯏ꯫ "ꯅꯪ ꯆꯥꯔꯕ꯭ꯔꯥ?" ꯍꯥꯏꯗꯨꯅ ꯖꯥꯅꯨꯅ ꯍꯪꯉꯛꯏ꯫ ꯔꯥꯝꯅ ꯍꯥꯏꯔꯛꯏ, "ꯅꯪ ꯆꯥꯔꯣ, ꯑꯩ ꯀꯣꯟꯅ ꯆꯥꯒꯦ" ꯍꯥꯏꯗꯨꯅ ꯍꯥꯏꯔꯛꯏ꯫ ꯖꯥꯅꯨꯁꯨ ꯆꯥꯕ ꯍꯧꯏ꯫ ꯁꯨꯕꯥꯅ ꯃꯨꯔꯂꯤꯗ ꯐꯣꯟ ꯇꯧꯔꯛꯏ꯫ ꯔꯥꯝꯒꯅꯦ ꯖꯥꯅꯨꯒꯁꯦ ꯁ꯭ꯀꯨꯜꯗ ꯇꯧꯈꯤꯕ ꯑꯗꯨꯃꯥꯏꯅ ꯃꯐꯝ ꯑꯁꯤꯗ ꯃꯗꯨꯗꯒꯤ ꯑꯃꯨꯛ ꯍꯧꯔꯛ ꯇꯥꯔꯒꯗꯤ ꯀꯃꯥꯏꯅ ꯇꯧꯒꯅꯤ? ꯃꯈꯣꯏ ꯑꯅꯤꯁꯤ ꯌꯥꯝꯅ ꯐꯥꯁ ꯑꯣꯏꯔꯦ, ꯀꯃꯥꯏꯅ ꯇꯧꯗꯣꯏꯅꯣ ꯍꯥꯏꯗꯨꯅ ꯋꯥꯔꯤ ꯁꯥꯟꯅꯔꯛꯏ꯫ ꯃꯈꯣꯏ ꯑꯅꯤꯁꯤ ꯑꯃꯨꯛ ꯅꯨꯡꯁꯤꯅꯔꯛ ꯇꯥꯔꯒꯗꯤ ꯀꯃꯥꯏꯅ ꯇꯧꯒꯅꯤ ꯍꯥꯏꯗꯨꯅ ꯍꯥꯏꯔꯛꯏ꯫ ꯀꯩꯁꯨ ꯇꯧꯔꯣꯏꯗ, ꯃꯈꯣꯏ ꯑꯅꯤꯁꯤ ꯊꯣꯏꯗꯣꯛꯄ ꯍꯧꯖꯤꯛꯇꯤ ꯇꯧꯔꯔꯣꯏꯗ ꯍꯥꯏꯗꯨꯅ ꯃꯨꯔꯂꯤꯅ ꯍꯥꯏꯔꯛꯏ꯫ ꯖꯥꯅꯨꯅ ꯃꯍꯥꯛꯅ ꯆꯥꯔꯤꯕ ꯄꯨꯈꯝ ꯑꯗꯨ ꯔꯥꯝꯗ ꯄꯤꯔꯗꯨꯅ ꯅꯪꯁꯨ ꯈꯔ ꯆꯥꯎ ꯀꯩꯅꯣ ꯍꯥꯏꯗꯨꯅ ꯔꯥꯝꯁꯨ ꯖꯥꯅꯨꯒꯤ ꯄꯨꯈꯝ ꯑꯗꯨꯗꯒꯤ ꯆꯥꯔꯝꯃꯤ꯫ ꯃꯆꯦ ꯑꯃꯁꯨꯡ ꯃꯃꯥꯟꯅꯕ ꯑꯅꯤꯗꯨꯅ ꯃꯈꯣꯏ ꯑꯅꯤꯁꯤ ꯍꯥꯟꯅꯒꯨꯝꯅ ꯑꯃꯨꯛ ꯅꯨꯡꯁꯤꯅꯔꯛ ꯇꯥꯔꯒꯗꯤ ꯀꯝꯗꯧꯒꯅꯤ ꯍꯥꯏꯗꯨꯅ ꯈꯟꯅꯔꯛꯏ꯫ ꯃꯔꯝꯗꯤ ꯖꯥꯅꯨꯗꯤ ꯍꯧꯖꯤꯛ ꯃꯌꯨꯝ ꯄꯥꯜꯂꯕꯤꯅꯤ, ꯑꯗꯨꯒ ꯃꯆꯥ ꯑꯃꯁꯨ ꯂꯩꯔꯕꯅꯤ꯫ ꯃꯨꯔꯂꯤꯅ ꯍꯥꯏꯔꯦ, "ꯑꯩꯗꯤ ꯑꯇꯩꯒꯤ ꯄꯥꯈꯠꯄ ꯅꯠꯇꯦꯅꯦ, ꯀꯔꯤꯒꯨꯝꯕ ꯅꯥꯇꯩ ꯆꯥꯗꯕ ꯊꯣꯛ ꯇꯥꯔꯒꯗꯤ ꯃꯥꯒꯤ ꯅꯨꯄꯥꯅ ꯈꯪꯉꯒ ꯄ꯭ꯔꯣꯒ꯭ꯔꯥꯝ ꯑꯁꯤ ꯀꯅꯥꯅ ꯑꯣꯔꯒꯅꯥꯏꯖ ꯇꯧꯕꯅꯣꯅ ꯊꯤꯒꯠꯂꯛ ꯇꯥꯔꯒꯗꯤ ꯑꯩꯅ ꯅꯥꯇꯩ ꯆꯥꯔꯣꯏꯗꯣꯔꯤꯕꯁꯤ꯫" ꯑꯁꯨꯝ ꯇꯧꯗꯨꯅ ꯖꯥꯅꯨꯕꯨ ꯁ꯭ꯇꯦꯖꯇ ꯍꯣꯠꯇꯨꯅ ꯃꯍꯥꯛꯄꯨ ꯋꯥꯍꯩ ꯈꯔ ꯊꯝꯅꯕꯒꯤꯗꯃꯛꯇ ꯍꯥꯏꯔꯛꯏ꯫ ꯖꯥꯅꯨꯅ ꯍꯥꯏꯔꯦ, "ꯃꯇꯝꯒꯤ ꯃꯇꯨꯡ ꯏꯟꯅ ꯃꯤ ꯈꯨꯗꯤꯡꯃꯛꯁꯦ ꯂꯣꯏꯅ ꯍꯣꯡꯉꯝꯃꯗ꯭ꯔꯥ ꯍꯥꯏꯗꯨꯅ ꯈꯟꯕꯅꯤ, ꯑꯗꯨꯕꯨ ꯑꯍꯣꯡꯕ ꯑꯝꯇ ꯂꯩꯔꯝꯗꯦ꯫ ꯑꯩꯗꯤ ꯁ꯭ꯀꯨꯜ ꯑꯃꯨꯛ ꯍꯟꯅ ꯀꯥꯔꯛꯄꯒ ꯆꯞ ꯃꯥꯟꯅꯩ" ꯍꯥꯏꯗꯨꯅ ꯍꯥꯏꯔꯛꯏ꯫ ꯋꯥꯍꯩ ꯑꯗꯨ ꯍꯥꯏꯔꯗꯨꯅ ꯃꯍꯥꯛ ꯀꯨꯝꯊꯔꯛꯀꯦ ꯇꯧꯕ ꯃꯤꯀꯨꯞ ꯑꯗꯨꯗ ꯃꯍꯥꯛꯄꯨ ꯃꯃꯥꯟꯅꯕ ꯑꯃꯅ ꯏꯁꯩ ꯁꯛꯅꯕꯒꯤꯗꯃꯛꯇ ꯍꯥꯏꯔꯛꯏ꯫ ꯑꯁꯨꯛ ꯀꯨꯏꯔꯕ ꯃꯇꯝ ꯑꯁꯤꯗꯁꯨ ꯏꯁꯩ ꯁꯛꯂꯣ ꯍꯥꯏꯕ ꯃꯤꯀꯨꯞ ꯑꯗꯨꯗ ꯔꯥꯝꯅ ꯃꯍꯥꯛꯀꯤ ꯃꯃꯥꯟꯅꯕ ꯃꯨꯔꯂꯤꯗ ꯌꯃꯨꯅꯥ ꯇꯠ ꯍꯥꯏꯔꯤꯕ ꯏꯁꯩ ꯑꯗꯣ ꯁꯛꯑꯣ ꯍꯥꯏꯗꯨꯅ ꯍꯥꯏꯍꯜꯂꯛꯏ꯫ ꯑꯗꯨꯕꯨ ꯖꯥꯅꯨꯁꯨ ꯑꯇꯣꯞꯄ ꯏꯁꯩ ꯑꯃ ꯑꯗꯨꯃꯛ ꯁꯛꯂꯛꯏ꯫ ꯑꯁꯨꯝ ꯇꯧꯗꯨꯅ ꯃꯈꯣꯏꯒꯤ ꯔꯤꯌꯨꯅꯤꯌꯟꯒꯤ ꯄꯥꯔꯇꯤ ꯑꯗꯨꯁꯨ ꯂꯣꯏꯁꯤꯟꯈꯤꯕ ꯃꯤꯀꯨꯞ ꯍꯥꯏꯕꯗꯨ ꯑꯣꯏꯔꯛꯏ꯫ ꯃꯐꯝ ꯑꯗꯨꯗ ꯂꯩꯔꯤꯕ ꯃꯤꯁꯤꯡ ꯑꯗꯨꯁꯨ ꯃꯇꯝ ꯌꯧꯔꯛꯇꯨꯅ ꯃꯈꯣꯏ ꯃꯈꯣꯏꯒꯤ ꯃꯌꯨꯝ ꯑꯗꯨꯗ ꯍꯟꯅꯈꯤ꯫ ꯃꯈꯣꯏ ꯃꯃꯥꯟꯅꯕ ꯈꯔꯈꯛ ꯅꯠꯇꯅ ꯃꯐꯝ ꯑꯗꯨꯗ ꯀꯅꯥ ꯑꯃꯠꯇ ꯂꯩꯍꯧꯗ꯭ꯔꯦ꯫ ꯃꯈꯣꯏ ꯃꯃꯥꯟꯅꯕ ꯃꯁꯦꯟ ꯑꯗꯨ ꯃꯈꯣꯏ ꯄꯨꯟꯅ ꯋꯥꯔꯤ ꯁꯥꯟꯅꯗꯨꯅ ꯂꯩꯔꯝꯃꯤ, ꯍꯥꯏꯕꯗꯤ ꯃꯈꯣꯏ ꯂꯨꯅ ꯇꯤꯟꯅꯕ ꯃꯃꯥꯟꯅꯕꯁꯤꯡ ꯑꯗꯨꯅꯤ꯫ ꯁꯨꯚꯅ ꯍꯥꯏꯔꯤ, "ꯇꯧꯔꯤꯕ ꯊꯧꯗꯣꯛ ꯑꯁꯦ ꯑꯩꯗꯤ ꯀꯣꯛ ꯆꯤꯛꯄ ꯑꯃ ꯌꯥꯎꯔꯦ꯫ ꯀꯗꯥꯏꯗꯅꯣꯝ ꯆꯠꯂꯒ ꯀꯣꯐꯤ ꯊꯛꯎꯁꯤꯕ?" ꯀꯣꯐꯤ ꯊꯛꯎꯁꯦ ꯍꯥꯏꯕꯗꯒꯤꯗꯤ ꯃꯈꯣꯏꯁꯨ ꯄꯨꯟꯅ ꯀꯣꯐꯤ ꯊꯛꯄ ꯄꯨꯟꯅ ꯆꯠꯂꯝꯃꯤ꯫ ꯁꯨꯚꯅ ꯀꯔꯝ ꯀꯥꯟꯗ ꯍꯟꯗꯣꯏꯅꯣ ꯍꯥꯏꯗꯨꯅ ꯖꯥꯟꯀꯤꯗ ꯍꯪꯉꯛꯄ ꯃꯤꯀꯨꯞ ꯑꯗꯨꯗ, "ꯍꯌꯦꯡ ꯍꯟꯗꯣꯏꯅꯤ" ꯍꯥꯏꯗꯨꯅ ꯍꯥꯏꯔꯛꯏ꯫ "ꯀꯩꯒꯤꯅꯣ ꯑꯁꯨꯛ ꯌꯥꯝ ꯊꯨꯔꯤꯕꯗꯤ?" "ꯑꯦꯔꯣꯄ꯭ꯂꯦꯟ ꯐꯪꯗꯕꯩꯅꯤ" ꯍꯥꯏꯗꯨꯅ ꯖꯥꯟꯀꯤꯅ ꯍꯥꯏꯔꯛꯏ꯫ "ꯃꯇꯝ ꯈꯔꯒ ꯂꯩꯊꯈꯣꯗꯅ" ꯍꯥꯏꯗꯨꯅ ꯍꯥꯏꯔꯛꯏ꯫ "ꯑꯩꯁꯨ ꯂꯩꯅꯤꯡꯕꯅꯤ" ꯍꯥꯏꯗꯨꯅ ꯖꯥꯅꯀꯤꯅ ꯍꯥꯏꯔꯛꯏ꯫ "ꯑꯗꯨꯕꯨ ꯑꯩꯒꯤ ꯏꯆꯥꯅꯨꯄꯤꯗꯣ ꯃꯊꯟꯇ ꯂꯩꯍꯧꯔꯅꯤ" ꯍꯥꯏꯗꯨꯅ ꯍꯥꯏꯔꯛꯏ꯫ "ꯅꯪ ꯅꯆꯥꯅꯨꯄꯤ ꯃꯃꯤꯡ ꯀꯩ ꯀꯧꯒꯦ?" ꯍꯥꯏꯗꯨꯅ ꯃꯃꯥꯟꯅꯕꯁꯤꯡ ꯑꯗꯨꯅ ꯍꯪꯉꯛꯏ꯫ "ꯃꯤꯔꯥ ꯀꯧꯏ" ꯍꯥꯏꯗꯨꯅ ꯃꯆꯥꯒꯤ ꯐꯣꯇꯣꯗꯣ ꯃꯃꯥꯟꯅꯕꯁꯤꯡ ꯑꯗꯨꯗ ꯌꯦꯡꯍꯜꯂꯤ꯫ ꯔꯥꯝꯁꯨ ꯐꯣꯟ ꯑꯗꯨ ꯂꯧꯗꯨꯅ ꯌꯦꯡꯉꯤ꯫ ꯖꯥꯅꯨꯅ ꯍꯥꯏꯔꯛꯏ, "ꯁ꯭ꯀꯨꯜꯗꯅꯦ ꯑꯩ ꯁꯛꯁꯦ ꯁꯨꯃꯥꯏꯅ ꯇꯧꯗꯥꯏ" ꯍꯥꯏꯗꯨꯅ ꯍꯥꯏꯔꯛꯏ꯫ "ꯍꯣꯏ" ꯍꯥꯏꯗꯨꯅ ꯔꯥꯝꯅ ꯍꯥꯏꯔꯛꯏ꯫ ꯁꯨꯚꯅ ꯍꯥꯏꯔꯛꯏ, "ꯃꯔꯝ ꯑꯗꯨꯅꯅꯤꯅꯦ, ꯃꯇꯝ ꯆꯥꯅ ꯂꯨꯍꯣꯡꯉꯗꯤ ꯐꯒꯗꯕ꯫ ꯃꯇꯝ ꯆꯥꯅ ꯂꯨꯍꯣꯡꯉꯝ ꯇꯥꯔꯒꯗꯤ ꯃꯥꯒꯤ ꯃꯆꯥꯅꯨꯄꯤ ꯑꯗꯣ ꯆꯥꯎꯔꯗꯕꯅꯤ꯫" ꯋꯥꯍꯩ ꯑꯗꯨ ꯇꯥꯕꯗ ꯖꯥꯅꯨ ꯈꯪꯉꯛ ꯉꯛꯈꯤ꯫ ꯔꯥꯝ ꯍꯧꯖꯤꯛꯐꯥꯎ ꯂꯨꯍꯣꯡꯉꯝꯗ꯭ꯔꯤꯕꯁꯦ ꯀꯔꯤꯒꯤꯅꯣ ꯍꯥꯏꯗꯨꯅ ꯃꯍꯥꯛꯅ ꯈꯜꯂꯤ꯫ ꯖꯥꯅꯨꯅ ꯃꯃꯥꯟꯅꯕꯁꯤꯡ ꯑꯗꯨꯗ ꯍꯪꯉꯤ, "ꯀꯩꯒꯤꯅꯣ ꯃꯥꯅ ꯍꯧꯖꯤꯛꯐꯥꯎ ꯂꯨꯍꯣꯡꯗ꯭ꯔꯤꯕꯗꯤ?" ꯃꯃꯥꯟꯅꯕꯁꯤꯡ ꯑꯗꯨꯅ ꯍꯥꯏꯔꯤ, "ꯀꯥꯏ ꯀꯣꯏꯆꯠ ꯆꯠꯂ ꯐꯣꯇꯣ ꯀꯥꯞꯄ ꯃꯤ ꯑꯁꯤꯗꯕꯨ ꯃꯆꯥꯅꯨꯄꯤ ꯀꯅꯥ ꯄꯤꯗꯣꯔꯤꯕꯒꯦ?" ꯖꯥꯅꯨꯅ ꯔꯥꯝꯗ, "ꯀꯩꯒꯤꯅꯣ ꯅꯪ ꯍꯧꯖꯤꯛꯐꯥꯎ ꯂꯨꯍꯣꯡꯗ꯭ꯔꯤꯕꯁꯦ?" ꯍꯥꯏꯗꯨꯅ ꯍꯪꯉꯤ꯫ ꯔꯥꯝ ꯈꯨꯝꯐꯝ ꯈꯪꯈꯤꯗꯦ꯫ "ꯑꯩꯈꯣꯏ ꯕꯕꯥꯅ ꯑꯩꯒꯤ ꯅꯨꯄꯤ ꯊꯤꯔꯤ" ꯍꯥꯏꯗꯨꯅ ꯔꯥꯝ ꯈꯨꯝꯐꯝ ꯈꯪꯗꯅ ꯈꯨꯝꯃꯝꯃꯤ꯫ ꯋꯥꯁꯤ ꯀꯥꯏꯕ ꯇꯥꯔꯦ ꯍꯥꯏꯗꯨꯅ ꯃꯨꯔꯂꯤꯅ "ꯒꯥꯔꯤ ꯊꯧꯗꯣꯛꯎꯔꯣ, ꯆꯠꯂꯁꯤ" ꯍꯥꯏꯗꯨꯅ ꯔꯥꯝꯗ ꯍꯥꯏꯔꯦ꯫ "ꯍꯣꯏ" ꯍꯥꯏꯗꯨꯅ ꯔꯥꯝ ꯃꯐꯝ ꯑꯗꯨꯗꯒꯤ ꯊꯣꯛꯈꯤ꯫ ꯖꯥꯅꯨꯅ ꯍꯥꯏꯔꯦ, "ꯀꯔꯤꯒꯤꯅꯣ ꯃꯍꯥꯛꯅ ꯍꯧꯖꯤꯛꯐꯥꯎ ꯂꯨꯍꯣꯡꯗ꯭ꯔꯤꯕꯁꯦ? ꯑꯩ ꯃꯔꯝ ꯈꯪꯅꯤꯡꯉꯤ" ꯍꯥꯏꯗꯨꯅ ꯍꯥꯏꯔꯦ꯫ ꯃꯨꯔꯂꯤꯅ ꯁꯥꯎꯗꯨꯅ ꯁꯨꯚꯗ ꯌꯦꯡꯉꯒ, "ꯀꯣꯐꯤ ꯌꯥꯝ ꯊꯛꯅꯤꯡꯕꯗꯥꯏ? ꯀꯣꯐꯤꯗꯣ ꯊꯛꯑꯕ ꯅꯠꯇ꯭ꯔꯥ? ꯀꯣꯛ ꯆꯤꯛꯄꯁꯨ ꯐꯔꯝꯃꯅꯤꯅꯦ꯫ ꯑꯗꯨ ꯇꯥꯔꯗꯤ ꯆꯠꯂꯣ ꯆꯠꯂꯣ" ꯍꯥꯏꯗꯨꯅ ꯍꯥꯏꯔꯛꯏ꯫ ꯃꯁꯤꯅ ꯍꯥꯏꯅꯤꯡꯉꯤꯕꯁꯤ ꯋꯥ ꯄꯨꯝꯕꯁꯦ ꯀꯣꯐꯤ ꯊꯛꯄꯗꯒꯤ ꯊꯣꯛꯄ ꯉꯥꯛꯇꯅꯤ ꯍꯥꯏꯗꯨꯅ ꯃꯨꯔꯂꯤꯅ ꯂꯧꯗꯨꯅ ꯁꯨꯚꯗ ꯆꯩꯔꯛꯄꯅꯤ꯫ ꯁꯨꯚꯅ ꯊꯣꯛꯂꯛꯇꯨꯅ ꯃꯨꯔꯂꯤꯗ, "ꯑꯩ ꯀꯔꯤ ꯑꯀꯥꯏꯕ ꯍꯥꯏꯈ꯭ꯔꯒꯦ?" ꯍꯥꯏꯗꯨꯅ ꯍꯥꯏꯔꯛꯏ꯫ ꯃꯨꯔꯂꯤꯅ ꯍꯥꯏꯔꯛꯏ, "ꯀꯩꯅꯣ, ꯐꯤꯕꯝ ꯑꯁꯦ ꯁꯂꯥꯛ ꯁꯥꯍꯜꯂꯦ, ꯑꯃꯨꯛ ꯍꯦꯟꯅ ꯁꯥꯍꯟꯒꯦ ꯍꯥꯏꯔꯤꯕ꯭ꯔꯥ?" ꯍꯥꯏꯗꯨꯅ ꯍꯥꯏꯔꯛꯏ꯫ ꯖꯥꯅꯨꯅ ꯁꯇꯤꯁꯇ, "ꯀꯔꯤꯒꯤꯅꯣ ꯅꯈꯣꯏꯅ ꯑꯩꯅ ꯍꯥꯏꯕ ꯋꯥꯁꯤꯡ ꯑꯁꯦ ꯑꯃꯠꯇ ꯈꯨꯝꯗ꯭ꯔꯤꯕꯁꯦ? ꯃꯥꯕꯨ ꯂꯨꯍꯣꯡꯅꯕꯒꯤꯗꯃꯛꯇ ꯅꯈꯣꯏꯅ ꯍꯥꯏꯕ ꯌꯥꯗꯕ꯭ꯔꯥ?" ꯍꯥꯏꯗꯨꯅ ꯍꯥꯏꯔꯛꯏ꯫ ꯁꯣꯝ ꯅꯥꯀꯟꯗ ꯃꯨꯔꯂꯤꯅ ꯁꯨꯚꯗ ꯍꯥꯏꯔꯛꯏ, "ꯅꯈꯣꯏ ꯑꯍꯨꯝ ꯄꯨꯟꯅ ꯆꯠꯀꯗꯕ ꯑꯣꯏꯇꯥꯔꯒꯗꯤ ꯖꯥꯅꯨꯁꯦ ꯍꯣꯇꯦꯜꯗ ꯍꯥꯟꯅ ꯊꯤꯜꯂꯝꯒꯗꯕꯅꯤ, ꯑꯗꯨꯒ ꯅꯪ ꯅꯌꯨꯝꯗ ꯆꯠꯀꯗꯕꯅꯤ꯫ ꯀꯔꯤꯒꯨꯝꯕ ꯃꯈꯣꯏ ꯑꯅꯤ ꯆꯠꯈꯤ ꯇꯥꯔꯒꯗꯤ ꯅꯥꯇꯩ ꯆꯥꯔꯔꯣꯏ" ꯍꯥꯏꯗꯨꯅ ꯍꯥꯏꯔꯛꯏ꯫ ꯁꯨꯚꯁꯨ "ꯍꯣꯏ" ꯍꯥꯏꯗꯨꯅ ꯍꯥꯏꯔꯛꯏ꯫ ꯁꯨꯚ ꯑꯃꯁꯨꯡ ꯃꯈꯣꯏ ꯑꯁꯨꯝ ꯑꯁꯨꯝ ꯂꯥꯛꯄ ꯃꯇꯝꯗ ꯂꯝꯕꯤ ꯑꯁꯤ ꯑꯇꯣꯞꯄ ꯂꯝꯕꯤꯗ ꯆꯠꯂꯤꯕꯁꯤ ꯀꯔꯤꯒꯤꯅꯣ ꯍꯥꯏꯗꯨꯅ ꯁꯨꯚꯅ ꯔꯥꯝꯗ ꯍꯪꯕ ꯃꯇꯝꯗ ꯔꯥꯝꯅ ꯃꯁꯤꯒꯤ ꯂꯝꯕꯤꯁꯤꯅ ꯈꯔ ꯇꯦꯟꯒꯅꯤ, ꯃꯔꯝ ꯑꯗꯨꯅꯅꯤ ꯍꯥꯏꯗꯨꯅ ꯍꯥꯏꯔꯛꯏ꯫ ꯑꯗꯨꯕꯨ ꯁꯨꯚꯅꯗꯤ, "ꯅꯪꯅ ꯆꯠꯂꯤꯕ ꯂꯝꯕꯤꯁꯦ ꯑꯁꯥꯡꯕ ꯂꯝꯕꯤꯅꯤ, ꯀꯔꯤꯒꯤꯅꯣ ꯅꯪꯅ ꯁꯣꯝꯗ ꯆꯠꯂꯤꯁꯦ?" ꯍꯥꯏꯗꯨꯅ ꯍꯪꯉꯤ꯫ ꯃꯗꯨꯗ, "ꯅꯪꯕꯨ ꯅꯌꯨꯝꯗ ꯍꯥꯟꯅ ꯊꯤꯜꯂꯝꯃꯒꯦ, ꯑꯗꯨꯒ ꯖꯥꯅꯨꯕꯨ ꯃꯍꯥꯛꯀꯤ ꯍꯣꯇꯦꯜꯗ ꯑꯃꯨꯛ ꯊꯤꯟꯗꯣꯔꯤꯕꯅꯤ" ꯍꯥꯏꯗꯨꯅ ꯍꯥꯏꯔꯛꯏ꯫ ꯑꯁꯨꯝ ꯇꯧꯗꯨꯅ ꯔꯥꯝꯅ ꯁꯨꯚꯕꯨ ꯃꯍꯥꯛꯀꯤ ꯌꯨꯝꯗ ꯊꯤꯟꯕ ꯂꯥꯛꯏ꯫ ꯇꯁꯦꯡꯅ ꯍꯥꯏꯕꯗ ꯃꯃꯥꯟꯅꯕꯁꯤꯡ ꯑꯗꯨꯅꯗꯤ ꯖꯥꯅꯨ ꯑꯃꯁꯨꯡ ꯔꯥꯝ ꯑꯁꯤ ꯃꯈꯣꯏ ꯑꯅꯤ ꯄ꯭ꯔꯥꯏꯚꯦꯠ ꯑꯣꯏꯅ ꯋꯥꯔꯤ ꯁꯥꯟꯅꯍꯟꯕ ꯄꯥꯝꯗꯕꯅꯤ꯫ ꯑꯗꯨꯕꯨ ꯔꯥꯝꯅ ꯃꯈꯣꯏ ꯑꯅꯤ ꯄ꯭ꯔꯥꯏꯚꯦꯠ ꯑꯣꯏꯅ ꯋꯥꯔꯤ ꯁꯥꯟꯅꯕ ꯄꯥꯝꯕꯒꯤꯗꯃꯛꯇ ꯁꯨꯚꯕꯨ ꯃꯌꯨꯝꯗ ꯍꯥꯟꯅ ꯊꯤꯟꯕꯅꯤ꯫ ꯁꯨꯚꯅ ꯔꯥꯝꯗ ꯈꯨꯖꯤꯟꯅ ꯁꯤꯛꯇꯨꯅ, "ꯅꯪ ꯃꯍꯥꯛꯄꯨ ꯍꯣꯇꯦꯜꯗ ꯈꯨꯗꯛꯇ ꯊꯤꯜꯂꯝꯒꯗꯕꯅꯤ, ꯑꯗꯨꯒ ꯅꯌꯨꯝꯗ ꯗꯥꯏꯔꯦꯛ ꯆꯠꯀꯗꯕꯅꯤ" ꯍꯥꯏꯗꯨꯅ ꯍꯥꯏꯔꯛꯏ꯫ ꯔꯥꯝꯁꯨ "ꯍꯣꯏ, ꯆꯠꯀꯦ, ꯋꯥꯔꯤ ꯑꯃ ꯁꯥꯟꯅꯒꯦ ꯇꯧꯕꯅꯤ" ꯍꯥꯏꯗꯨꯅ ꯍꯥꯏꯔꯛꯏ꯫ ꯖꯥꯅꯨꯁꯨ ꯒꯥꯔꯤꯗꯒꯤ ꯊꯣꯛꯂꯛꯏ, ꯑꯗꯨꯒ ꯃꯈꯣꯏ ꯑꯅꯤ ꯕꯥꯏ ꯍꯥꯏꯗꯨꯅ ꯍꯥꯏꯅꯩ꯫ ꯁꯨꯚꯅ ꯍꯥꯏꯔꯛꯏ, "ꯑꯉꯥꯡ ꯍꯦꯛ ꯄꯣꯛꯄꯒ ꯑꯉꯥꯡꯒꯤ ꯐꯣꯇꯣꯗꯣ ꯅꯪꯉꯣꯟꯗ ꯊꯥꯔꯛꯀꯦ"꯫ ꯖꯥꯅꯨꯁꯨ "ꯍꯣꯏ" ꯍꯥꯏꯗꯨꯅ ꯍꯥꯏꯔꯛꯏ꯫ ꯂꯝꯕꯤꯗ ꯃꯈꯣꯏ ꯑꯅꯤ ꯒꯥꯔꯤ ꯊꯧꯔꯛ ꯊꯧꯔꯛꯇꯨꯅ ꯑꯁꯨꯝ ꯂꯥꯛꯄ ꯃꯇꯝꯗ ꯔꯥꯝꯅ ꯖꯥꯅꯨꯗ ꯀꯧꯏ꯫ ꯖꯥꯅꯨꯅ ꯍꯥꯏꯔꯛꯏ, "ꯁꯨꯚꯒꯤ ꯃꯃꯥꯡꯗ ꯑꯩꯒ ꯋꯥꯔꯤ ꯁꯥꯟꯅꯕꯁꯦ ꯏꯀꯥꯏꯕꯒꯤꯔꯥ?" ꯍꯥꯏꯗꯨꯅ ꯍꯪꯉꯤ꯫ ꯔꯥꯝ ꯇꯨꯃꯤꯟꯅ ꯂꯩꯔꯝꯃꯤ꯫ ꯖꯥꯅꯨꯅ ꯔꯥꯝꯗ ꯍꯪꯉꯛꯏ, "ꯔꯥꯝ, ꯅꯪ ꯍꯧꯖꯤꯛ ꯐꯥꯎꯕ ꯂꯨꯍꯣꯡꯗ꯭ꯔꯤꯕꯁꯤ ꯀꯔꯤꯒꯤꯅꯣ? ꯔꯥꯝꯅ ꯍꯥꯏꯔꯦ, "ꯅꯨꯄꯤ ꯑꯝꯇ ꯊꯦꯡꯅꯗꯕꯒꯤꯅꯤꯗ꯫" ꯖꯥꯅꯨꯅ ꯍꯥꯏꯔꯦ, "ꯅꯪ ꯑꯣꯏꯗꯕ ꯉꯥꯡꯒꯅꯨ꯫ ꯑꯩ ꯅꯨꯡꯉꯥꯏꯈꯤꯔꯣꯏꯅ ꯍꯥꯏꯕ ꯑꯣꯏꯇꯥꯔꯒꯗꯤ ꯑꯁꯦꯡꯕꯗꯣ ꯍꯥꯏꯔꯛꯎ꯫ ꯑꯩꯒꯤ ꯃꯔꯝꯅ ꯂꯨꯍꯣꯡꯗꯕ ꯑꯣꯏꯇꯥꯔꯒꯁꯨ ꯃꯔꯝ ꯑꯁꯦꯡꯕꯗꯣ ꯃꯗꯨꯗꯤ ꯈꯪꯅꯤꯡꯉꯤ" ꯍꯥꯏꯗꯨꯅ ꯍꯥꯏꯔꯛꯏ꯫ "ꯑꯩꯉꯣꯟꯗ ꯕꯗꯅꯥꯝ ꯇꯧꯒꯦꯁꯨ ꯇꯧꯕꯤꯌꯨ, ꯑꯗꯨꯕꯨ ꯑꯁꯦꯡꯕꯗꯤ ꯍꯥꯏꯌꯨ" ꯍꯥꯏꯗꯨꯅ ꯍꯥꯏꯔꯛꯏ꯫ ꯖꯥꯅꯨꯅ ꯔꯥꯝꯗ ꯀꯔꯤꯒꯤꯗꯃꯛꯇ ꯂꯨꯍꯣꯡꯗ꯭ꯔꯤꯕꯅꯣ ꯍꯥꯏꯗꯨꯅ ꯍꯟꯖꯤꯟ ꯍꯟꯖꯤꯟ ꯍꯪꯉꯤ, ꯑꯗꯨꯒ ꯃꯍꯥꯛꯀꯤ ꯒꯥꯔꯤꯒꯤ ꯒꯤꯌꯥꯔ ꯕꯣꯛꯁ ꯑꯗꯨꯁꯨ ꯃꯍꯥꯛꯅ ꯎꯪꯊꯠꯂꯤ꯫ ꯑꯗꯨꯕꯨ ꯔꯥꯝꯅ ꯒꯥꯔꯤ ꯑꯗꯨ ꯈꯥꯝꯃꯛꯄ ꯃꯇꯝꯗꯗꯤ, "ꯖꯥꯅꯨ, ꯍꯣꯇꯦꯜ ꯌꯧꯔꯦ" ꯍꯥꯏꯗꯨꯅ ꯍꯥꯏꯔꯛꯏ꯫ ꯖꯥꯅꯨꯅ ꯍꯥꯏꯔꯦ, "ꯅꯪꯅ ꯍꯥꯏꯔꯤꯕꯁꯤ ꯑꯩ ꯆꯠꯂꯣ ꯍꯥꯏꯔꯤꯕꯔꯥ?" ꯔꯥꯝꯅ ꯍꯥꯏꯔꯛꯏ, "ꯁꯨꯕꯥꯅꯁꯨ ꯑꯁꯨꯝꯅ ꯇꯧ ꯍꯥꯏꯕꯅꯤ꯫" ꯃꯗꯨ ꯖꯥꯅꯨꯅ ꯍꯥꯏꯔꯛꯏ, "ꯀꯔꯤꯅꯣ ꯅꯪꯕꯨ ꯑꯩꯒ ꯋꯥꯔꯤꯒ ꯑꯝꯇ ꯁꯥꯟꯅꯅꯤꯡꯗꯕ꯭ꯔꯥ?" ꯔꯥꯝꯅ ꯍꯥꯏꯔꯛꯏ, "ꯑꯗꯨꯒꯤ ꯋꯥ ꯅꯠꯇꯦꯗ꯫ ꯑꯩ ꯍꯌꯦꯡ ꯑꯌꯨꯛ ꯉꯟꯇꯥ ꯅꯪꯕꯨ ꯃꯐꯝ ꯑꯁꯤꯗꯒꯤ ꯂꯧꯕ ꯂꯥꯛꯀꯦ, ꯑꯗꯨꯒ ꯑꯦꯌꯥꯔꯄꯣꯔꯠ ꯇꯥꯟꯅ ꯊꯤꯟꯒꯦ ꯇꯧꯕꯅꯤ꯫ ꯑꯩꯒꯤ ꯐꯣꯟ ꯅꯝꯕꯔ ꯂꯧꯔꯣ" ꯍꯥꯏꯗꯨꯅ ꯍꯥꯏꯔꯛꯏ꯫ ꯐꯣꯟ ꯑꯗꯨ ꯖꯥꯅꯨꯅ ꯁꯥꯎꯔꯗꯨꯅ ꯔꯥꯝꯗ ꯇꯥꯞ ꯂꯥꯎꯅ ꯄꯤꯔꯝꯃꯤ꯫ ꯐꯣꯟ ꯅꯝꯕꯔ ꯑꯗꯨ ꯄꯤꯔꯕ ꯃꯇꯨꯡꯗ ꯔꯥꯝꯅ ꯐꯣꯟ ꯑꯗꯨ ꯖꯥꯅꯨꯗ ꯄꯤꯔꯕ ꯃꯇꯨꯡꯗꯗꯤ ꯖꯥꯅꯨ ꯀꯔꯤꯁꯨ ꯍꯥꯏꯔꯝꯗꯅ ꯒꯥꯔꯤ ꯑꯗꯨꯗꯒꯤ ꯀꯨꯝꯊꯗꯨꯅ ꯃꯍꯥꯛꯀꯤ ꯍꯣꯇꯦꯜꯒꯤ ꯔꯨꯝ ꯑꯗꯨꯗ ꯂꯥꯛꯏ꯫ ꯖꯥꯅꯨꯅ ꯍꯣꯇꯦꯜ ꯃꯅꯨꯡꯗ ꯆꯪꯉꯛꯄ ꯃꯤꯀꯨꯞ ꯑꯗꯨꯗ ꯃꯍꯥꯛ ꯇꯧꯐꯝ ꯂꯥꯛꯐꯝ ꯈꯪꯈꯤꯗꯦ꯫ ꯀꯔꯤ ꯇꯧꯗꯨꯅ ꯍꯥꯏꯕꯁꯤ ꯃꯍꯥꯛ ꯒ꯭ꯌꯥꯟ ꯇꯥꯈꯤꯗꯦ꯫ ꯉꯥꯏꯍꯥꯛ ꯂꯩꯔꯕ ꯃꯇꯨꯡꯗ ꯃꯍꯥꯛꯅ ꯔꯥꯝꯗ ꯐꯣꯟ ꯇꯧꯏ꯫ ꯔꯥꯝꯅ ꯐꯣꯟ ꯄꯥꯏꯈꯠꯂꯛꯏ꯫ "ꯀꯩꯗꯧꯔꯦ ꯖꯥꯅꯨ?" ꯍꯥꯏꯗꯨꯅ ꯍꯪꯉꯤ꯫ ꯖꯥꯅꯨꯅ "ꯅꯪ ꯀꯗꯥꯏꯗ ꯂꯩꯒꯦ?" ꯍꯥꯏꯗꯨꯅ ꯍꯪꯉꯤ꯫ ꯔꯥꯝꯅ ꯍꯥꯏꯔꯦ, "ꯀꯔꯤ ꯑꯋꯥꯠꯄ ꯂꯩꯔꯦ?" ꯍꯥꯏꯗꯨꯅ ꯍꯪꯉꯤ꯫ "ꯅꯪ ꯌꯥꯝ ꯂꯥꯞꯅ ꯆꯠꯂꯕ꯭ꯔꯥ?" ꯍꯥꯏꯗꯨꯅ ꯖꯥꯅꯨꯅ ꯍꯪꯉꯤ꯫ "ꯆꯠꯇꯦ, ꯅꯪꯅ ꯊꯅꯝꯕ ꯃꯐꯝ ꯑꯗꯨꯗ ꯑꯗꯨꯃꯛ ꯑꯩ ꯂꯩꯔꯤ" ꯍꯥꯏꯗꯨꯅ ꯍꯥꯏꯔꯛꯏ꯫ ꯖꯥꯅꯨꯁꯨ ꯍꯥꯊꯨ ꯍꯥꯊꯨ ꯍꯣꯇꯦꯜ ꯑꯗꯨꯗꯒꯤ ꯊꯣꯛꯂꯛꯏ꯫ ꯔꯥꯝꯁꯨ ꯒꯥꯔꯤ ꯑꯗꯨꯒꯤ ꯃꯅꯥꯛꯇ ꯂꯦꯞꯇꯨꯅ ꯂꯩꯔꯝꯃꯤ꯫ ꯖꯥꯅꯨꯅ ꯔꯥꯝꯒꯤ ꯃꯅꯥꯛꯇ ꯆꯪꯁꯤꯟꯕ ꯃꯇꯝꯗ ꯔꯥꯝꯅ ꯒꯥꯔꯤ ꯑꯗꯨꯒꯤ ꯊꯣꯡ ꯍꯥꯡꯗꯣꯛꯏ, ꯑꯗꯨꯒ ꯖꯥꯅꯨꯕꯨ ꯇꯣꯡꯍꯜꯂꯤ꯫ ꯔꯥꯝꯗꯤ ꯃꯃꯥꯏ ꯑꯣꯟꯊꯣꯛꯇꯨꯅ ꯂꯩ, ꯑꯗꯨꯕꯨ ꯖꯥꯅꯨꯅ ꯆꯪꯁꯤꯜꯂꯛꯇꯨꯅ ꯔꯥꯝꯕꯨ ꯐꯨꯔꯝꯃꯤ꯫ ꯖꯥꯅꯨꯅ ꯔꯥꯝꯗ ꯍꯥꯏꯔꯤ, "ꯑꯩꯒ ꯅꯪꯒ ꯋꯥꯔꯤ ꯁꯥꯟꯅꯕ ꯑꯁꯦ ꯂꯥꯜꯂꯕ꯭ꯔꯥ? ꯑꯗꯨꯁꯨ ꯑꯩꯅ ꯋꯥꯔꯤ ꯁꯥꯟꯅꯒꯦꯅ ꯇꯧꯔꯤꯕꯁꯦ ꯆꯍꯤ 17ꯀꯤ ꯃꯇꯨꯡꯗꯅꯤ" ꯍꯥꯏꯗꯨꯅ ꯍꯥꯏꯔꯛꯏ꯫ ꯔꯥꯝꯅ ꯖꯥꯅꯨꯒꯤ ꯃꯈꯣꯡ ꯄꯥꯏꯗꯨꯅ ꯈꯣꯏꯔꯝꯒꯦ ꯇꯧꯏ꯫ ꯔꯥꯝꯅ ꯖꯥꯅꯨꯕꯨ ꯒꯥꯔꯤꯒꯤ ꯃꯅꯨꯡꯗ ꯆꯪꯅꯕ ꯍꯥꯏꯔꯛꯏ꯫ ꯖꯥꯅꯨꯁꯨ ꯒꯥꯔꯤ ꯇꯣꯡꯗꯨꯅ ꯃꯈꯣꯏ ꯑꯅꯤ ꯄꯨꯟꯅ ꯊꯣꯛꯂꯛꯏ꯫ ꯔꯥꯝꯅ ꯖꯥꯅꯨꯗ ꯍꯥꯏꯔꯛꯏ, "ꯐꯔꯦ, ꯅꯪ ꯀꯗꯥꯏ ꯆꯠꯀꯦ ꯍꯥꯏꯔꯤꯕꯅꯣ?" ꯇꯥꯟꯖꯥꯗꯨꯗ ꯏꯈꯪ ꯈꯪꯍꯧꯗꯅ ꯃꯆꯦ ꯁꯨꯕꯂꯛꯁꯃꯤ ꯐꯣꯟ ꯇꯧꯔꯛꯏ꯫ ꯁꯨꯕꯅ ꯖꯥꯅꯨ ꯑꯗꯨ ꯍꯣꯇꯦꯜꯗ ꯊꯝꯃꯝꯃꯕ꯭ꯔꯥ ꯍꯥꯏꯗꯨꯅ ꯍꯪꯉꯤ꯫ ꯖꯥꯅꯨꯗ ꯋꯥ ꯉꯥꯡꯗꯅꯕꯒꯤꯗꯃꯛꯇ ꯍꯥꯏ꯫ ꯔꯥꯝꯅꯁꯨ ꯊꯝꯃꯝꯃꯦ, ꯑꯗꯨꯒ ꯑꯩ ꯊꯣꯛꯂꯛꯑꯕꯅꯤ ꯍꯥꯏꯗꯨꯅ ꯍꯥꯏꯔꯛꯏ꯫ ꯁꯨꯕꯅ ꯑꯃꯨꯛ ꯖꯥꯅꯨꯗ ꯐꯣꯟ ꯇꯧꯏ, ꯑꯗꯨꯒ ꯅꯪ ꯍꯣꯇꯦꯜꯗ ꯂꯩꯔꯕ꯭ꯔꯥ ꯍꯥꯏꯗꯨꯅ ꯍꯪꯉꯤ꯫ ꯍꯣꯏ, ꯑꯩ ꯍꯣꯇꯦꯜꯗ ꯂꯩꯔꯦ ꯍꯥꯏꯗꯨꯅ ꯍꯥꯏꯔꯛꯏ꯫ ꯁꯨꯕꯅ ꯍꯥꯏꯔꯛꯏ, "ꯅꯪꯒꯤ ꯐ꯭ꯂꯥꯏꯠꯇꯨ ꯄꯨꯡ ꯀꯌꯥꯗꯅꯣ?" ꯖꯥꯅꯨꯅ ꯍꯥꯏꯔꯛꯏ, "ꯄꯨꯡ 5:30ꯗꯅꯤ꯫" "ꯑꯗꯨꯗꯤ ꯅꯪ ꯆꯦꯟꯅꯥꯏꯗ ꯍꯥꯟꯅ ꯆꯠꯂꯕ ꯃꯇꯨꯡꯗ ꯁꯤꯡꯒꯥꯄꯨꯔ ꯆꯠꯇꯣꯏ ꯅꯠꯇ꯭ꯔꯥ?" ꯍꯥꯏꯗꯨꯅ ꯁꯨꯕꯅ ꯍꯪꯉꯛꯏ꯫ "ꯍꯣꯏ, ꯑꯗꯨꯃꯥꯏꯅ ꯇꯧꯗꯣꯏꯅꯤ" ꯍꯥꯏꯗꯨꯅꯁꯨ ꯈꯨꯝꯃꯤ꯫ ꯐꯣꯟ ꯊꯝꯃꯒꯦ ꯍꯥꯏꯗꯨꯅ ꯃꯈꯣꯏ ꯑꯅꯤ ꯐꯣꯟ ꯊꯝꯅꯔꯝꯃꯤ꯫ ꯃꯈꯣꯏ ꯑꯅꯤꯃꯛ ꯑꯗꯨꯅ ꯑꯣꯏꯗꯕ ꯉꯥꯡꯕ ꯑꯗꯨ ꯃꯈꯣꯏ ꯑꯅꯤꯃꯛ ꯅꯣꯛꯃꯤꯟꯅꯗꯨꯅ ꯂꯩꯔꯝꯃꯤ꯫ "ꯀꯗꯥꯏ ꯆꯠꯁꯤꯒꯦ?" ꯍꯥꯏꯗꯨꯅ ꯔꯥꯝꯅ ꯍꯪꯉꯤ꯫ ꯖꯥꯅꯨꯅ "ꯅꯪꯅ ꯄꯨꯅꯤꯡꯕ ꯃꯐꯝꯗ ꯄꯨ" ꯍꯥꯏꯗꯨꯅ ꯍꯥꯏꯔꯛꯏ꯫ ꯔꯥꯝꯅ ꯍꯥꯏꯔꯤ, "ꯊꯧꯅꯥ ꯈꯤꯇꯪ ꯇꯥꯁꯤꯜꯂꯒ ꯑꯩ ꯅꯪꯕꯨ ꯀꯗꯥꯏ ꯆꯠꯇꯣꯏꯅꯣ ꯍꯥꯏꯗꯨꯅ ꯍꯪꯉꯤꯕꯅꯤ꯫" ꯖꯥꯅꯨꯅ ꯅꯣꯛꯐꯦꯠ ꯇꯧꯔꯒ ꯍꯥꯏꯔꯛꯏ, "ꯁꯂꯨꯟꯗ ꯆꯠꯂꯨꯁꯤ꯫" "ꯁꯂꯨꯟꯗꯗꯤ ꯀꯩꯗꯧꯕꯅꯣ?" ꯍꯥꯏꯗꯨꯅ ꯔꯥꯝꯅ ꯍꯪꯕ ꯃꯇꯝꯗ, "ꯆꯠꯇ ꯆꯠꯂꯨ" ꯍꯥꯏꯗꯨꯅ ꯍꯥꯏꯔꯛꯏ꯫ ꯁꯂꯨꯟ ꯃꯐꯝ ꯑꯗꯨ ꯌꯧꯕ ꯃꯇꯝꯗ ꯃꯐꯝ ꯑꯗꯨꯗ ꯂꯩꯔꯤꯕ ꯕꯥꯔꯕꯔ ꯑꯗꯨꯅ ꯔꯥꯝ ꯑꯁꯤ ꯀꯔꯝꯕ ꯃꯑꯣꯡꯗ ꯀꯛꯇꯣꯏꯅꯣ ꯍꯥꯏꯗꯨꯅ ꯍꯪꯉꯤ, ꯍꯥꯏꯕꯗꯤ ꯃꯍꯥꯛꯀꯤ ꯃꯁꯝ ꯑꯁꯤ꯫ ꯃꯗꯨꯗ ꯖꯥꯅꯨꯅ ꯍꯥꯏꯔꯛꯏ, "ꯀ꯭ꯂꯥꯁ 10 ꯀꯥꯕ ꯑꯉꯥꯡ ꯑꯃꯗꯧꯅ ꯀꯛꯎ" ꯍꯥꯏꯗꯨꯅ ꯍꯥꯏꯔꯛꯏ꯫ ꯃꯁꯤꯅ ꯇꯥꯛꯄꯗꯤ ꯃꯍꯥꯛꯀꯤ ꯃꯀꯣꯏ ꯂꯣꯏꯅ ꯀꯛꯊꯠꯂꯨ ꯍꯥꯏꯕꯅꯤ, ꯑꯗꯨꯒ ꯃꯁꯝꯁꯨ ꯀꯛꯊꯠꯂꯨ ꯍꯥꯏꯕꯅꯤ꯫ "ꯁꯝ ꯀꯛꯄ ꯂꯣꯏꯔꯀꯥꯟꯗ ꯅꯪ ꯋꯤꯛ ꯈꯔꯗꯤ ꯃꯌꯦꯡ ꯇꯥꯔꯅꯤ" ꯍꯥꯏꯗꯨꯅ ꯕꯥꯔꯕꯔ ꯑꯗꯨꯅ ꯍꯥꯏꯔꯛꯏ꯫ ꯑꯗꯨꯕꯨ ꯔꯥꯝꯗꯤ ꯃꯊꯟꯇ ꯌꯦꯡꯖꯕꯗ ꯏꯀꯥꯏꯔꯝꯃꯤ꯫ "ꯅꯪꯒꯤ ꯅꯁꯝꯁꯨ ꯀꯛꯄꯤꯒꯦ?" ꯍꯥꯏꯗꯨꯅ ꯖꯥꯅꯨꯗ ꯍꯪꯉꯛꯄ ꯃꯇꯝꯗ, "ꯑꯩꯗꯤ ꯀꯛꯑꯣꯏ" ꯍꯥꯏꯗꯨꯅ ꯍꯥꯏꯔꯛꯏ꯫ "ꯑꯗꯨ ꯑꯣꯏꯇꯥꯔꯗꯤ ꯆꯠꯂꯣ" ꯍꯥꯏꯗꯨꯅ ꯕꯥꯔꯕꯔ ꯑꯗꯨꯅ ꯍꯥꯏꯔꯛꯏ꯫ ꯊꯣꯡ ꯂꯣꯜꯂꯗꯕꯅꯤ꯫ ꯖꯥꯅꯨꯕꯨ ꯔꯥꯝꯅ ꯃꯄꯥꯟꯗ ꯉꯥꯏꯍꯥꯛꯇꯪ ꯂꯩꯔꯝꯃꯨ, ꯑꯩ ꯋꯥꯔꯤ ꯑꯝꯇ ꯁꯥꯔꯛꯀꯦ ꯍꯥꯏꯗꯨꯅ ꯕꯥꯔꯕꯔ ꯑꯗꯨꯒ ꯋꯥꯔꯤ ꯁꯥꯟꯅꯗꯨꯅ ꯂꯩ꯫ ꯔꯥꯝꯅ ꯕꯥꯔꯕꯔ ꯑꯗꯨꯗ ꯂꯥꯟꯅ ꯈꯟꯒꯅꯨ ꯍꯥꯏꯗꯨꯅ ꯍꯥꯏꯔꯛꯏ꯫ ꯕꯥꯔꯕꯔ ꯑꯗꯨꯅꯁꯨ "ꯈꯪꯉꯤꯗ, ꯈꯪꯉꯤꯗ" ꯍꯥꯏꯗꯨꯅ ꯍꯥꯏꯔꯛꯏ꯫ ꯑꯁꯨꯝ ꯇꯧꯗꯨꯅ ꯔꯥꯝ ꯑꯃꯁꯨꯡ ꯖꯥꯅꯨ ꯃꯐꯝ ꯑꯗꯨꯗꯒꯤ ꯊꯣꯛꯂꯛꯏ꯫ ꯖꯥꯅꯨꯅ ꯔꯥꯝꯒꯤ ꯐꯨꯔꯤꯠ ꯑꯗꯨꯕꯨ ꯂꯧꯊꯣꯛꯍꯜꯂꯗꯨꯅ ꯇꯤ ꯁꯥꯔꯠ ꯂꯤꯠꯍꯟꯗꯨꯅ ꯃꯈꯣꯏ ꯑꯅꯤ ꯄꯨꯟꯅ ꯂꯥꯛꯃꯤꯟꯅꯩ꯫ ꯑꯍꯥꯟꯕꯗꯗꯤ ꯔꯥꯝꯅ ꯇꯤ ꯁꯥꯔꯠ ꯈꯛꯇꯪ ꯂꯤꯠꯄꯗꯣ ꯃꯍꯥꯛ ꯌꯥꯝꯅ ꯍꯩꯅꯖꯔꯝꯗꯦ꯫ ꯖꯥꯅꯨꯅ ꯍꯥꯏꯔꯦ, "ꯍꯧꯖꯤꯛꯇꯤ ꯌꯥꯝꯅ ꯐꯖꯔꯦ ꯌꯦꯡꯉꯨ, ꯁ꯭ꯃꯥꯔꯠ ꯑꯣꯏꯔꯦ꯫ ꯍꯥꯟꯅꯗꯤ ꯃꯁꯝ ꯃꯅꯥꯅ ꯏꯁꯥꯡ ꯁꯥꯡꯉꯗꯅ ꯃꯀꯣꯏꯅ ꯃꯔꯣꯜ ꯑꯃ꯫" ꯃꯁꯤ ꯍꯥꯏꯗꯨꯅ ꯐꯨꯔꯤꯠ ꯑꯗꯨ ꯁꯦꯝꯕꯤꯒꯦ ꯇꯧꯕ ꯃꯇꯝꯗ ꯔꯥꯝꯅ ꯖꯥꯅꯨꯅ ꯊꯦꯡꯉꯛ ꯇꯥꯔꯒꯗꯤ ꯑꯃꯨꯛ ꯋꯥꯟꯊꯈꯤꯕ ꯇꯥꯔꯦ ꯍꯥꯏꯗꯨꯅ ꯃꯊꯟꯇ ꯍꯟꯗꯣꯛꯆꯔꯝꯃꯤ꯫ ꯖꯥꯅꯨꯅ ꯔꯥꯝꯗ "ꯅꯪ ꯚꯔꯖꯤꯟꯂ?" ꯍꯥꯏꯗꯨꯅ ꯍꯪꯉꯤ꯫ ꯚꯔꯖꯤꯟ ꯍꯥꯏꯇꯥꯔꯒꯗꯤ ꯅꯨꯄꯥ ꯑꯃꯒ ꯅꯨꯄꯤ ꯑꯃꯒ ꯌꯨꯝꯕꯥꯟꯕꯒꯤ ꯃꯔꯤ ꯂꯩꯇꯕ ꯍꯥꯏꯕꯗꯨꯅꯤ꯫ ꯔꯥꯝꯁꯨ ꯉꯥꯛꯁꯥꯟꯅꯗꯨꯅ ꯇꯥꯗꯨꯅ ꯂꯩꯔꯝꯃꯤ꯫ ꯔꯥꯝꯅ ꯍꯥꯏꯔꯦ, "ꯀꯩꯅꯣ, ꯇꯨꯀꯠꯆꯩ, ꯀꯩꯅꯣ ꯅꯪꯅ ꯉꯥꯡꯉꯤ ꯋꯥꯗꯨꯕꯣ?" ꯖꯥꯅꯨꯅ ꯍꯥꯏꯔꯦ, "ꯑꯦ, ꯑꯗꯨ ꯑꯣꯏꯇꯥꯔꯗꯤ ꯅꯪ ꯑꯁꯦꯡꯕꯒꯤ ꯚꯔꯖꯤꯟ ꯑꯣꯏꯇꯥꯔꯦꯅꯦ꯫" ꯔꯥꯝꯅ ꯍꯥꯏꯔꯦ, "ꯁꯤꯡꯒꯥꯄꯨꯔ ꯆꯠꯄꯗꯒꯤꯗꯤ ꯅꯪꯁꯦ ꯀꯩꯅꯣꯝ ꯇꯧꯔꯦ꯫" ꯔꯥꯝ ꯑꯗꯨꯁꯨ ꯋꯥ ꯊꯩꯗꯣꯛꯅꯕꯒꯤꯗꯃꯛꯇ ꯆꯠꯂꯁꯤ ꯍꯥꯏꯗꯨꯅ ꯆꯠꯀꯦ ꯇꯧꯕ ꯃꯤꯀꯨꯞ ꯑꯗꯨꯗ ꯖꯥꯅꯨꯅ ꯒꯂꯥ ꯄꯥꯏꯔꯗꯨꯅ, "ꯑꯩꯅ ꯋꯥꯍꯪ ꯍꯪꯕ ꯈꯨꯗꯤꯡꯒꯤ ꯅꯪꯅ ꯈꯨꯝꯗꯕꯤꯗ ꯆꯦꯟꯗꯨꯒꯤ ꯍꯣꯠꯅꯩꯁꯦ ꯀꯔꯤꯒꯤꯅꯣ?" ꯍꯥꯏꯗꯨꯅ ꯍꯪꯉꯤ꯫ "ꯀꯔꯤꯅꯣ ꯈꯨꯝꯗꯣꯏꯁꯤꯕꯣ?" ꯍꯥꯏꯗꯨꯅ ꯔꯥꯝꯅ ꯍꯪꯉꯛꯏ꯫ ꯃꯗꯨꯗ ꯖꯥꯅꯨꯅ ꯍꯥꯏꯔꯦ, "ꯅꯪ ꯚꯔꯖꯤꯟ ꯑꯣꯏꯔꯤꯕ꯭ꯔꯥ ꯑꯣꯏꯗꯕ꯭ꯔꯥ?" ꯔꯥꯝꯅ ꯍꯥꯏꯔꯦ, "ꯅꯪꯅ ꯍꯪꯒꯗꯕ ꯋꯥꯍꯪ ꯈꯨꯗꯤꯡꯃꯛꯀꯤ ꯄꯥꯎꯈꯨꯝ ꯑꯗꯣ ꯑꯩ ꯀꯥꯔꯗ ꯄꯤꯔꯒꯦ꯫ ꯑꯗꯣ ꯍꯧꯖꯤꯛꯀꯤꯗꯤ ꯑꯩ ꯐꯨꯔꯤꯠ ꯑꯁꯦ ꯊꯥꯗꯣꯛꯎ" ꯍꯥꯏꯗꯨꯅ ꯍꯥꯏꯔꯛꯏ꯫ ꯃꯈꯣꯏ ꯑꯅꯤ ꯑꯁꯨꯝ ꯑꯁꯨꯝ ꯂꯥꯛꯇꯨꯅ ꯒꯥꯔꯤꯒꯤ ꯃꯅꯥꯛꯇ ꯂꯦꯞꯄꯤ꯫ ꯒꯥꯔꯤꯒꯤ ꯃꯅꯥꯛꯇ ꯂꯦꯞꯄꯕꯅꯤꯅ ꯒꯥꯔꯤ ꯃꯅꯥꯛ ꯌꯧꯔꯦ꯫ ꯃꯔꯝ ꯑꯗꯨꯅ "ꯍꯧꯖꯤꯛ ꯍꯥꯏꯔꯣ" ꯍꯥꯏꯗꯨꯅ ꯖꯥꯅꯨꯅ ꯍꯥꯏꯔꯛꯏ꯫ "ꯀꯔꯤ ꯍꯥꯏꯗꯣꯏꯅꯣ?" ꯍꯥꯏꯗꯨꯅ ꯍꯪꯉꯤ꯫ "ꯍꯥꯏꯗꯣꯔꯤꯕ ꯋꯥꯐꯝ ꯑꯁꯦ ꯋꯥꯁꯛꯇꯨꯅ ꯍꯥꯏꯒꯗꯕꯅꯤ" ꯍꯥꯏꯗꯨꯅ ꯖꯥꯅꯨꯅ ꯍꯥꯏꯔꯛꯏ꯫ "ꯀꯩꯁꯨ ꯂꯩꯇꯕ ꯋꯥꯁꯤꯒꯤꯗꯃꯛꯇ ꯀꯩꯒꯤ ꯋꯥꯁꯛꯇꯣꯏꯅꯣ?" ꯍꯥꯏꯗꯨꯅ ꯔꯥꯝꯅ ꯍꯥꯏꯔꯛꯏ꯫ ꯃꯟꯗ꯭ꯔꯖꯥꯂꯨꯅ ꯍꯥꯏꯔꯦ, "ꯅꯪꯅ ꯃꯐꯝ ꯑꯗꯨꯗꯒꯤ ꯁꯤꯐꯥꯎ ꯂꯥꯛꯄ ꯃꯇꯝꯗ ꯑꯦꯛꯁꯀ꯭ꯌꯨꯁ ꯑꯃ ꯑꯗꯨꯝ ꯊꯤꯔꯝꯃꯗꯕꯅꯤ꯫ ꯃꯔꯝ ꯑꯗꯨꯅꯅꯤ ꯑꯁꯦꯡꯕ ꯈꯪꯅꯕꯅꯤ" ꯍꯥꯏꯗꯨꯅ ꯍꯥꯏꯔꯛꯏ꯫ "ꯑꯩꯒꯤ ꯀꯣꯛ ꯄꯥꯏꯗꯨꯅ ꯋꯥꯁꯛꯎ" ꯍꯥꯏꯗꯨꯅ ꯖꯥꯅꯨꯅ ꯍꯥꯏꯔꯛꯏ꯫ ꯎꯄꯥꯏ ꯂꯩꯇ꯭ꯔꯗꯨꯅ ꯔꯥꯝꯅ "ꯑꯩ ꯚꯔꯖꯤꯟꯅꯤ" ꯍꯥꯏꯗꯨꯅ ꯍꯥꯏꯔꯛꯏ꯫ ꯋꯥꯍꯩꯗꯨ ꯇꯥꯕ ꯃꯇꯝꯗ ꯖꯥꯅꯨ ꯉꯛꯄꯅ ꯈꯝ ꯊꯦꯡꯈꯤ꯫ ꯔꯥꯝꯅ ꯍꯥꯏꯔꯛꯏ, "ꯃꯗꯨ ꯇꯧꯔꯅꯤꯅ ꯈꯪꯉꯕꯅꯤ ꯉꯁꯥꯏꯅ꯫ ꯃꯔꯝ ꯑꯗꯨꯅꯅꯤ ꯇꯣꯄꯤꯛ ꯑꯁꯦ ꯃꯁꯤꯗ ꯊꯨꯞꯆꯟꯈ꯭ꯔꯣ ꯌꯥꯔꯦ" ꯍꯥꯏꯗꯨꯅ ꯍꯥꯏꯔꯛꯏ꯫ "ꯀꯔꯤꯒꯤꯅꯣ?" ꯍꯥꯏꯗꯨꯅ ꯖꯥꯅꯨꯅ ꯍꯪꯉꯤ꯫ ꯎꯄꯥꯏ ꯂꯩꯇ꯭ꯔꯗꯨꯅ ꯔꯥꯝꯅ ꯍꯥꯏꯔꯛꯏ, "ꯑꯩ ꯍꯅꯨꯃꯥꯟꯒꯤ ꯚꯛꯇꯅꯤ, ꯃꯔꯝ ꯑꯗꯨꯅꯅꯤ" ꯍꯥꯏꯗꯨꯅ ꯍꯥꯏꯔꯛꯏ꯫ "ꯃꯁꯤ ꯋꯥꯁꯦ ꯂꯣꯏꯁꯤꯜꯂꯣ ꯌꯥꯔꯦ, ꯀꯩꯗꯧꯔꯒꯦ?" ꯍꯥꯏꯗꯨꯅ ꯔꯥꯝꯅ ꯍꯥꯏꯔꯛꯏ꯫ "ꯅꯪꯅ ꯍꯟꯖꯤꯟ ꯍꯟꯖꯤꯟꯅ ꯍꯪ ꯂꯩ ꯇꯥꯔꯒꯗꯤ ꯑꯩ ꯁꯨꯝ ꯏꯀꯥꯏꯔꯛꯏ" ꯍꯥꯏꯗꯨꯅ ꯍꯥꯏꯔꯛꯏ꯫ ꯖꯥꯅꯨꯅ ꯍꯥꯏꯔꯛꯏ, "ꯆꯍꯤ ꯑꯁꯨꯛ ꯌꯥꯝ ꯌꯥꯝꯃꯕꯁꯤꯕꯨ ꯅꯪꯕꯨ ꯅꯨꯄꯤ ꯑꯝꯇꯒ ꯊꯦꯡꯅꯖꯗꯕ꯭ꯔꯥ? ꯅꯨꯡꯁꯤꯕ ꯌꯥꯕ ꯅꯨꯄꯤ ꯑꯝꯇ ꯂꯩꯇꯕ꯭ꯔꯕ?" ꯖꯥꯅꯨꯅ ꯍꯥꯏꯔꯛꯏ, "ꯀꯅꯥꯅ ꯍꯥꯏꯅꯣ ꯑꯩ ꯅꯨꯄꯤ ꯊꯦꯡꯅꯗꯦꯅ?" "ꯐꯔꯦꯅꯦ, ꯑꯗꯨ ꯇꯥꯔꯒꯗꯤ ꯅꯨꯄꯤ ꯃꯃꯤꯡꯗꯣ ꯀꯔꯤ ꯀꯧꯒꯦ?" ꯍꯥꯏꯗꯨꯅ ꯖꯥꯅꯨꯅ ꯍꯪꯉꯛꯏ꯫ "ꯅꯨꯄꯤꯁꯤꯡꯗꯤ ꯅꯪꯒꯨꯝꯕ ꯌꯥꯝꯅ ꯆꯝꯖꯕ ꯅꯨꯄꯥꯁꯤꯡ ꯑꯁꯦ ꯄꯥꯝꯕꯅꯤ꯫ ꯑꯗꯣ ꯅꯪꯅ ꯀꯃꯥꯏꯅ ꯅꯨꯄꯤ ꯀꯣꯏꯗꯕꯤ ꯂꯩꯔꯝꯃꯤꯕ?" ꯔꯥꯝꯅ ꯍꯥꯏꯔꯛꯏ, "ꯀꯔꯤꯅꯣ ꯍꯥꯏꯁꯤꯕꯣ, ꯑꯩꯒꯨꯝꯕ ꯍꯥꯏꯁꯤꯕꯣ?" ꯃꯗꯨꯗ ꯖꯥꯅꯨꯅ ꯍꯥꯏꯔꯛꯏ, "ꯅꯪꯒꯨꯝꯕ ꯍꯥꯏꯕꯗꯤ ꯅꯪꯁꯨ ꯅꯁꯛꯁꯨ ꯑꯗꯨꯝ ꯐꯖꯔꯤꯕꯅꯤ, ꯅꯪꯉꯣꯟꯗꯕꯨ ꯉꯥꯎꯗꯕ ꯅꯨꯄꯤ ꯀꯅꯥ ꯂꯩꯔꯝꯗꯣꯏꯅꯣꯅꯦ?" ꯔꯥꯝꯁꯨ ꯈꯔ ꯏꯀꯥꯏꯔꯞ ꯇꯧꯔꯝꯃꯤ꯫ ꯔꯥꯝꯅ ꯍꯥꯏꯔꯛꯏ, "ꯑꯩ ꯀꯣꯂꯦꯖꯇ ꯆꯥꯔꯨꯃꯇꯤ ꯀꯧꯕ ꯅꯨꯄꯤ ꯑꯃ ꯊꯦꯡꯅꯩ꯫ ꯑꯩꯈꯣꯏꯒꯤ ꯖꯨꯅꯤꯌꯔꯅꯤ꯫ ꯑꯩꯒ ꯃꯥꯒꯁꯤ ꯀꯣꯂꯦꯖꯇꯗꯤ ꯊꯣꯏꯗꯣꯛꯄ ꯋꯥꯔꯤ ꯁꯥꯟꯅꯗꯦ, ꯑꯗꯨꯕꯨ ꯅꯣꯡꯃ ꯑꯩꯉꯣꯟꯗ ꯐꯣꯟ ꯇꯧꯔꯛꯏ, ꯑꯗꯨꯒ ꯑꯩꯉꯣꯟꯗ ꯃꯥ ꯂꯨꯍꯣꯡꯗꯣꯔꯦꯅ ꯍꯥꯏꯗꯨꯅ ꯍꯥꯏ꯫ ꯑꯩꯅ ꯀꯣꯡꯒ꯭ꯔꯦꯆꯨꯂꯦꯁꯟ ꯍꯥꯏꯗꯨꯅ ꯍꯥꯏꯔꯨꯕꯅꯤ, ꯑꯗꯨꯕꯨ ꯑꯩꯉꯣꯟꯗ ꯃꯩ ꯍꯩꯊꯕꯗꯧꯅ ꯏꯁꯧ ꯄꯪꯂꯥꯡꯗ ꯂꯥꯡꯉꯛꯏ꯫ 'ꯅꯣꯏ ꯏꯃꯥ ꯕꯕꯥ ꯄꯣꯔꯛꯑꯣ, ꯑꯗꯨꯒ ꯑꯩ ꯂꯨꯍꯣꯡꯕꯒꯤ ꯋꯥꯔꯤ ꯁꯥꯟꯅꯧ ꯂꯥꯛꯑꯣ' ꯍꯥꯏꯗꯨꯅ ꯍꯥꯏꯔꯛꯏ꯫ ꯅꯪꯅꯗꯤ ꯀꯔꯤ ꯍꯥꯏꯈꯤꯒꯦ?" ꯍꯥꯏꯗꯨꯅ ꯖꯥꯅꯨꯅ ꯍꯪꯕ ꯃꯇꯝꯗ, "ꯑꯩꯅꯗꯤ ꯊꯕꯛ ꯏꯪꯈꯥꯡꯁꯨ ꯇꯧꯗ꯭ꯔꯤ, ꯄꯩꯁꯥꯁꯨ ꯄꯥꯏꯗ꯭ꯔꯤ, ꯑꯩ ꯂꯨꯍꯣꯡꯕ ꯉꯝꯈꯤꯔꯣꯏꯗ" ꯍꯥꯏꯗꯨꯅ ꯍꯥꯏꯕꯅꯤ꯫ ꯃꯗꯨꯗꯩ ꯅꯨꯄꯤꯗꯨꯅ ꯀꯔꯤ ꯍꯥꯏꯔꯦ ꯍꯥꯏꯗꯨꯅ ꯖꯥꯅꯨꯅ ꯍꯪꯉꯤ꯫ ꯔꯥꯝꯅ ꯍꯥꯏꯔꯦ, "ꯎꯄꯥꯏ ꯂꯩꯇꯕꯗꯒꯤꯗꯤ ꯑꯩꯅ ꯅꯪꯒꯤ ꯋꯥꯔꯤꯁꯦ ꯂꯤꯕꯅꯤ꯫" "ꯑꯗꯨꯗꯤ ꯀꯝꯗꯧꯔꯕ?" ꯍꯥꯏꯗꯨꯅ ꯖꯥꯅꯨꯅ ꯍꯪꯉꯤ꯫ "ꯉꯥꯏꯍꯥꯛ ꯋꯥꯔꯤ ꯁꯥꯟꯅꯔꯝꯃꯤ, ꯑꯗꯨꯗꯒꯤꯗꯤ ꯃꯍꯥꯛ ꯐꯣꯟ ꯑꯗꯣ ꯑꯗꯨꯃꯛ ꯊꯝꯈ꯭ꯔꯦ꯫ ꯊꯥ 3ꯒꯤ ꯃꯇꯨꯡꯗ ꯃꯍꯥꯛꯀꯤ ꯂꯨꯍꯣꯡꯕꯒꯤ ꯀꯥꯔꯗ ꯄꯤꯔꯛꯏ꯫ ꯑꯗꯨꯒ ꯃꯍꯥꯛꯅ ꯍꯥꯏꯔꯛꯏ, 'ꯃꯃꯥꯡꯊꯛꯀꯤ ꯋꯥꯔꯤꯁꯤꯡ ꯑꯗꯣ ꯀꯥꯎꯊꯣꯛꯈ꯭ꯔꯣ, ꯑꯗꯨꯒ ꯑꯩꯒꯤ ꯂꯨꯍꯣꯡꯕ ꯌꯥꯎꯕ ꯂꯥꯛꯎ' ꯍꯥꯏꯗꯨꯅ ꯍꯥꯏꯔꯛꯄꯅꯤ꯫" ꯖꯥꯅꯨꯅ ꯍꯥꯏꯔꯛꯏ, "ꯅꯪ ꯂꯨꯍꯣꯡꯕꯗꯣ ꯌꯥꯎꯔꯨꯕ꯭ꯔꯥ?" ꯔꯥꯝꯅ ꯍꯥꯏꯔꯛꯏ, "ꯀꯔꯝꯍꯥꯏꯅ ꯌꯥꯎꯒꯅꯤ? ꯃꯍꯥꯛꯅ ꯑꯩꯕꯨ ꯅꯨꯡꯁꯤꯈꯤꯕꯅꯤ꯫ ꯃꯁꯤ ꯈꯪ ꯈꯪꯅ ꯑꯩꯕꯨ ꯀꯔꯝꯅ ꯆꯠꯂꯣ ꯍꯥꯏꯔꯤꯕꯅꯣ? ꯃꯉꯣꯟꯗ ꯅꯨꯡꯉꯥꯏꯈꯤꯔꯣꯏꯗꯕꯗꯣ ꯃꯗꯨ ꯈꯟꯕꯒꯤꯗꯃꯛꯇ ꯑꯩ ꯆꯠꯈꯤꯗꯕꯅꯤ꯫" ꯖꯥꯅꯨꯅ ꯍꯥꯏꯔꯛꯏ, "ꯅꯨꯃꯤꯠ ꯑꯗꯨꯗ ꯅꯪꯅ ꯑꯩꯉꯣꯟꯗ ꯀꯔꯤꯝꯇ ꯍꯥꯏꯔꯝꯗꯕꯤꯗ ꯆꯠꯈꯤꯕ ꯑꯗꯣ, ꯑꯗꯨꯒ ꯑꯃꯨꯛ ꯉꯁꯤ ꯊꯦꯡꯅꯕꯁꯦ, ꯑꯩ ꯅꯪꯉꯣꯟꯗ ꯀꯔꯤꯕꯨ ꯍꯥꯏꯗꯣꯔꯤꯕꯅꯣ ꯒ꯭ꯌꯥꯟ ꯇꯥꯗ꯭ꯔꯦ꯫ ꯅꯪꯕꯨ ꯊꯤꯕꯁꯨ ꯐꯪꯈꯤꯗꯦ, ꯑꯗꯨꯒ ꯅꯪꯕꯨ ꯀꯥꯎꯕꯁꯨ ꯉꯝꯈꯤꯗꯦ꯫ ꯃꯗꯨꯒꯤ ꯃꯇꯨꯡꯗꯒꯤꯗꯤ ꯑꯩꯁꯦ ꯂꯥꯏꯔꯤꯛ ꯂꯥꯏꯁꯨꯗꯁꯨ ꯊꯋꯥꯏ ꯌꯥꯎꯕꯒꯤ ꯆꯥꯡ ꯑꯁꯦ ꯍꯟꯊꯔꯛꯑꯦ꯫ 12ꯁꯤ ꯐꯥꯎꯕ ꯌꯥꯝꯅ ꯋꯥꯅ ꯄꯥꯁ ꯇꯧꯏ꯫ ꯑꯩꯁꯨ ꯒ꯭ꯔꯦꯖꯨꯑꯦꯁꯟ ꯂꯣꯏꯁꯤꯟꯕꯁꯦ ꯂꯨꯕꯨ ꯂꯨꯍꯣꯡꯕꯤꯗ꯭ꯔꯗꯤ ꯍꯥꯏꯗꯨꯅ ꯒ꯭ꯔꯦꯖꯨꯑꯦꯁꯟ ꯂꯣꯏꯁꯤꯟꯅꯕ ꯍꯣꯠꯅꯕꯅꯤ꯫ ꯂꯣꯏꯁꯨ ꯂꯣꯏꯁꯤꯟꯈꯤ꯫ ꯁ꯭ꯀꯨꯜꯒꯤ ꯃꯔꯨꯞ ꯃꯄꯥꯡꯒ ꯊꯦꯡꯅꯕ ꯃꯇꯝꯗ ꯑꯩꯅ ꯃꯈꯣꯏꯒꯤ ꯋꯥꯔꯤ ꯁꯥꯟꯅꯕ ꯑꯗꯣ ꯃꯨꯟꯅ ꯇꯥꯏ꯫ ꯀꯔꯤꯒꯨꯝꯕ ꯃꯈꯣꯏꯅ ꯅꯪꯒꯤ ꯃꯇꯥꯡꯗ ꯀꯔꯤꯒꯨꯝꯕ ꯈꯔ ꯍꯥꯏꯔꯛ ꯇꯥꯔꯒꯗꯤ ꯍꯥꯏꯗꯨꯅ ꯉꯥꯏꯖꯗꯨꯅ ꯂꯩꯕꯅꯤ꯫ ꯀꯅꯥꯒꯨꯝꯕ ꯅꯪ ꯃꯥꯟꯕ ꯑꯃ ꯊꯦꯡꯅ ꯇꯥꯔꯒꯗꯤ ꯃꯍꯥꯛꯀꯤ ꯃꯇꯨꯡꯗꯅꯦ ꯀꯣꯏꯏꯟ ꯏꯟꯅꯗꯨꯅ ꯑꯩꯅ ꯃꯍꯥꯛꯄꯨ ꯇꯥꯟꯅꯕꯅꯤ꯫ ꯑꯗꯨꯕꯨ ꯅꯪꯗꯤ ꯑꯣꯏꯔꯝꯗꯦ꯫ ꯃꯇꯝ ꯑꯗꯨꯗ ꯑꯩꯒꯤ ꯏꯆꯦ ꯑꯍꯟ ꯑꯗꯨꯅ ꯇꯨꯃꯤꯟꯅ ꯆꯦꯟꯗꯨꯅꯁꯨ ꯂꯨꯍꯣꯡꯊꯣꯛꯈ꯭ꯔꯦ꯫ ꯃꯁꯤꯒꯤ ꯃꯇꯨꯡꯗꯒꯤꯗꯤ ꯑꯩꯈꯣꯏ ꯕꯕꯥꯅ ꯑꯩꯕꯨ ꯊꯥ 3ꯒꯤ ꯃꯇꯨꯡꯗ ꯂꯨꯍꯣꯡꯕꯒꯤ ꯁꯦꯝ ꯁꯥꯕ ꯂꯣꯏꯈ꯭ꯔꯦ꯫ ꯑꯩꯅ ꯀꯔꯤꯕꯨ ꯍꯥꯏꯔꯨꯅꯤ, ꯌꯥꯕ ꯅꯠꯇꯅ꯫ ꯑꯩꯈꯣꯏ ꯆꯦꯅ ꯇꯧꯔꯤꯕ ꯊꯧꯗꯣꯛ ꯑꯗꯨꯗꯒꯤ ꯑꯩꯈꯣꯏ ꯕꯕꯥꯁꯨ ꯃꯩ ꯍꯧꯗꯨꯅ ꯁꯥꯎꯈ꯭ꯔꯕꯅꯤ꯫ ꯑꯗꯨꯒ ꯑꯩꯅꯕꯨ ꯀꯔꯤ ꯍꯥꯏꯔꯨꯗꯣꯏꯅꯣ? ꯀ꯭ꯂꯥꯁ 10ꯗ ꯅꯨꯄꯥ ꯑꯃ ꯊꯦꯡꯅꯩ, ꯃꯍꯥꯛꯀ ꯑꯩꯒ ꯅꯨꯡꯁꯤꯅꯕꯅꯤ꯫ ꯍꯧꯖꯤꯛ ꯀꯗꯥꯏꯗ ꯂꯩꯈ꯭ꯔꯦ ꯍꯥꯏꯕꯁꯨ ꯈꯪꯗꯦ꯫ ꯑꯩꯒꯤ ꯂꯨꯍꯣꯡꯕꯒꯤ ꯅꯨꯃꯤꯠ ꯑꯗꯣ ꯑꯩ ꯃꯊꯥ ꯌꯥꯝꯅ ꯁꯥꯈꯤ, ꯊꯋꯥꯏ ꯌꯥꯝꯅ ꯅꯨꯡꯉꯥꯏꯈꯤꯗꯦ꯫ ꯅꯪ ꯑꯩꯕꯨ ꯊꯤꯕ ꯑꯣꯏꯅ ꯑꯩꯒꯤ ꯂꯨꯍꯣꯡꯐꯝꯗ ꯂꯥꯛꯀꯅꯤ ꯍꯥꯏꯗꯨꯅ ꯑꯩꯅ ꯈꯟꯖꯕꯅꯤ꯫ ꯑꯩꯅ ꯍꯥꯏꯗꯣꯔꯤꯕ ꯋꯥꯁꯦ ꯇꯥꯕ ꯃꯇꯝꯗ ꯅꯣꯛꯅꯤꯡꯕ ꯑꯃꯁꯨ ꯐꯥꯎꯒꯅꯤ, ꯑꯉꯛꯄ ꯑꯃꯁꯨ ꯐꯥꯎꯒꯅꯤ꯫ ꯃꯗꯨꯗꯤ ꯑꯩꯒꯤ ꯂꯨꯍꯣꯡꯕꯒꯤ ꯅꯨꯃꯤꯠ ꯑꯗꯣ ꯅꯪꯁꯦ ꯑꯩꯒꯤ ꯃꯅꯥꯛꯇ ꯂꯩ ꯍꯥꯏꯗꯨꯅ ꯑꯩꯗꯤ ꯈꯜꯂꯤꯕꯅꯤ꯫ ꯂꯨꯍꯣꯡꯐꯝ ꯑꯗꯨꯗ ꯅꯪ ꯂꯩ ꯍꯥꯏꯗꯨꯅ ꯈꯜꯂꯤꯕꯅꯤ꯫ ꯖꯥꯅꯨꯅ ꯃꯈꯥ ꯇꯥꯗꯨꯅ ꯀꯞꯄꯗꯨꯅ ꯍꯥꯏꯔꯛꯏ, "ꯅꯨꯃꯤꯠ ꯑꯗꯨꯗ ꯑꯩꯅ ꯈꯟꯖꯕꯁꯦ ꯅꯪꯅꯅꯦ, ꯃꯥꯟꯗꯣꯞ ꯑꯗꯨꯗ ꯆꯪꯁꯤꯜꯂꯛꯇꯨꯅ ꯑꯩꯒꯤ ꯈꯨꯗꯥꯡ ꯄꯥꯏꯗꯨꯅ, 'ꯖꯥꯅꯨ, ꯆꯠꯂꯁꯤ ꯂꯥꯎ' ꯍꯥꯏꯗꯨꯅ ꯍꯥꯏꯔꯛꯀꯅꯤ ꯍꯥꯏꯗꯨꯅ ꯈꯜꯂꯤꯕꯅꯤ꯫ ꯐꯤꯂꯝꯗꯒ ꯇꯧꯕꯗꯣ ꯑꯗꯨꯃꯥꯏꯅ꯫ ꯑꯗꯨꯕꯨ ꯃꯁꯤꯒꯨꯝꯕ ꯊꯧꯗꯣꯛ ꯑꯁꯦ ꯑꯃꯠꯇ ꯊꯣꯛꯈꯤꯗꯦ꯫ ꯑꯗꯨꯒ ꯑꯩꯒꯤ ꯂꯨꯍꯣꯡꯕꯁꯦ ꯄꯥꯡꯊꯣꯛꯈꯤ꯫ ꯃꯁꯨꯝ ꯇꯧꯗꯨꯅ ꯑꯩꯒꯤ ꯊꯃꯣꯏ ꯀꯥꯏꯕ ꯍꯥꯏꯕꯗꯣ ꯑꯣꯏꯈꯤꯕꯅꯤ꯫" ꯔꯥꯝꯁꯨ ꯖꯥꯅꯨꯗ ꯃꯨꯟꯅ ꯌꯦꯡꯖꯕ ꯅꯠꯇꯅ ꯎꯄꯥꯏ ꯂꯩꯔꯝꯗꯦ꯫ ꯖꯥꯅꯨꯅ ꯍꯥꯏꯔꯤ, "ꯉꯁꯤ ꯐꯥꯎꯕꯗꯅꯦ, ꯀꯔꯤꯒꯨꯝꯕ ꯑꯩꯅ ꯊꯋꯥꯏ ꯅꯨꯡꯉꯥꯏꯇꯕ ꯇꯥꯔꯒꯗꯤ ꯑꯩꯅ ꯀꯅꯥ ꯅꯤꯡꯁꯤꯡꯉꯤ ꯈꯪꯕ꯭ꯔꯥ? ꯀ꯭ꯂꯥꯁ 10ꯒꯤ ꯔꯥꯝꯆꯟꯗ꯭ꯔ ꯅꯤꯡꯁꯤꯡꯉꯤ꯫" ꯇꯥꯟꯖꯥꯗꯨꯗ ꯁꯣꯞꯄꯤꯡ ꯀꯝꯄ꯭ꯂꯦꯛꯁ ꯑꯗꯨꯒꯤ ꯋꯥꯆꯃꯦꯟ ꯂꯥꯛꯇꯨꯅ "ꯊꯣꯡ ꯂꯣꯟꯁꯤꯜꯂꯒꯦ, ꯆꯠꯄꯤꯔꯣ" ꯍꯥꯏꯗꯨꯅ ꯔꯥꯝꯗ ꯍꯥꯏꯔꯛꯏ꯫ ꯑꯁꯨꯝ ꯇꯧꯗꯨꯅ ꯃꯈꯣꯏ ꯑꯅꯤ ꯒꯥꯔꯤ ꯇꯣꯡꯗꯨꯅ ꯃꯐꯝ ꯑꯗꯨꯗꯒꯤ ꯊꯣꯛꯂꯛꯏ꯫ ꯖꯥꯅꯨ ꯑꯃꯁꯨꯡ ꯔꯥꯝ ꯃꯈꯣꯏꯒꯤ ꯍꯣꯇꯦꯜ ꯑꯗꯨꯗ ꯂꯥꯛꯏ꯫ ꯖꯥꯅꯨꯅ ꯍꯥꯏꯔꯛꯏ, "ꯑꯩꯅ ꯃꯁꯤꯒꯤ ꯋꯥꯐꯝ ꯑꯁꯦ ꯍꯥꯏꯒꯦꯅ ꯈꯜꯂꯛꯄꯁꯦ ꯀꯨꯏꯔꯕꯅꯤ꯫ ꯃꯁꯤꯒꯤ ꯋꯥꯐꯝ ꯑꯁꯦ ꯅꯉꯣꯟꯗ ꯍꯥꯏꯗꯅ ꯀꯅꯥꯗꯕꯨ ꯍꯥꯏꯔꯨꯒꯅꯤ? ꯑꯗꯨꯒ ꯃꯁꯤꯗ ꯅꯪꯒꯤ ꯅꯔꯥꯜꯁꯨ ꯊꯣꯏꯗꯣꯛꯄ ꯂꯩꯇꯦ꯫" ꯔꯥꯝꯅ ꯏꯉꯛ ꯉꯛꯇꯨꯅ ꯖꯥꯅꯨꯗ ꯑꯣꯟꯁꯤꯜꯂꯒ ꯍꯥꯏꯔꯛꯏ, "ꯀꯩꯅꯣ ꯍꯥꯏꯁꯤꯕꯣ? ꯑꯩ ꯅꯈꯣꯏꯒꯤ ꯀꯣꯂꯦꯖꯇ ꯂꯥꯛꯈꯤ, ꯑꯗꯨꯒ ꯅꯨꯄꯤ ꯃꯆꯥ ꯑꯃꯗ ꯑꯩꯅ ꯅꯉꯣꯟꯗ ꯆꯤꯊꯤ ꯑꯃ ꯄꯤꯈꯤꯕꯅꯤ꯫ ꯃꯁꯤꯒꯤ ꯃꯇꯥꯡꯗ ꯅꯪ ꯀꯩꯝꯇ ꯈꯪꯗꯕ꯭ꯔꯥ?" ꯍꯥꯏꯗꯨꯅ ꯍꯪꯉꯤ꯫ ꯖꯥꯅꯨꯅ ꯍꯥꯏꯔꯤ, "ꯀꯔꯤꯅꯣ ꯅꯪꯅ ꯍꯥꯏꯔꯤꯗꯨꯕꯣ? ꯅꯪꯕꯨ ꯂꯥꯛꯈꯤꯕ꯭ꯔꯥꯅꯦ? ꯑꯁꯦꯡꯕꯒꯤ ꯂꯥꯛꯄ꯭ꯔꯥꯅꯦ?" ꯍꯥꯏꯗꯨꯅ ꯍꯪꯉꯤ꯫ ꯔꯥꯝꯅ, "ꯍꯣꯏ, ꯑꯩ ꯂꯥꯛꯈꯤ" ꯍꯥꯏꯗꯨꯅ ꯍꯥꯏꯔꯛꯏ꯫ ꯁꯤꯟ ꯑꯁꯤ ꯐ꯭ꯂꯥꯁꯕꯦꯛꯇ ꯂꯥꯛꯏ꯫ ꯔꯥꯝ ꯑꯃꯁꯨꯡ ꯃꯍꯥꯛꯀꯤ ꯃꯃꯥꯟꯅꯕ ꯃꯈꯣꯏ ꯑꯅꯤ ꯖꯥꯅꯨꯅ ꯇꯝꯂꯤꯕ ꯀꯣꯂꯦꯖ ꯑꯗꯨꯗ ꯇꯝꯅ ꯕꯥꯏꯛ ꯑꯃ ꯇꯣꯡꯗꯨꯅ ꯃꯐꯝ ꯑꯗꯨꯗ ꯌꯧꯁꯤꯜꯂꯛꯏ꯫ ꯀꯣꯂꯦꯖ ꯑꯗꯨꯗꯒꯤ ꯅꯨꯄꯤ ꯑꯅꯤ ꯊꯣꯛꯂꯛꯏ꯫ ꯅꯨꯄꯤ ꯑꯅꯤꯗꯨꯗ ꯔꯥꯝꯒꯤ ꯃꯃꯥꯟꯅꯕꯗꯨꯅ "ꯁꯤꯁꯇꯔ, ꯀꯩꯅꯣꯝꯇ ꯍꯥꯏꯖꯒꯦ" ꯍꯥꯏꯗꯨꯅ ꯀꯧꯏ꯫ "ꯁꯦꯀꯦꯟ ꯌꯔ ꯁꯥꯏꯟꯁꯀꯤ ꯖꯥꯅꯨꯗꯣ ꯑꯝꯇ ꯀꯧꯊꯣꯛꯄꯤꯔꯛꯄ ꯌꯥꯒꯗ꯭ꯔꯥ?" ꯍꯥꯏꯗꯨꯅ ꯔꯥꯝꯅ ꯍꯪꯉꯤ꯫ "ꯅꯨꯡꯁꯤꯕꯒꯤ ꯃꯇꯥꯡꯂ?" ꯍꯥꯏꯗꯨꯅ ꯅꯨꯄꯤ ꯑꯅꯤꯗꯨꯅ ꯔꯥꯝꯗ ꯍꯪꯉꯤ꯫ ꯔꯥꯝꯒꯤ ꯃꯃꯥꯟꯅꯕꯗꯨꯅ ꯍꯥꯏꯔꯛꯏ, "ꯅꯣꯏꯅ ꯈꯜꯂꯤꯗꯣ ꯁꯣꯏꯔꯦ꯫ ꯑꯩꯈꯣꯏꯁꯦ ꯃꯥꯒ ꯁ꯭ꯀꯨꯜꯗꯒꯤ ꯇꯤꯟꯅꯔꯛꯄꯅꯤ꯫ ꯎꯅꯗꯕꯁꯨ ꯀꯨꯏꯔꯦ꯫ ꯑꯗꯨꯒ ꯅꯈꯣꯏ ꯀꯣꯂꯦꯖ ꯑꯁꯤꯗꯤ ꯅꯨꯄꯤ ꯉꯥꯛꯇ ꯇꯝꯕ ꯀꯣꯂꯦꯖꯅꯤꯅ ꯑꯩꯈꯣꯏ ꯆꯪꯕ ꯐꯔꯛ ꯇꯥꯏ꯫ ꯃꯔꯝ ꯑꯗꯨꯅ ꯅꯈꯣꯏꯗꯒꯤ ꯃꯇꯦꯡ ꯅꯤꯕꯅꯤ" ꯍꯥꯏꯗꯨꯅ ꯍꯥꯏꯔꯛꯏ꯫ "ꯑꯩꯈꯣꯏꯁꯦ ꯍꯥꯏꯗ꯭ꯔꯕꯥꯗꯇꯒꯤ ꯂꯥꯛꯄꯅꯤ꯫ ꯄꯥꯎ ꯑꯝꯇꯗꯤ ꯄꯤꯕꯤꯌꯨ" ꯍꯥꯏꯗꯨꯅ ꯍꯥꯏꯔꯛꯏ꯫ "ꯃꯁꯤꯒꯤꯗꯃꯛꯇ ꯅꯣꯏꯕꯨ ꯍꯥꯏꯗ꯭ꯔꯕꯥꯗꯇꯒꯤ ꯂꯥꯛꯏꯔꯥ?" ꯍꯥꯏꯗꯨꯅ ꯅꯨꯄꯤꯁꯤꯡ ꯑꯗꯨꯅ ꯍꯪꯉꯤ꯫ "ꯅꯣꯏꯒꯤ ꯃꯑꯣꯡ ꯌꯦꯡꯕꯁꯦ ꯅꯨꯡꯁꯨ ꯅꯨꯡꯉꯥꯏꯇꯦ꯫ ꯑꯗꯣ ꯃꯇꯦꯡꯗꯤ ꯄꯥꯡꯕꯤꯔꯒꯦ, ꯑꯗꯨ ꯑꯩꯉꯣꯟꯗ ꯗꯁꯥ ꯇꯥꯒꯗ꯭ꯔꯥ?" ꯍꯥꯏꯗꯨꯅ ꯍꯪꯉꯤ꯫ "ꯇꯥꯔꯣꯏ" ꯍꯥꯏꯗꯨꯅ ꯃꯈꯣꯏ ꯑꯅꯤꯅ ꯍꯥꯏ꯫ "ꯃꯃꯤꯡ ꯀꯩ ꯀꯧꯏ?" ꯍꯥꯏꯗꯨꯅ ꯅꯨꯄꯤꯁꯤꯡ ꯑꯗꯨꯅ ꯍꯪꯕ ꯃꯇꯝꯗ, "ꯑꯦꯁ ꯖꯥꯟꯀꯤ ꯗꯦꯕꯤ ꯀꯧꯕꯅꯤ꯫ ꯑꯩ ꯏꯔꯛꯀꯦ" ꯍꯥꯏꯗꯨꯅ ꯅꯣꯠꯕꯨꯛ ꯑꯗꯨ ꯂꯧꯔꯗꯨꯅ ꯔꯥꯝꯅ ꯏꯔꯝꯃꯤ꯫ ꯃꯃꯥꯟꯅꯕꯗꯨꯅ ꯍꯥꯏꯔꯛꯏ, "ꯃꯄꯥ ꯃꯃꯤꯡꯁꯨ ꯏꯁꯜꯂꯨ, ꯀꯟꯐ꯭ꯌꯨꯖꯟ ꯊꯣꯛꯀꯅꯤ꯫" ꯅꯨꯄꯤ ꯑꯗꯨꯅ "ꯅꯪꯒꯤ ꯅꯃꯤꯡ ꯀꯩ ꯀꯧꯏ?" ꯍꯥꯏꯗꯨꯅ ꯔꯥꯝꯗ ꯍꯪꯕ ꯃꯇꯝꯗ, "ꯀꯦ ꯔꯥꯃꯆꯟꯗ꯭ꯔ" ꯍꯥꯏꯗꯨꯅ ꯍꯥꯏꯔꯛꯏ꯫ ꯀꯦ ꯔꯥꯃꯆꯟꯗ꯭ꯔ ꯍꯥꯏꯗꯨꯅ ꯅꯨꯄꯤꯗꯨꯁꯨ ꯀꯣꯂꯦꯖ ꯃꯅꯨꯡꯗ ꯆꯪꯈꯤ꯫ ꯅꯨꯄꯤ ꯑꯗꯨꯅ ꯆꯪꯁꯤꯜꯂꯛꯇꯨꯅ ꯖꯥꯟꯀꯤꯗ, "ꯅꯪ ꯎꯅꯕ ꯅꯨꯄꯥ ꯑꯃ ꯒꯦꯠꯇ ꯉꯥꯏꯗꯨꯅ ꯂꯩ" ꯍꯥꯏꯗꯨꯅ ꯍꯥꯏꯔꯛꯏ꯫ ꯖꯥꯟꯀꯤꯅ ꯒꯦꯠꯇꯒꯤ ꯌꯦꯡꯊꯣꯛꯄ ꯃꯇꯝꯗꯗꯤ ꯔꯥꯃꯆꯟꯗ꯭ꯔ ꯑꯃꯁꯨꯡ ꯑꯇꯣꯞꯄ ꯅꯨꯄꯥ ꯑꯃꯒ ꯅꯨꯄꯥ ꯑꯅꯤ ꯒꯦꯠꯇ ꯂꯩꯕꯒꯤ ꯃꯑꯣꯡ ꯑꯗꯨ ꯎꯏ꯫ ꯅꯨꯄꯤ ꯑꯗꯨꯅ ꯃꯃꯤꯡ ꯍꯥꯏꯒꯦ ꯇꯧꯕꯅꯤ, ꯑꯗꯨꯕꯨ ꯃꯃꯤꯡ ꯑꯗꯨꯗꯤ ꯀꯥꯎꯊꯣꯛꯈꯤꯗꯨꯅ ꯅꯨꯄꯥ ꯑꯃ ꯉꯥꯏꯗꯨꯅ ꯂꯩꯔꯦ ꯍꯥꯏꯗꯨꯅ ꯈꯨꯗꯣꯝꯕꯤ ꯊꯤꯜꯂꯤ꯫ ꯅꯨꯄꯤ ꯑꯗꯨꯗ ꯖꯥꯟꯀꯤꯅ ꯁꯥꯎꯔꯗꯨꯅ, "ꯅꯪꯕꯨ ꯄꯥꯎꯃꯤꯔꯣ? ꯀꯣꯂꯦꯖꯇ ꯂꯥꯛꯏꯁꯤꯕꯨ ꯁꯤꯒꯨꯝꯕ ꯇꯧꯅꯕꯒꯤꯗꯃꯛꯇ ꯂꯥꯛꯏꯔꯣ? ꯂꯥꯏꯔꯤꯛ ꯂꯥꯏꯁꯨ ꯇꯝꯕꯗ ꯄꯨꯛꯅꯤꯡ ꯆꯪꯗ ꯇꯥꯔꯒꯗꯤ ꯄ꯭ꯔꯤꯟꯁꯤꯄꯥꯜꯗ ꯍꯥꯏꯔꯒ ꯇ꯭ꯔꯥꯟꯁꯐꯔ ꯁꯥꯔꯇꯤꯐꯤꯀꯦꯠ ꯑꯃ ꯄꯤꯍꯟꯒꯦꯅꯦ꯫ ꯑꯗꯨꯒ ꯃꯇꯨꯡ ꯃꯅꯥꯎ ꯑꯃ ꯁꯨꯃꯥꯏꯅ ꯇꯧ ꯇꯥꯔꯗꯤꯅꯦ, ꯅꯈꯖꯥꯏꯗ ꯈꯨꯄꯥꯛꯅ ꯊꯥꯒꯗꯕꯅꯤ" ꯍꯥꯏꯗꯨꯅ ꯆꯩꯗꯨꯅ ꯇꯥꯟꯊꯣꯔꯛꯏ꯫ ꯅꯨꯄꯤ ꯑꯗꯨꯅ ꯔꯥꯝꯒꯤ ꯃꯅꯥꯛꯇ ꯂꯥꯛꯇꯨꯅ, "ꯀꯔꯤꯒꯤꯅꯣ ꯈꯪꯗꯦꯅꯦ, ꯅꯪꯕꯨ ꯄꯜꯂꯨꯕ ꯃꯤꯀꯨꯞ ꯑꯗꯨꯗ ꯃꯥꯗꯤ ꯃꯩ ꯍꯧꯒꯩ ꯁꯥꯎꯔꯛꯏ꯫" ꯔꯥꯝꯁꯨ ꯀꯣꯂꯦꯖ ꯑꯗꯨꯗ ꯌꯦꯡꯈꯠꯂꯨꯕ ꯃꯇꯝꯗꯗꯤ ꯖꯥꯅꯀꯤꯁꯨ ꯃꯐꯝ ꯑꯗꯨꯗ ꯂꯦꯞꯄꯒꯤ ꯃꯑꯣꯡ ꯑꯗꯣ ꯎꯕ ꯐꯪꯉꯤ꯫ ꯅꯨꯄꯤꯗꯨꯅ ꯃꯈꯥ ꯇꯥꯔꯛꯏ, "ꯃꯁꯤꯒꯤ ꯃꯇꯥꯡꯁꯦ ꯅꯪꯒ ꯃꯥꯒ ꯗꯥꯏꯔꯦꯛ ꯋꯥꯔꯤ ꯁꯥꯟꯅꯕꯅ ꯍꯦꯟꯅ ꯐꯒꯅꯤꯗ꯫" ꯔꯥꯝꯅ ꯍꯥꯏꯔꯛꯏ, "ꯑꯩꯒꯤ ꯃꯇꯦꯡ ꯑꯝꯇꯒ ꯄꯥꯡꯕꯤꯒꯦꯔꯥ?" ꯅꯨꯄꯤꯗꯨꯅ ꯍꯥꯏꯔꯛꯏ, "ꯀꯔꯤ ꯃꯇꯦꯡꯅꯣ?" "ꯃꯉꯣꯟꯗ ꯇꯝꯕꯤꯌꯨ, ꯃꯗꯨꯗꯤ ꯑꯩ ꯃꯉꯣꯟꯗꯅꯦ ꯄꯨꯟꯁꯤꯗ ꯑꯃꯨꯛ ꯍꯟꯅ ꯌꯦꯜꯂꯔꯣꯏ꯫" ꯃꯃꯥꯟꯅꯕꯗꯨꯅ ꯍꯥꯏ, "ꯅꯪꯒꯤ ꯋꯥꯐꯝꯗꯣ, ꯅꯪꯒꯤ ꯋꯥꯈꯜꯂꯣꯟ ꯑꯗꯣ ꯊꯨꯝꯃꯟꯗ꯭ꯔꯥ? ꯃꯥ ꯊꯣꯛꯂꯒ ꯗꯥꯏꯔꯦꯛ ꯑꯝꯇ ꯋꯥꯔꯤ ꯁꯥꯟꯅꯁꯤ, ꯅꯪꯒꯤ ꯐꯤꯔꯦꯞꯇꯣ ꯑꯗꯨꯃꯥꯏꯅ ꯑꯝꯇ ꯂꯦꯞꯈꯤꯅꯨ" ꯍꯥꯏꯗꯨꯅ ꯍꯥꯏꯔꯛꯏ꯫ ꯔꯥꯝꯅ ꯍꯥꯏꯔꯛꯏ, "ꯆꯍꯤ 3 ꯁꯨꯔꯛꯑꯕꯅꯤꯅ ꯃꯥꯒꯤ ꯋꯥꯈꯜꯂꯣꯟ ꯑꯁꯦ ꯍꯣꯡꯉꯝꯕꯁꯨ ꯌꯥꯔꯦꯗ꯫" ꯃꯁꯤ ꯍꯥꯏꯔꯝꯗꯨꯅ ꯔꯥꯝ ꯑꯃꯁꯨꯡ ꯃꯃꯥꯟꯅꯕ ꯑꯗꯣ ꯃꯐꯝ ꯑꯗꯨꯗꯒꯤ ꯒꯥꯔꯤ ꯇꯣꯡꯗꯨꯅ ꯆꯠꯀꯦ ꯇꯧꯏ꯫ ꯃꯗꯨꯗ ꯔꯥꯝꯅ ꯍꯪꯉꯛꯏ, "ꯁꯤꯁꯇꯔ, ꯅꯪꯒꯤ ꯅꯃꯤꯡ ꯑꯁꯤꯗꯤ ꯈꯪꯍꯧꯗ꯭ꯔꯦ, ꯀꯔꯤ ꯀꯧꯒꯦ?" ꯍꯥꯏꯗꯨꯅ ꯍꯪꯉꯤ꯫ ꯅꯨꯄꯤꯗꯨꯅ ꯕꯁꯟꯇꯤ ꯍꯥꯏꯗꯨꯅ ꯍꯥꯏꯔꯛꯏ꯫ ꯋꯥꯔꯤ ꯑꯗꯨ ꯇꯥꯔꯨꯕꯗꯒꯤꯗꯤ ꯖꯥꯅꯨꯁꯨ ꯃꯄꯤ ꯏꯔꯥ ꯆꯦꯜꯂꯗꯨꯅ ꯒꯥꯔꯤ ꯑꯗꯨꯗꯒꯤ ꯊꯣꯡ ꯍꯥꯡꯗꯣꯛꯇꯨꯅ ꯃꯍꯥꯛꯀꯤ ꯍꯣꯇꯦꯜꯒꯤ ꯀꯥ ꯇꯝꯅ ꯆꯦꯟꯁꯤꯜꯂꯛꯏ꯫ ꯀꯩꯗꯧꯔꯕꯖꯥꯠꯅꯣ ꯍꯥꯏꯗꯨꯅ ꯔꯥꯝꯁꯨ ꯃꯍꯥꯛꯀꯤ ꯃꯇꯨꯡꯗ ꯇꯥꯟꯅꯔꯛꯏ꯫ ꯍꯣꯇꯦꯜꯒꯤ ꯁ꯭ꯇꯥꯐꯇ ꯃꯍꯥꯛꯀꯤ ꯀꯥ ꯑꯗꯨ ꯀꯗꯥꯏꯗ ꯂꯩꯒꯦ ꯍꯥꯏꯗꯨꯅ ꯔꯥꯝꯅ ꯍꯪꯉꯗꯨꯅ ꯃꯍꯥꯛꯀꯤ ꯔꯨꯝ ꯇꯝꯅ ꯂꯥꯛꯏ꯫ ꯔꯨꯝ ꯑꯗꯨꯒꯤ ꯃꯃꯥꯡꯗ ꯁꯦꯟꯗꯟꯒ ꯂꯣꯏꯅ ꯂꯪꯊꯣꯛꯇꯨꯅ ꯇꯥꯗꯨꯅ ꯂꯩꯔꯝꯕꯒꯤ ꯃꯑꯣꯡ ꯑꯗꯨ ꯎꯏ꯫ ꯀꯥ ꯑꯗꯨꯗꯒꯤ ꯀꯞꯄꯒꯤ ꯈꯣꯟꯖꯦꯜ ꯑꯃ ꯇꯥꯏ꯫ "ꯖꯥꯅꯨ, ꯖꯥꯅꯨ" ꯀꯧꯗꯨꯅ ꯔꯥꯝ ꯀꯥ ꯃꯅꯨꯡꯗ ꯆꯪꯉꯛꯏ꯫ ꯖꯥꯅꯨꯅ "ꯃꯅꯨꯡ ꯆꯪꯉꯛꯀꯅꯨ" ꯍꯥꯏꯗꯨꯅ ꯂꯥꯎꯔꯛꯏ꯫ "ꯍꯣꯏ, ꯍꯣꯏ, ꯑꯩ ꯃꯄꯥꯟꯗ ꯉꯥꯏꯔꯤ" ꯍꯥꯏꯗꯨꯅ ꯍꯥꯏꯔꯛꯏ꯫ ꯖꯥꯅꯨ ꯕꯥꯠꯔꯨꯝ ꯃꯅꯨꯡ ꯑꯗꯨꯗ ꯀꯞꯄꯗꯨꯅ, "ꯅꯨꯃꯤꯠ ꯑꯗꯨꯗ ꯑꯩꯅ ꯅꯪꯕꯨ ꯎꯈꯤꯗꯦ" ꯍꯥꯏꯗꯨꯅ ꯀꯞ ꯀꯞꯇꯨꯅ ꯃꯀꯣꯛ ꯌꯩꯗꯨꯅ ꯄꯦꯟꯗꯕ ꯐꯣꯡꯗꯣꯛꯇꯨꯅ ꯂꯩꯔꯝꯃꯤ꯫ ꯔꯥꯝ ꯆꯦꯟꯁꯤꯜꯂꯛꯏ, ꯑꯗꯨꯒ ꯖꯥꯅꯨꯕꯨ ꯊꯦꯝꯃꯝꯃꯤ꯫ ꯖꯥꯅꯨꯅ ꯀꯞꯄꯗꯨꯅ ꯍꯥꯏꯔꯛꯏ, "ꯅꯨꯃꯤꯠ ꯑꯗꯨꯗ ꯑꯩ ꯅꯪ ꯂꯥꯛꯈꯤ ꯍꯥꯏꯕꯁꯦ ꯁꯨꯛꯈꯪ ꯈꯪꯈꯤꯗꯦ, ꯅꯪꯕꯨ ꯑꯩꯅ ꯎꯈꯤꯗꯦ" ꯍꯥꯏꯗꯨꯅ ꯀꯞ ꯀꯞꯇꯨꯅ ꯍꯥꯏꯔꯛꯏ꯫ ꯋꯥꯔꯤꯁꯤ ꯐ꯭ꯂꯥꯁꯕꯦꯛꯇ ꯑꯃꯨꯛ ꯂꯥꯛꯏ, ꯍꯥꯏꯕꯗꯤ ꯖꯥꯅꯨꯒꯤ ꯄꯔꯁꯄꯦꯛꯇꯤꯞꯇꯒꯤ ꯑꯃꯨꯛ ꯂꯥꯛꯏ꯫ ꯅꯨꯃꯤꯠ ꯑꯗꯨꯗ ꯕꯁꯟꯇꯤꯅ ꯃꯉꯣꯟꯗ ꯅꯨꯄꯥ ꯑꯃ ꯎꯅꯕ ꯂꯥꯛꯏ ꯍꯥꯏꯗꯨꯅ ꯍꯥꯏꯔꯛꯏ꯫ ꯃꯃꯤꯡ ꯀꯥꯎꯈꯤꯗꯨꯅ ꯃꯃꯤꯡꯗꯤ ꯍꯥꯏꯈꯤꯗꯦ꯫ ꯅꯨꯄꯥ ꯑꯁꯤ ꯊꯣꯡꯒꯥꯟꯗ ꯂꯩꯔꯦ ꯍꯥꯏꯗꯨꯅ ꯍꯥꯏꯔꯛꯄꯗꯒꯤꯗꯤ ꯖꯥꯟꯀꯤꯅ ꯌꯦꯡꯊꯣꯛꯎꯕ ꯃꯇꯝꯗꯗꯤ ꯅꯨꯡꯇꯤꯒꯤ ꯃꯉꯣꯟꯗ ꯀꯥꯔꯟ ꯇꯥꯕ ꯃꯤ ꯎꯁꯤꯠꯇꯕ ꯅꯨꯄꯥ ꯑꯃ, ꯃꯉꯣꯟꯗ ꯍꯦꯛ ꯍꯦꯛ ꯂꯛꯅꯕ ꯅꯨꯄꯥ ꯑꯃ ꯒꯦꯠꯇ ꯉꯥꯏꯗꯨꯅ ꯂꯩꯕꯒꯤ ꯃꯑꯣꯡ ꯑꯗꯨ ꯎꯕ ꯃꯇꯝꯗ ꯃꯍꯥꯛꯅ ꯁꯥꯎꯃꯟꯈꯤꯗꯨꯅ ꯕꯁꯟꯇꯤꯕꯨ ꯆꯩꯗꯨꯅ ꯃꯐꯝ ꯑꯗꯨꯗꯒꯤ ꯊꯥꯈꯤꯕꯅꯤ꯫ ꯋꯥꯔꯤ ꯑꯗꯨ ꯂꯤꯊꯣꯛꯅꯔꯛꯄꯗꯒꯤꯗꯤ ꯃꯈꯣꯏ ꯑꯅꯤꯃꯛ ꯇꯨꯃꯤꯟꯅ ꯌꯨꯡ ꯌꯨꯡꯗꯨꯅ ꯐꯝꯗꯨꯅ ꯂꯩꯔꯝꯃꯤ꯫ ꯖꯥꯅꯨꯅ ꯍꯥꯏꯔꯛꯏ, "ꯀꯔꯤꯒꯨꯝꯕ ꯑꯩꯈꯣꯏ ꯑꯅꯤꯁꯤ ꯊꯨꯡꯅꯧ ꯍꯥꯏꯕ ꯇꯝꯃꯝꯗ ꯇꯥꯔꯒꯗꯤ ꯑꯃꯨꯛ ꯍꯟꯅ ꯎꯅꯔꯤꯕꯁꯦ ꯀꯔꯤꯒꯤꯅꯣ? ꯑꯩꯈꯣꯏ ꯑꯅꯤꯒꯤ ꯂꯥꯏꯕꯛ ꯑꯁꯦ ꯑꯣꯟꯊꯣꯛꯅ ꯊꯤꯅꯁꯨ ꯇꯝꯈ꯭ꯔꯦꯗ꯫" ꯔꯥꯝꯅ ꯍꯥꯏꯔꯛꯏ, "ꯅꯪꯅ ꯑꯩꯕꯨ ꯄꯥꯝꯗꯦ ꯍꯥꯏꯗꯨꯅ ꯑꯩꯅꯕꯨ ꯀꯔꯝꯅ ꯈꯜꯂꯨꯕꯖꯥꯠꯅꯣ ꯈꯪꯗ꯭ꯔꯦꯅꯦ꯫ ꯑꯩꯁꯨ ꯋꯥꯈꯜ ꯊꯦꯟꯃꯟꯕ ꯍꯥꯏꯕꯗꯨ ꯑꯣꯏꯈ꯭ꯔꯦ꯫ ꯅꯪꯒ ꯗꯥꯏꯔꯦꯛ ꯑꯝꯇꯪ ꯋꯥꯔꯤ ꯁꯥꯟꯅꯔꯝꯃꯗꯤ ꯐꯕꯖꯥꯠꯅꯦ ꯑꯩꯁꯨ꯫" ꯖꯥꯅꯨꯅ ꯍꯥꯏꯔꯛꯏ, "ꯅꯨꯄꯤ ꯑꯗꯨꯅ ꯅꯪꯒꯤ ꯅꯃꯤꯡ ꯑꯁꯦ ꯅꯤꯡꯁꯤꯡꯉꯝ ꯇꯥꯔꯒꯗꯤꯅꯦ, ꯀꯌꯥꯗ ꯐꯒꯗꯕ?" ꯔꯥꯝꯅ ꯍꯥꯏꯔꯛꯏ, "ꯍꯧꯖꯤꯛꯇꯤ ꯑꯁꯦꯡꯕꯁꯦ ꯈꯪꯉꯁꯨ ꯀꯔꯤꯕꯨ ꯇꯧꯔꯨꯅꯤ? ꯍꯥꯟꯅꯒꯤ ꯋꯥꯔꯤ ꯑꯗꯨ ꯑꯩꯅ ꯊꯥꯖꯗꯨꯅ ꯑꯗꯨꯝ ꯂꯥꯛꯈꯤꯕꯅꯤ꯫ ꯄꯨꯟꯁꯤꯁꯦ ꯃꯗꯨꯝꯅ ꯑꯗꯨꯝ ꯂꯦꯟꯈ꯭ꯔꯁꯨ ꯑꯗꯨꯝ ꯌꯥꯕꯖꯥꯠꯅꯤ꯫" ꯖꯥꯅꯨꯅ ꯍꯥꯏꯔꯛꯏ, "ꯅꯪꯅ ꯑꯩꯒꯤꯗꯃꯛꯇ ꯂꯥꯛꯈꯤ ꯍꯥꯏꯕꯁꯦ ꯈꯪꯕꯗꯒꯤꯗꯤ ꯑꯩꯒꯤ ꯊꯃꯣꯏꯁꯦ ꯈꯔꯗꯤ ꯅꯦꯅꯥ ꯇꯥꯕ ꯍꯥꯏꯕꯗꯨ ꯑꯣꯏ꯫ ꯑꯩꯅꯁꯨ ꯂꯥꯟꯅ ꯈꯜꯂꯨꯕ ꯍꯥꯏꯕꯗꯨ ꯇꯥꯔꯦ꯫" ꯔꯥꯝꯗ ꯖꯥꯅꯨꯅ ꯍꯥꯏꯔꯛꯏ, "ꯆꯍꯤ 3ꯒꯤ ꯃꯇꯨꯡꯗ ꯅꯪ ꯑꯩꯉꯣꯟꯗ ꯀꯔꯤꯕꯨ ꯍꯥꯏꯅꯤꯡꯉꯤꯕꯅꯣ? ꯑꯩꯈꯣꯏꯅꯤ ꯄꯨꯟꯅ ꯂꯩꯅꯤꯡꯉꯤ ꯃꯇꯝꯗꯅ ꯀꯔꯤꯝꯇ ꯍꯥꯏꯗꯕꯤꯗ ꯆꯠꯈ꯭ꯔꯦ꯫" ꯔꯥꯝꯅ ꯍꯥꯏꯔꯛꯏ, ꯍꯥꯏꯅꯤꯡꯕꯒꯤꯗꯤ ꯀꯌꯥꯅꯤ, ꯑꯗꯨꯕꯨ ꯍꯥꯏꯕ ꯉꯝꯈꯤꯗꯕꯒꯤ ꯋꯥꯅꯤ꯫" ꯔꯥꯝꯅ ꯍꯥꯏꯔꯦ, "ꯑꯩ ꯅꯪꯗꯧꯅ ꯁꯛ ꯐꯖꯕꯁꯨ ꯅꯠꯇꯦ, ꯏꯁꯩ ꯁꯛꯄ ꯍꯩꯕꯁꯨ ꯅꯠꯇꯦ, ꯅꯪꯗꯧꯅ ꯃꯤꯉꯣꯟꯗ ꯋꯥ ꯐꯖꯅ ꯉꯥꯡꯕ ꯍꯩꯕꯁꯨ ꯅꯠꯇꯦ꯫ ꯑꯗꯨꯕꯨ ꯈꯪꯗꯦ, ꯅꯨꯃꯤꯠ ꯑꯗꯨꯗ ꯑꯩ ꯅꯪꯉꯣꯟꯗ ꯀꯔꯤꯒꯨꯝꯕ ꯋꯥꯐꯝ ꯈꯔ ꯐꯣꯡꯗꯣꯛꯍꯧꯕ ꯇꯥꯔꯒꯗꯤ ꯑꯩꯁꯦ ꯁꯤꯔꯗ꯭ꯔꯥ ꯍꯥꯏꯗꯨꯅ ꯈꯜꯂꯤ꯫ ꯈꯪꯗꯦ, ꯅꯨꯃꯤꯠ ꯑꯗꯨꯗ ꯀꯔꯤ ꯊꯧꯅꯥꯕꯨ ꯂꯥꯛꯄꯅꯣ, ꯑꯩ ꯅꯈꯣꯏ ꯀꯣꯂꯦꯖꯇ ꯗꯥꯏꯔꯦꯛ ꯂꯥꯛꯈꯤꯕꯅꯤ꯫" ꯖꯥꯅꯨꯅ ꯍꯥꯏꯔꯦ, "ꯑꯗꯨ ꯑꯣꯏꯇꯥꯔꯒꯗꯤ ꯅꯪꯗꯤ ꯑꯩ ꯀꯣꯂꯦꯖ ꯑꯗꯨꯗ ꯇꯝꯃꯤꯗꯤ ꯀꯃꯥꯏ ꯈꯪꯉꯤꯕ?" ꯔꯥꯝꯅ ꯍꯥꯏꯔꯦ, "ꯑꯄꯪꯕꯤ, ꯑꯩꯗꯤ ꯅꯪꯒꯤ ꯃꯔꯝꯗ ꯂꯣꯏꯅ ꯈꯪꯉꯤꯅꯦ꯫" ꯖꯥꯅꯨꯅ ꯍꯥꯏꯔꯦ, "ꯐꯔꯦꯅꯦ, ꯀꯃꯥꯏ ꯈꯪꯉꯤꯕ? ꯅꯪꯗꯤ ꯍꯥꯏꯗ꯭ꯔꯕꯥꯗꯇ ꯂꯩꯗꯥꯏꯅꯦ?" ꯍꯥꯏꯗꯨꯅ ꯍꯥꯏꯔꯛꯏ꯫ ꯔꯥꯝꯅ ꯍꯥꯏꯔꯦ, "ꯑꯩꯅꯅꯦ, ꯅꯪꯒꯤ ꯅꯇꯨꯡꯗ ꯄꯥꯎꯃꯤ ꯁꯟꯗꯣꯛꯇꯨꯅ ꯊꯝꯃꯤꯕꯅꯤ꯫ ꯑꯩꯅ ꯅꯪꯕꯨ ꯎꯅꯤꯡ ꯇꯥꯔꯒꯗꯤ ꯕꯥꯏꯖꯦꯛꯇ ꯑꯗꯨꯝ ꯂꯥꯛꯏ꯫ ꯅꯪꯅ ꯀꯣꯂꯦꯖꯇꯒꯤ ꯌꯨꯝꯗ ꯍꯜꯂꯛꯄꯁꯨ ꯅꯪꯒꯤ ꯅꯇꯨꯡ ꯑꯗꯨꯝ ꯏꯟꯅꯗꯨꯅ ꯂꯥꯛꯏ꯫ ꯑꯗꯨꯒ ꯀꯔꯤꯒꯨꯝꯕ ꯅꯪꯅ ꯎꯈꯤꯒꯗꯕ ꯑꯣꯏꯇꯥꯔꯒꯗꯤ ꯑꯩꯅꯅꯦ, ꯑꯗꯨꯃꯛ ꯂꯣꯠꯄꯅꯤ꯫" ꯔꯥꯝꯒꯤ ꯋꯥꯍꯩ ꯑꯗꯨ ꯇꯥꯕ ꯃꯇꯝꯗ ꯖꯥꯅꯨꯗꯤ ꯉꯛꯄꯅ ꯈꯝ ꯊꯦꯡꯈꯤ꯫ "ꯁꯨꯞꯅꯇꯒꯤ ꯅꯨꯃꯤꯠ ꯑꯗꯨꯗ ꯅꯪꯅ ꯆꯩꯈ꯭ꯔꯤꯕꯗꯣ ꯑꯩꯉꯣꯟꯗ ꯅꯠꯇꯦꯁꯦ ꯈꯪꯉꯝ ꯇꯥꯔꯒꯗꯤ ꯐꯒꯗꯕꯅꯤ꯫ ꯃꯁꯤ ꯅꯠꯇꯕ ꯑꯇꯣꯞꯄ ꯋꯥꯗꯤ ꯅꯪꯒꯤ ꯃꯔꯝꯗ ꯂꯣꯏ ꯈꯪꯉꯤ꯫" ꯖꯥꯅꯨꯅ ꯀꯔꯦꯝꯅꯔꯗꯨꯅ ꯍꯥꯏꯔꯦ, "ꯐꯔꯦꯅꯦ, ꯑꯩꯒꯤ ꯃꯔꯝꯗ ꯀꯔꯤ ꯀꯔꯤ ꯈꯪꯉꯤꯕ? ꯀꯔꯤꯒꯨꯝꯕ ꯑꯔꯥꯟꯕ ꯌꯥꯎ ꯇꯥꯔꯗꯤ ꯅꯥꯇꯩ ꯆꯥꯔꯣꯏ꯫" ꯔꯥꯝꯅ ꯍꯥꯏꯔꯦ, "10ꯗ 482 ꯃꯥꯔꯛꯁ ꯐꯪꯉꯤ, 12ꯇꯅ 364꯫ ꯑꯩꯒꯤ ꯕꯥꯔꯗꯦꯗ ꯅꯪꯒꯤ ꯈ꯭ꯋꯥꯏ ꯄꯥꯝꯖꯕ ꯗ꯭ꯔꯦꯁ ꯁꯦꯠꯈꯤꯕꯅꯤ꯫ ꯅꯪꯒꯤ ꯑꯄꯥꯝꯕ ꯂꯥꯏꯅ ꯚꯦꯡꯀꯇꯦꯁ꯭ꯋꯔꯅꯤ꯫ ꯑꯩꯒ ꯍꯦꯛ ꯀꯥꯏꯅꯕꯗꯒꯤ ꯅꯪ ꯏꯁꯩ ꯁꯛꯈꯤꯗ꯭ꯔꯦ꯫ ꯅꯪ ꯂꯤꯇꯔꯦꯆꯔ ꯇꯝꯕ ꯄꯥꯝꯕꯅꯤ, ꯑꯗꯨꯕꯨ ꯅꯄꯥꯅꯗꯤ ꯅꯪꯕꯨ BSc computer ꯁꯥꯏꯟꯁꯇ ꯇꯝꯍꯜꯂꯦ꯫ ꯁꯤꯒꯤꯗꯃꯛꯇ ꯅꯪ ꯆꯥꯛ ꯐꯥꯎꯕ ꯆꯔꯥ ꯍꯦꯟꯈꯤꯕꯅꯤ꯫ ꯅꯣꯏ ꯅꯄꯥꯅ ꯃꯁꯤ ꯋꯥꯁꯤ ꯈꯪꯗꯕꯅꯤ, ꯑꯩꯅꯅꯤ ꯈꯪꯉꯤꯁꯤ꯫ 2006ꯇꯅ ꯖꯣꯟꯇꯤꯁ ꯇꯧꯈꯤ, 2007ꯗꯅ ꯇꯥꯏꯐꯣꯏꯗ ꯇꯧꯈꯤ꯫ ꯃꯁꯤꯁꯨ ꯑꯦꯛꯖꯥꯝꯒꯤ ꯇꯥꯏꯃꯤꯡꯗ ꯇꯧꯕ ꯉꯥꯛꯇꯅꯤ꯫ ꯔꯟꯗꯤꯞ ꯀꯧꯕ ꯃꯁꯝ ꯖꯣꯏ ꯖꯣꯏ ꯇꯥꯕ ꯅꯨꯄꯥ ꯑꯃ ꯅꯪꯕꯨ ꯀꯣꯏꯇꯥꯟ ꯇꯥꯟꯅꯕꯅꯤ, ꯑꯗꯨꯒ ꯃꯍꯥꯛ ꯑꯁꯤ ꯀꯅꯥꯅꯣꯝꯅ ꯇꯞ ꯇꯥꯅ ꯐꯨꯈꯤꯕꯅꯤ, ꯑꯗꯨꯒ ꯄꯨꯂꯤꯁ ꯀꯦꯁ ꯐꯥꯎ ꯌꯧꯈꯤꯕꯅꯤ, ꯍꯣꯁꯄꯤꯇꯥꯜꯗ ꯐꯥꯎ ꯂꯥꯏꯀꯠꯅꯈꯤꯕꯅꯤ, ꯐꯨꯕꯗꯨꯁꯨ ꯑꯩꯅ ꯐꯨꯈꯤꯕꯅꯤ" ꯍꯥꯏꯗꯨꯅ ꯍꯥꯏꯔꯛꯏ꯫ ꯋꯥꯍꯩꯗꯨ ꯇꯥꯕꯗ ꯖꯥꯅꯨꯗꯤ ꯄꯨꯡꯉꯛ ꯉꯛꯈꯤ꯫ "ꯑꯗꯨꯒ ꯑꯇꯣꯞꯄ ꯅꯨꯄꯥ ꯑꯍꯨꯝ ꯑꯃꯁꯨ ꯅꯪꯕꯨ ꯅꯨꯡꯁꯤꯕꯅꯤ꯫ ꯀꯣꯂꯦꯖꯀꯤ ꯑꯦꯅꯨꯋꯦꯜ ꯗꯦꯗ ꯅꯪꯅ ꯕ꯭ꯂꯨ ꯃꯆꯨꯒꯤ ꯁꯥꯔꯤ ꯑꯃ ꯏꯍꯥꯟ ꯍꯥꯟꯅ ꯁꯦꯠꯈꯤꯕꯅꯤ꯫" ꯖꯥꯅꯨꯒꯤ ꯋꯥꯐꯝ ꯄꯨꯝꯕꯁꯤ ꯔꯥꯝꯅ ꯂꯣꯏꯅ ꯈꯪꯗꯨꯅ ꯂꯩꯔꯝꯕꯗꯣ ꯃꯍꯥꯛꯅ ꯈꯪꯉꯨꯕ ꯃꯤꯀꯨꯞ ꯑꯗꯨꯗꯗꯤ ꯖꯥꯅꯨ ꯄꯨꯡꯉꯛ ꯉꯛꯈꯤ꯫ "ꯅꯨꯃꯤꯠ ꯑꯗꯨꯗ ꯁꯥꯔꯤ ꯑꯗꯣ ꯅꯥꯟꯊꯣꯛꯀꯗ꯭ꯔꯥ ꯍꯥꯏꯗꯨꯅ ꯅꯪ ꯄꯥꯈꯠꯇꯨꯅ ꯂꯩꯕꯅꯤ꯫ ꯑꯗꯣ ꯃꯤ ꯈꯨꯗꯤꯡꯃꯛꯅ ꯅꯪꯉꯣꯟꯗ ꯌꯦꯡꯗꯨꯅ ꯂꯩꯈꯤꯕꯅꯤ꯫" ꯋꯥꯍꯩ ꯑꯗꯨ ꯇꯥꯖꯕꯗ ꯖꯥꯅꯨ ꯃꯣꯃꯣꯟ ꯅꯣꯛꯆꯔꯝꯃꯤ꯫ "ꯅꯨꯃꯤꯠ ꯑꯗꯣ ꯅꯪ ꯃꯁꯛ ꯌꯥꯝꯅ ꯐꯖꯈꯤ꯫" ꯔꯥꯝꯅ ꯃꯈꯥ ꯇꯥꯔꯛꯏ, "ꯃꯗꯨꯗꯒꯤꯗꯤ ꯅꯪ ꯂꯨꯍꯣꯡꯉꯦ꯫ ꯃꯗꯨꯅ ꯑꯔꯣꯏꯕꯅꯤ ꯑꯩꯅ ꯎꯈꯤꯕꯁꯤ꯫ ꯑꯗꯨꯒ ꯅꯨꯃꯤꯠ ꯑꯗꯨꯗ ꯅꯪꯅ ꯁꯥꯔꯤ ꯍꯪꯒꯄꯥꯟ ꯑꯃ ꯁꯦꯠꯈꯤꯕꯅꯤ꯫" ꯋꯥꯍꯩꯗꯨ ꯇꯥꯕ ꯃꯇꯝꯗ ꯖꯥꯅꯨ ꯃꯊ꯭ꯋꯥꯏ ꯌꯥꯝꯅ ꯅꯨꯡꯉꯥꯏꯖꯈꯤꯗꯦ, ꯉꯛꯄꯅꯁꯨ ꯂꯣꯏꯈꯤ꯫ ꯔꯥꯝꯅ ꯍꯥꯏꯔꯦ, "ꯅꯪꯅ ꯅꯨꯃꯤꯠ ꯑꯗꯨꯗ ꯐꯥꯎꯈꯤꯕꯗꯣ ꯑꯁꯦꯡꯕꯅꯤ꯫ ꯑꯩ ꯅꯪꯒꯤ ꯂꯨꯍꯣꯡꯕ ꯌꯥꯎꯕ ꯂꯥꯛꯈꯤ꯫ ꯑꯩ ꯀꯥꯆꯤꯟ ꯑꯃꯗ ꯂꯦꯞꯇꯨꯅ ꯂꯩꯈꯤ꯫ ꯃꯌꯥꯝ ꯃꯔꯛ ꯑꯗꯨꯗꯒꯤ ꯅꯪꯕꯨ ꯇꯨꯃꯤꯟꯅ ꯌꯦꯡꯖꯗꯨꯅ ꯂꯩꯕꯅꯤ꯫ ꯂꯨꯍꯣꯡꯕ ꯂꯣꯏꯕ ꯐꯥꯎꯕ ꯑꯩ ꯃꯐꯝ ꯑꯗꯨꯗ ꯂꯦꯞꯇꯨꯅ ꯂꯩ꯫ ꯃꯐꯝ ꯑꯗꯨꯗ ꯂꯥꯡꯈꯤ ꯍꯥꯏꯕ ꯃꯌꯥꯝꯁꯤꯡ ꯑꯗꯣ ꯑꯩꯕꯨ ꯆꯤꯡꯗꯨꯅ ꯄꯨꯕꯅꯤ꯫" ꯔꯥꯝꯒꯤ ꯋꯥꯍꯩꯁꯤꯡ ꯑꯗꯨ ꯇꯥꯕꯗ ꯖꯥꯅꯨ ꯃꯊꯟꯇ ꯀꯞꯆꯕ ꯅꯠꯇꯅ ꯎꯄꯥꯏ ꯂꯩꯔꯝꯗꯦ꯫ ꯇꯥꯟꯖꯥꯗꯨꯗ ꯀꯣꯐꯤ ꯄꯣꯔꯛꯑꯦ ꯍꯥꯏꯗꯨꯅ ꯔꯨꯝ ꯑꯗꯨ ꯕꯦꯜ ꯈꯤꯡꯉꯛꯏ꯫ ꯍꯣꯇꯦꯜꯒꯤ ꯔꯨꯝ ꯁꯥꯔꯚꯤꯁ ꯑꯗꯨꯅ ꯀꯣꯐꯤ ꯄꯨꯗꯨꯅ ꯂꯥꯛꯏ꯫ ꯔꯥꯝꯅ ꯀꯣꯐꯤ ꯑꯗꯨ ꯂꯧꯏ꯫ ꯔꯨꯝ ꯁꯥꯔꯚꯤꯁ ꯑꯗꯨꯅꯗꯤ ꯀꯣꯐꯤꯗꯨ ꯁꯦꯝꯃꯝꯃꯨꯔꯥ ꯍꯥꯏꯗꯨꯅ ꯍꯪꯉꯤ, ꯑꯗꯨꯕꯨ ꯔꯥꯝꯅ ꯃꯍꯥꯛ ꯁꯦꯝꯖꯔꯒꯦ ꯍꯥꯏꯗꯨꯅ ꯃꯈꯣꯏ ꯑꯅꯤ ꯀꯣꯐꯤ ꯁꯦꯝꯃꯤꯟꯅꯗꯨꯅ ꯊꯛꯃꯤꯟꯅꯗꯨꯅ ꯂꯩꯔꯝꯃꯤ꯫ ꯀꯣꯐꯤ ꯍꯦꯛ ꯊꯛꯄ ꯂꯣꯏꯕꯒ ꯔꯥꯝꯅ, "ꯊꯦꯡꯉꯦ, ꯑꯩ ꯆꯠꯂꯒꯦ꯫ ꯍꯌꯦꯡ 3:30 ꯅꯪꯅꯕ ꯉꯟꯇꯥꯅ ꯂꯥꯛꯀꯦ" ꯍꯥꯏꯔꯝꯗꯨꯅ ꯃꯍꯥꯛ ꯍꯥꯊꯨ ꯍꯥꯊꯨ ꯊꯣꯛꯂꯛꯄ ꯃꯤꯀꯨꯞ ꯑꯗꯨꯗ ꯖꯥꯅꯨꯅ ꯈꯥꯝꯃꯗꯨꯅ ꯍꯥꯏꯔꯛꯏ, "ꯑꯩ ꯅꯪꯒꯤ ꯑꯗꯨꯒꯨꯝꯕ ꯋꯥꯊꯤ ꯋꯥꯔꯦꯝ ꯑꯗꯣ ꯇꯥꯒꯦꯅ ꯂꯩꯕ ꯅꯠꯇꯦ꯫ ꯅꯪꯒ ꯑꯩꯒ ꯎꯅꯔꯛꯇ꯭ꯔꯤꯁꯦ ꯆꯍꯤ 17 ꯁꯨꯔꯕꯅꯤ꯫ ꯅꯪꯒꯤ ꯊꯦꯡꯉꯦ ꯆꯠꯂꯒꯦ ꯍꯥꯏꯕ ꯋꯥꯗꯣ ꯑꯩ ꯇꯥꯒꯦ ꯍꯥꯏꯕ ꯅꯠꯇꯦ꯫" ꯔꯥꯝꯕꯨ ꯃꯍꯥꯛꯅ ꯃꯃꯥꯡꯗ ꯐꯝꯍꯟꯗꯨꯅ ꯃꯍꯥꯛꯅ ꯔꯥꯝꯕꯨ ꯌꯦꯡꯖꯗꯨꯅ ꯂꯩꯔꯝꯃꯤ꯫ ꯖꯥꯅꯨꯅ ꯍꯥꯏꯔꯛꯏ, "ꯅꯪꯕꯨ ꯑꯩꯅ ꯎꯖꯗ꯭ꯔꯤꯕꯁꯦ ꯆꯍꯤ 17 ꯁꯨꯔꯕꯅꯤ꯫ ꯉꯁꯤꯗꯤ ꯅꯪꯕꯨ ꯄꯦꯟꯅ ꯌꯦꯡꯖꯗꯣꯔꯤꯕꯅꯤ꯫ ꯑꯗꯨꯒ ꯏꯁꯣꯔꯅꯁꯨ ꯑꯩꯕꯨ ꯃꯁꯤꯒꯤ ꯈꯨꯗꯣꯡꯆꯥꯕꯁꯦ ꯄꯤꯕꯒꯤꯗꯃꯛꯇ ꯏꯁꯣꯔꯕꯨ ꯊꯥꯒꯠꯆꯔꯤꯕꯅꯤ꯫ ꯑꯩꯅ ꯅꯪꯒꯤ ꯁꯛꯇꯝ ꯌꯦꯡꯕ ꯐꯪꯖꯔꯤꯕꯁꯦ ꯃꯁꯤꯁꯨ ꯉꯁꯤ ꯅꯨꯃꯤꯗꯥꯡ ꯑꯁꯤ ꯈꯛꯇ ꯑꯣꯏꯗꯣꯔꯤꯕꯅꯤ꯫ ꯑꯗꯨꯒ ꯑꯩ ꯉꯁꯤꯗꯤꯅꯦ, ꯋꯥꯔꯝꯃꯅꯤ, ꯇꯨꯝꯃꯣ, ꯍꯌꯦꯡ ꯉꯟꯇꯥ ꯆꯠꯇꯣꯏꯅꯤ ꯀꯥꯏꯅ ꯁꯤꯒꯨꯝꯕ ꯋꯥꯊꯤ ꯋꯥꯔꯦꯝꯁꯦ ꯃꯁꯤ ꯑꯩ ꯇꯥꯕ ꯄꯥꯝꯗꯦ꯫ ꯑꯩ ꯅꯪꯒ ꯅꯨꯃꯤꯗꯥꯡ ꯑꯁꯦ ꯑꯍꯤꯡ ꯂꯦꯟꯕ ꯄꯥꯝꯃꯤ꯫ ꯐꯝꯃꯤꯟꯅꯗꯨꯅꯅꯦ, ꯋꯥꯔꯤꯅꯦ, ꯃꯌꯥꯝ ꯁꯥꯟꯅꯕ ꯄꯥꯝꯃꯤ꯫" ꯑꯁꯨꯝ ꯇꯧꯗꯅ ꯖꯥꯅꯨꯁꯨ ꯐꯤꯔꯣꯜ ꯂꯣꯏꯁꯤꯟꯗꯨꯅ ꯔꯥꯝꯒ ꯃꯈꯣꯏ ꯑꯅꯤ ꯒꯥꯔꯤ ꯇꯣꯡꯗꯨꯅ ꯇ꯭ꯔꯦꯟ ꯁ꯭ꯇꯦꯁꯟ ꯑꯃ ꯇꯝꯅ ꯂꯥꯛꯏ꯫ ꯃꯈꯣꯏ ꯑꯅꯤ ꯃꯦꯇ꯭ꯔꯣꯗꯒꯤ ꯊꯣꯛꯂꯛꯇꯨꯅ ꯃꯈꯣꯡꯅ ꯁꯨꯝ ꯁꯨꯝ ꯂꯥꯛꯃꯤꯟꯅꯗꯨꯅ ꯀꯦꯐꯦ ꯑꯃꯗ ꯆꯪꯗꯨꯅ ꯃꯈꯣꯏ ꯑꯅꯤ ꯀꯣꯐꯤ ꯊꯛꯃꯤꯟꯅꯗꯨꯅ ꯂꯩꯔꯝꯃꯤ꯫ ꯃꯈꯣꯏ ꯑꯅꯤꯅ ꯀꯣꯐꯤ ꯁꯨꯝ ꯊꯛꯂꯤꯉꯩ ꯃꯤꯀꯨꯞ ꯑꯗꯨꯗ ꯔꯥꯝꯅ ꯈꯪꯄ꯭ꯔꯦꯛ ꯈꯪꯉꯤ꯫ ꯀꯔꯤꯒꯤꯅꯣ ꯍꯥꯏꯗꯨꯅ ꯖꯥꯅꯨꯅ ꯍꯪꯕ ꯃꯇꯝꯗ, "ꯑꯩꯒꯤ ꯁꯥꯇ꯭ꯔ ꯃꯌꯥꯝ ꯑꯃ ꯃꯐꯝ ꯑꯁꯤꯗ ꯂꯩꯔꯦ" ꯍꯥꯏꯗꯨꯅ ꯍꯥꯏꯔꯛꯏ꯫ ꯔꯥꯝꯅ ꯃꯈꯥ ꯇꯥꯔꯛꯏ, "ꯀꯔꯤꯒꯨꯝꯕ ꯑꯩꯁꯦ ꯅꯪꯒ ꯂꯣꯏꯅꯗꯨꯅ ꯐꯝꯃꯤꯕꯁꯦ ꯃꯈꯣꯏꯅ ꯎ ꯇꯥꯔꯒꯗꯤ ꯑꯩꯁꯦ ꯐꯤꯕꯝ ꯑꯃ ꯇꯥꯔꯔꯣꯏ꯫ ꯃꯈꯣꯏꯅ ꯌꯦꯡꯉꯛꯄ꯭ꯔꯥ ꯌꯦꯡꯉꯨ" ꯍꯥꯏꯗꯨꯅ ꯔꯥꯝꯅ ꯖꯥꯅꯨꯗ ꯍꯥꯏꯔꯛꯏ꯫ ꯖꯥꯅꯨꯁꯨ ꯃꯣꯃꯣꯟ ꯅꯣꯛꯆꯗꯨꯅ ꯌꯦꯡꯉꯛꯇꯦ ꯍꯥꯏꯗꯨꯅ ꯍꯥꯏꯔꯛꯏ꯫ "ꯃꯈꯣꯏꯅ ꯎꯗꯅꯕ ꯑꯩ ꯃꯐꯝ ꯑꯁꯤꯗꯒꯤ ꯊꯣꯛꯈ꯭ꯔꯒꯦ, ꯅꯠꯇ꯭ꯔꯒꯅ ꯕꯥꯠꯔꯨꯝꯗ ꯆꯪꯉꯒ ꯂꯣꯠꯂꯒꯦ" ꯍꯥꯏꯗꯨꯅ ꯍꯥꯏꯔꯛꯏ꯫ ꯔꯥꯝꯅ ꯕꯥꯠꯔꯨꯝ ꯃꯥꯏꯀꯩ ꯑꯗꯨꯗ ꯆꯠꯄ ꯃꯤꯀꯨꯞ ꯑꯗꯨꯗꯗꯤ ꯃꯍꯥꯛꯀꯤ ꯁꯥꯇ꯭ꯔꯤ ꯄ꯭ꯔꯚꯥꯒ ꯃꯥꯌꯣꯛꯅꯕ ꯍꯥꯏꯕꯗꯨ ꯑꯣꯏꯔꯝꯃꯤ꯫ ꯄ꯭ꯔꯚꯥꯅ ꯃꯍꯥꯛꯀꯤ ꯑꯣꯖꯥ ꯑꯗꯨꯕꯨ ꯎꯕ ꯃꯇꯝꯗ ꯄꯨꯡꯉꯛ ꯉꯛꯈꯤ꯫ "ꯁꯥꯔꯁꯦ ꯉꯁꯤꯗꯤ ꯌꯥꯝꯅ ꯅꯧꯊꯣꯛꯑꯝꯃꯦ, ꯅꯍꯥ ꯃꯥꯜꯂꯝꯃꯦ" ꯍꯥꯏꯗꯨꯅ ꯍꯥꯏꯔꯛꯏ꯫ "ꯑꯩꯗꯤ ꯁꯥꯔꯁꯦ ꯄꯥꯈꯪ ꯃꯆꯥꯒ ꯃꯥꯜꯂꯨꯔꯦ" ꯍꯥꯏꯗꯨꯅ ꯍꯥꯏꯔꯛꯏ꯫ ꯔꯥꯝꯅ ꯍꯥꯏꯔꯛꯏ, "ꯅꯈꯣꯏꯗꯤ ꯅꯨꯃꯤꯠ ꯑꯁꯨꯛ ꯌꯥꯝ ꯊꯦꯡꯉꯀꯥꯟꯁꯤꯗ ꯃꯐꯝ ꯑꯁꯤꯗ ꯀꯩꯗꯧꯔꯤꯕ?" ꯃꯈꯣꯏꯅ ꯃꯐꯝ ꯑꯗꯨꯗ ꯂꯥꯛꯄꯗꯨꯗꯤ ꯃꯃꯥꯟꯅꯕꯤ ꯑꯃꯒꯤ ꯕꯥꯔꯗꯦ ꯄꯥꯡꯊꯣꯛꯄꯒꯤꯗꯃꯛꯇ ꯂꯥꯛꯄ ꯑꯣꯏꯔꯝꯃꯤ꯫ ꯄ꯭ꯔꯚꯥꯅ ꯖꯥꯅꯨꯗ ꯃꯨꯟꯅ ꯌꯦꯡꯖꯔꯝꯃꯤ, ꯃꯍꯥꯛ ꯑꯁꯤ ꯀꯅꯥꯅꯣ ꯍꯥꯏꯗꯨꯅ ꯍꯪꯉꯤ꯫ ꯄ꯭ꯔꯚꯥꯒ ꯖꯥꯅꯨꯒ ꯈꯨꯠ ꯍꯥꯏꯅꯔꯝꯃꯤ꯫ ꯄ꯭ꯔꯚꯥꯅ ꯔꯥꯝꯗ ꯍꯥꯏꯔꯛꯏ, "ꯁꯥꯔ, ꯃꯍꯥꯛ ꯑꯁꯤ ꯅꯪꯒꯤ ꯋꯥꯏꯐꯂꯥ?" ꯔꯥꯝꯁꯨ ꯄꯥꯎꯈꯨꯝ ꯑꯗꯨ ꯄꯤꯕ ꯅꯪꯍꯧꯗꯦ꯫ ꯄ꯭ꯔꯚꯥꯁꯨ ꯖꯥꯅꯨꯒꯤ ꯃꯅꯥꯛꯇ ꯍꯥꯊꯨ ꯍꯥꯊꯨ ꯆꯪꯁꯤꯜꯂꯛꯏ꯫ ꯄ꯭ꯔꯚꯥꯅ ꯆꯪꯁꯤꯟꯗꯨꯅ ꯖꯥꯅꯨꯗ ꯍꯥꯏꯔꯛꯏ, "ꯃꯦꯝ, ꯑꯩꯈꯣꯏꯁꯤ ꯁꯥꯔ ꯔꯥꯝꯒꯤ ꯁꯥꯇ꯭ꯔꯤ ꯉꯥꯛꯇꯅꯤ꯫ ꯁꯥꯔꯅꯗꯤ ꯅꯣꯡꯃꯇ ꯁꯥꯔꯁꯦ ꯂꯨꯍꯣꯡꯉꯦꯅ ꯍꯥꯏꯗꯦ꯫ ꯃꯦꯗꯥꯝꯁꯦ ꯁꯥꯔꯒꯤ ꯋꯥꯏꯐ ꯅꯠꯇꯕ꯭ꯔꯥ?" ꯍꯥꯏꯗꯨꯅ ꯍꯪꯉꯤ꯫ ꯔꯥꯝꯗꯤ ꯈꯨꯝꯐꯝ ꯑꯝꯇ ꯈꯪꯉꯝꯗꯦ꯫ ꯖꯥꯅꯨꯅ ꯍꯥꯏꯔꯛꯏ, "ꯑꯩꯈꯣꯏ ꯑꯅꯤꯁꯤ ꯂꯚ ꯃꯦꯔꯦꯖ ꯇꯧꯈꯤꯕꯅꯤ, ꯃꯔꯝ ꯑꯗꯨꯅ ꯀꯅꯥꯝꯇꯗ ꯍꯥꯏꯗꯣꯛꯇꯕꯅꯤ" ꯍꯥꯏꯗꯨꯅ ꯍꯥꯏꯔꯛꯏ꯫ ꯋꯥꯍꯩꯗꯨ ꯇꯥꯕꯗ ꯔꯥꯝꯗꯤ ꯄꯨꯡꯉꯛ ꯉꯛꯑꯝꯃꯤ꯫ ꯖꯥꯅꯨꯅ ꯍꯥꯏꯔꯛꯏ, "ꯀꯔꯤꯒꯤꯅꯣ ꯅꯈꯣꯏꯅ ꯑꯗꯥꯝ ꯉꯛꯏꯗꯨꯕꯨ ꯂꯚ ꯃꯦꯔꯦꯖ ꯍꯥꯏꯔꯒ?" ꯃꯗ ꯃꯃꯥꯟꯅꯕꯤ ꯑꯃꯅ ꯍꯥꯏꯔꯛꯏ, "ꯑꯩꯈꯣꯏꯗꯤ ꯁꯥꯔꯅ ꯂꯨꯍꯣꯡꯉꯦ ꯍꯥꯏꯕꯁꯦ ꯃꯁꯤꯅꯤ ꯈ꯭ꯋꯥꯏꯗꯒꯤ ꯉꯛꯏꯕꯁꯤ, ꯑꯗꯨꯒ ꯑꯗꯣꯝꯅ ꯂꯚ ꯃꯦꯔꯦꯖꯅꯦ ꯀꯥꯏꯅ ꯍꯥꯏꯔꯛꯏꯕꯅꯤꯅꯦ꯫" ꯖꯥꯅꯨꯅ ꯍꯥꯏꯔꯛꯏ, "ꯅꯣꯏꯅ ꯑꯗꯨꯃꯥꯏꯅ ꯍꯥꯏꯗꯨꯕꯨ ꯀꯩꯒꯤꯅꯣ?" ꯄ꯭ꯔꯚꯥꯅ ꯍꯥꯏꯔꯛꯏ, "ꯁꯥꯔꯗꯤꯅꯦ ꯌꯥꯝꯅ ꯁ꯭ꯇ꯭ꯔꯤꯛ ꯑꯣꯏꯕꯅꯤ꯫ ꯑꯩꯈꯣꯏꯅꯅꯦ ꯃꯤ ꯑꯃꯒ ꯋꯥꯔꯤ ꯁꯥꯟꯅꯕ ꯅꯠꯇ꯭ꯔꯒꯅꯅꯦ ꯑꯇꯣꯞ ꯑꯇꯣꯞꯄꯗꯒ ꯌꯦꯡꯕꯁꯦ ꯌꯥꯝ ꯊꯤ ꯊꯤꯅ ꯆꯩ꯫ ꯋꯥꯁꯦ ꯀꯥꯏꯕ ꯇꯥꯔꯦ" ꯍꯥꯏꯗꯨꯅ ꯔꯥꯝꯅ ꯃꯈꯣꯏꯒꯤ ꯁꯥꯇ꯭ꯔ ꯑꯗꯣ ꯋꯥ ꯂꯣꯏꯁꯤꯟꯅꯕꯒꯤꯗꯃꯛꯇ ꯍꯥꯏꯔꯛꯏ꯫ ꯔꯥꯝꯅꯗꯤ ꯊꯦꯡꯉꯦ ꯆꯠꯂꯣ ꯍꯥꯏꯗꯨꯅ ꯍꯥꯏꯕꯅꯤ, ꯑꯗꯨꯕꯨ ꯖꯥꯅꯨꯅ ꯃꯈꯣꯏꯕꯨ ꯄꯨꯟꯅ ꯐꯝꯍꯟꯗꯨꯅ ꯋꯥꯔꯤ ꯁꯥꯟꯅꯗꯨꯅ ꯂꯩꯔꯝꯃꯤ꯫ ꯄ꯭ꯔꯚꯥꯅ ꯍꯥꯏꯔꯛꯏ, "ꯑꯩꯈꯣꯏ ꯁꯥꯔꯁꯦ ꯅꯤꯡꯊꯤꯖꯅ ꯅꯣꯛꯄ ꯐꯥꯎꯕ ꯌꯥꯗꯕꯅꯤ꯫ ꯁ꯭ꯂꯤꯞꯂꯦꯁ ꯂꯤꯠꯄ ꯐꯥꯎꯕ ꯌꯥꯗꯦ꯫ ꯑꯩꯈꯣꯏ ꯕꯕꯥꯅ ꯐꯥꯎ ꯊꯤꯡꯗꯦ, ꯑꯗꯨꯕꯨ ꯃꯥꯗꯤ ꯊꯤꯡꯉꯤ꯫" ꯖꯥꯅꯨꯅ ꯍꯥꯏꯔꯛꯏ, "ꯃꯥꯁꯦ ꯑꯉꯥꯡ ꯑꯣꯏꯔꯤꯉꯩꯗꯒꯤ ꯁꯨꯃꯥꯏꯅ ꯑꯗꯨꯝ ꯇꯧꯕꯅꯤ꯫ ꯑꯗꯨꯒ ꯅꯣꯏꯗ ꯁꯨꯃꯥꯏ ꯁꯨꯃꯥꯏꯅ ꯇꯧꯗꯅꯕ ꯑꯃꯁꯨꯡ ꯅꯨꯄꯤꯗ ꯀꯃꯥꯏꯅ ꯂꯣꯏꯅꯅꯤ ꯍꯥꯏꯕꯗꯣ ꯑꯩ ꯃꯉꯣꯟꯗ ꯍꯥꯏꯒꯦ꯫" ꯄ꯭ꯔꯚꯥꯒꯤ ꯃꯃꯥꯟꯅꯕꯤꯅ ꯍꯥꯏꯔꯛꯏ, "ꯃꯦꯗꯥꯝꯒ ꯁꯥꯔꯒꯗꯤ ꯀꯃꯥꯏꯅ ꯊꯦꯡꯅꯔꯤꯕ?" ꯖꯥꯅꯨꯅ ꯍꯥꯏꯔꯛꯏ, "ꯑꯩꯈꯣꯏꯗꯤ ꯁ꯭ꯀꯨꯜ ꯗꯦꯖꯇꯒꯤ ꯅꯨꯡꯁꯤꯅꯔꯛꯄꯅꯤ꯫ ꯑꯁꯦꯡꯕꯩꯔꯅꯦ?" ꯍꯥꯏꯗꯨꯅ ꯃꯈꯣꯏ ꯉꯛꯇꯨꯅ ꯇꯥꯟꯅꯔꯝꯃꯤ꯫ ꯄ꯭ꯔꯚꯥꯅ ꯍꯥꯏꯔꯛꯏ, "ꯄ꯭ꯔꯄꯣꯁꯁꯦ ꯀꯅꯥꯅ ꯍꯥꯟꯅ ꯇꯧꯔꯛꯄꯒꯦ?" ꯖꯥꯅꯨꯅ ꯅꯣꯛꯐꯦꯠ ꯇꯧꯔꯗꯨꯅ ꯔꯥꯝꯅ ꯇꯧꯔꯛꯄꯅꯤ ꯍꯥꯏꯗꯨꯅ ꯏꯪꯒꯤꯠ ꯇꯧꯔꯝꯃꯤ꯫ ꯄ꯭ꯔꯚꯥꯅ ꯃꯈꯥ ꯇꯥꯔꯛꯏ, "ꯑꯗꯨꯗꯤ ꯍꯣꯏ ꯍꯥꯏꯅ ꯌꯥꯈꯤꯕꯗꯤ ꯀꯔꯝ ꯀꯥꯟꯗ ꯌꯥꯔꯤꯕ?" ꯖꯥꯅꯨꯅ ꯍꯥꯏꯔꯛꯏ, "ꯅꯨꯃꯤꯠ ꯑꯗꯨꯗ ꯑꯗꯨꯃꯛ ꯌꯥꯈ꯭ꯔꯦꯗ꯫" ꯄ꯭ꯔꯚꯥꯅ ꯍꯥꯏꯔꯛꯏ, "ꯀꯩꯅꯣ ꯍꯥꯏꯁꯤꯕꯣ? ꯅꯪꯗꯤ ꯅꯁꯛꯁꯨ ꯌꯥꯝꯅ ꯐꯖꯩ, ꯍꯞꯇꯥ ꯑꯃꯅꯤꯗꯤ ꯉꯥꯏꯍꯟꯕꯁꯨ ꯌꯥꯕꯖꯥꯠꯅꯤ꯫ ꯑꯗꯨꯒ ꯁꯥꯔꯒꯨꯝꯕꯗꯗꯤ ꯊꯥ ꯑꯃ ꯉꯥꯏꯍꯟꯒꯗꯕꯅꯤ꯫" ꯖꯥꯅꯨꯅ ꯍꯥꯏꯔꯛꯏ, "ꯑꯗꯨꯒꯤ ꯋꯥ ꯅꯠꯇꯦꯗ꯫ ꯃꯇꯝ ꯑꯗꯨꯗꯗꯤꯅꯦ, ꯅꯣꯏ ꯁꯥꯔꯁꯤꯅ ꯑꯩꯒꯤ ꯄꯨꯝꯅꯃꯛ ꯑꯣꯏꯕꯅꯤ꯫ ꯍꯧꯖꯤꯛꯁꯨ ꯑꯣꯏꯔꯤ꯫" ꯖꯥꯅꯨꯒꯤ ꯋꯥꯍꯩꯗꯨ ꯇꯥꯕ ꯃꯇꯝꯗ ꯔꯥꯝꯗꯤ ꯄꯨꯡꯉꯛ ꯉꯛꯇꯨꯅ ꯌꯦꯡꯗꯨꯅ ꯂꯩꯔꯝꯃꯤ꯫ ꯃꯃꯥꯟꯅꯕꯤ ꯑꯃꯅ ꯍꯥꯏꯔꯛꯏ, "ꯁꯥꯔꯅ ꯑꯗꯣꯝꯗ ꯄ꯭ꯔꯄꯣꯁ ꯀꯃꯥꯏꯅ ꯇꯧꯈꯤꯒꯦ? ꯑꯩꯈꯣꯏ ꯃꯈꯥ ꯇꯥꯕ ꯀꯣꯏꯁꯟ ꯑꯝꯇ ꯍꯪꯖꯔꯔꯣꯏ" ꯍꯥꯏꯗꯨꯅ ꯍꯥꯏꯔꯛꯏ꯫ "ꯑꯩꯒꯤ ꯕꯥꯔꯗꯦꯒꯤ ꯋꯤꯁ ꯑꯣꯏꯅ ꯍꯥꯏꯕꯤꯔꯛꯑꯣ" ꯍꯥꯏꯗꯨꯅ ꯃꯃꯥꯟꯅꯕꯤꯗꯨꯅ ꯍꯥꯏꯔꯛꯏ꯫ ꯃꯗꯨꯗ ꯖꯥꯅꯨꯅ ꯍꯥꯏꯔꯛꯏ, "ꯑꯩꯈꯣꯏꯅ ꯀ꯭ꯂꯥꯁ 10 ꯀꯥꯕ ꯃꯇꯝ ꯑꯁꯦ ꯌꯥꯝꯅ ꯍꯔꯥꯎ ꯇꯌꯥꯝꯅ ꯀꯥꯈꯤ꯫ ꯑꯗꯨꯒ ꯑꯩꯁꯨ ꯌꯥꯝꯅ ꯍꯔꯥꯎ ꯇꯌꯥꯝꯕ ꯅꯨꯄꯤ ꯃꯆꯥ ꯑꯃ ꯑꯣꯏꯔꯛꯏ꯫ ꯑꯗꯨꯕꯨ ꯔꯥꯝꯁꯦ ꯅꯣꯡꯃꯗꯤ ꯑꯩꯉꯣꯟꯗ ꯀꯔꯤꯝꯇ ꯍꯥꯏꯔꯝꯗꯕꯤꯗ ꯍꯥꯏꯗ꯭ꯔꯕꯥꯗ ꯆꯠꯈ꯭ꯔꯦ꯫ ꯃꯗꯨꯗꯒꯤꯗꯤ ꯑꯩꯒꯤ ꯍꯔꯥꯎ ꯇꯌꯥꯝꯕꯁꯦ ꯃꯥꯡꯈ꯭ꯔꯦ꯫ ꯃꯗꯨꯒꯤ ꯃꯇꯨꯡ ꯑꯩ ꯀꯣꯂꯦꯖ ꯖꯣꯏꯟ ꯇꯧꯔꯦ꯫ ꯃꯗꯨꯒꯤ ꯃꯇꯨꯡ ꯑꯩ ꯔꯥꯝꯕꯨ ꯁꯨꯡꯀꯥꯎ ꯀꯥꯎꯕ ꯉꯝꯈꯤꯗꯦ꯫ ꯑꯩ ꯐꯤꯕꯝ ꯌꯥꯝ ꯆꯥꯈꯤꯗꯕ ꯍꯥꯏꯕꯗꯨ ꯑꯣꯏꯔꯝꯃꯤ꯫ ꯑꯩꯒꯤ ꯊꯃꯣꯏꯅꯨꯡꯗꯗꯤ ꯑꯗꯨꯝ ꯈꯟꯖꯈꯤ ꯃꯗꯨꯗꯤ ꯔꯥꯝꯁꯦ ꯅꯣꯡꯃ ꯅꯠꯇ꯭ꯔꯒ ꯅꯣꯡꯃꯗꯤ ꯍꯜꯂꯛꯈꯤꯅꯤ ꯍꯥꯏꯕꯁꯤ꯫ ꯃꯍꯥꯛꯁꯦ ꯑꯩꯒꯤꯗꯃꯛꯇ ꯍꯜꯂꯛꯈꯤꯅꯤ ꯍꯥꯏꯕꯁꯦ ꯑꯩꯒꯤ ꯊꯃꯣꯏꯅ ꯊꯥꯖꯕꯅꯤ꯫ ꯑꯗꯨꯒ ꯀꯔꯤꯒꯨꯝꯕ ꯃꯇꯝꯗꯁꯨ ꯃꯤ ꯑꯃꯒꯤ ꯊꯃꯣꯏꯗꯅꯦ ꯊꯣꯛꯀꯗꯕ ꯑꯃꯁꯨꯡ ꯊꯣꯛꯑꯣꯏꯗꯕꯁꯦ ꯑꯗꯨꯃꯛ ꯐꯥꯎꯕꯅꯤ꯫ ꯑꯗꯨꯒ ꯅꯨꯃꯤꯠ ꯑꯗꯨꯗ ꯑꯁꯨꯝꯅꯁꯨ ꯊꯣꯛꯈꯤꯕꯅꯤ꯫ ꯐ꯭ꯂꯥꯁꯕꯦꯛ ꯑꯃ ꯂꯥꯛꯏ꯫ ꯐ꯭ꯂꯥꯁꯕꯦꯛ ꯑꯁꯤ ꯖꯥꯅꯨꯒꯤ ꯚꯥꯕꯅ ꯁꯥꯕ ꯐ꯭ꯂꯥꯁꯕꯦꯛꯅꯤ꯫ ꯃꯁꯤꯗꯗꯤ ꯔꯥꯝ ꯕꯥꯏꯛ ꯇꯣꯡꯗꯨꯅ ꯃꯈꯣꯏꯒꯤ ꯀꯣꯂꯦꯖ ꯑꯗꯨꯗ ꯂꯥꯛꯏ꯫ ꯅꯨꯃꯤꯠ ꯑꯗꯨꯗꯗꯤ ꯕꯁꯟꯇꯤꯗ ꯃꯍꯥꯛꯅ ꯍꯥꯏꯔꯛꯄ ꯃꯃꯤꯡ ꯑꯗꯣ ꯅꯤꯡꯁꯤꯡꯂꯗꯨꯅ ꯀꯦ ꯔꯥꯝꯆꯟꯗ꯭ꯔꯅ ꯅꯪꯕꯨ ꯉꯥꯏꯍꯧꯕꯅꯤ ꯍꯥꯏꯕꯗꯒꯤꯗꯤ ꯑꯩ ꯔꯥꯝꯒ ꯎꯅꯈꯤ ꯍꯥꯏꯗꯨꯅ ꯃꯍꯥꯛꯅ ꯋꯥꯔꯤꯗꯨ ꯁꯥꯒꯠꯂꯒ ꯑꯉꯥꯡꯁꯤꯡ ꯑꯗꯨ ꯇꯝꯃꯤ꯫ ꯅꯨꯃꯤꯠ ꯑꯗꯨꯗ ꯔꯥꯝꯒꯤ ꯃꯃꯤꯡ ꯇꯥꯕꯗꯒꯤꯗꯤ ꯃꯍꯥꯛ ꯒꯦꯠ ꯇꯝꯅ ꯆꯦꯟꯊꯣꯔꯛꯈꯤꯕꯅꯤ꯫ ꯑꯁꯨꯝ ꯇꯧꯗꯨꯅ ꯃꯈꯣꯏ ꯑꯅꯤ ꯊꯨꯡꯅꯈꯤꯕꯒꯤ ꯋꯥꯔꯤ ꯑꯁꯦ ꯖꯥꯅꯨꯅ ꯁꯥꯒꯠꯂꯗꯨꯅ ꯑꯉꯥꯡꯁꯤꯡ ꯑꯗꯨꯗ ꯇꯝꯃꯝꯃꯤ꯫ ꯔꯥꯝꯁꯨ ꯀꯩꯁꯨ ꯍꯥꯏꯕ ꯉꯝꯈꯤꯗꯦ꯫ ꯃꯍꯥꯛ ꯇꯨꯃꯤꯟꯅ ꯐꯝꯃꯝꯃꯤ꯫ ꯑꯉꯥꯡꯁꯤꯡ ꯑꯗꯨ ꯃꯌꯨꯝꯗ ꯆꯠꯅꯕꯒꯤꯗꯃꯛꯇ ꯔꯥꯝꯅ ꯍꯥꯏ꯫ ꯑꯗꯨꯒ ꯕꯥꯔꯗꯦ ꯇꯧꯔꯤꯕ ꯑꯉꯥꯡ ꯑꯗꯨꯗ, "ꯕꯥꯔꯗꯦ ꯑꯁꯤꯕꯨ ꯅꯌꯨꯝꯗ ꯇꯧꯕ ꯌꯥꯗꯕ꯭ꯔꯥ? ꯀꯦꯛ ꯑꯁꯤꯕꯨ ꯅꯌꯨꯝꯗ ꯀꯛꯄ ꯌꯥꯗꯕ꯭ꯔꯥ?" ꯍꯥꯏꯗꯨꯅ ꯆꯩꯔꯝꯃꯤ꯫ "ꯌꯨꯝ ꯍꯦꯛ ꯌꯧꯕꯒ ꯃꯦꯁꯦꯖ ꯊꯥꯔꯛꯑꯣ" ꯍꯥꯏꯗꯨꯅ ꯍꯥꯏꯔꯛꯏ꯫ ꯄ꯭ꯔꯚꯥꯕꯨꯁꯨ ꯆꯠꯅꯕꯒꯤꯗꯃꯛꯇ ꯔꯥꯝꯅ ꯍꯥꯏꯔꯛꯏ, ꯑꯗꯨꯕꯨ ꯄ꯭ꯔꯚꯥꯗꯤ ꯖꯥꯅꯨꯒ ꯋꯥꯔꯤ ꯁꯥꯟꯅꯗꯨꯅ ꯂꯩꯕꯅꯤ꯫ ꯄ꯭ꯔꯚꯥꯁꯨ ꯃꯐꯝ ꯑꯗꯨꯗꯒꯤ ꯆꯠꯈꯤ꯫ ꯔꯥꯝ ꯃꯈꯣꯏ ꯑꯅꯤꯁꯨ ꯍꯣꯇꯦꯜ ꯑꯗꯨꯗꯒꯤ ꯊꯣꯛꯂꯛꯏ꯫ ꯔꯥꯝꯅ ꯖꯥꯅꯨꯗ ꯀꯔꯤꯒꯨꯝꯕ ꯑꯝꯇ ꯍꯥꯏꯒꯦ ꯍꯥꯏꯗꯨꯅ ꯍꯥꯏꯔꯛꯏ꯫ ꯖꯥꯅꯨꯅ ꯀꯔꯤꯅꯣ ꯍꯥꯏꯗꯨꯅ ꯍꯥꯏꯔꯛꯏ꯫ ꯑꯗꯨꯒ ꯔꯥꯝꯅ ꯍꯣꯇꯦꯜꯁꯨ ꯂꯥꯞꯄꯅꯤꯅ ꯉꯁꯤꯗꯤ ꯑꯩꯈꯣꯏꯗ ꯑꯣꯏꯅ ꯂꯦꯛꯑꯁꯤ, ꯑꯩ ꯌꯨꯝꯁꯨ ꯅꯛꯏ꯫ ꯋꯥꯍꯩꯗꯨ ꯇꯥꯕ ꯃꯇꯝꯗ ꯖꯥꯅꯨ ꯁꯥꯎꯔꯛꯏ꯫ "ꯅꯪ ꯁꯥꯎꯔꯅꯤ ꯈꯟꯕꯒꯤ ꯑꯩ ꯃꯁꯤ ꯍꯥꯏꯔꯣꯏꯒꯦ ꯇꯧꯕꯅꯤ꯫ ꯑꯗꯣ ꯐꯔꯦ, ꯑꯩ ꯍꯣꯇꯦꯜ ꯆꯠꯅꯕꯒꯤꯗꯃꯛꯇ ꯀꯦꯕ ꯕꯨꯛ ꯇꯧꯔꯒꯦ" ꯍꯥꯏꯗꯨꯅ ꯍꯥꯏꯔꯛꯏ꯫ ꯇꯁꯦꯡꯅ ꯍꯥꯏꯕ ꯃꯇꯝꯗ ꯖꯥꯅꯨꯅ ꯁꯥꯎꯁꯟꯅꯕꯅꯤ꯫ ꯖꯥꯅꯨꯅ ꯍꯥꯏꯔꯛꯏ, "ꯕꯤꯁ꯭ꯋꯥꯃꯤꯇ꯭ꯔꯕꯨ ꯁꯝꯒꯠꯈꯤꯕ ꯑꯞꯁꯔꯥꯗꯨꯒꯤ ꯃꯃꯤꯡ ꯑꯗꯨ ꯀꯔꯤꯅꯣ?" ꯔꯥꯝꯅ ꯍꯥꯏꯔꯛꯏ, "ꯃꯦꯅꯀꯥꯅꯤ꯫" ꯑꯗꯨꯒ ꯑꯞꯁꯔꯥ ꯑꯅꯤꯗꯨꯅ ꯀꯩ ꯀꯧꯏ ꯍꯥꯏꯗꯨꯅ ꯍꯪꯉꯤ꯫ "ꯔꯝꯚꯥ ꯑꯃꯁꯨꯡ ꯎꯔꯕꯁꯤ" ꯍꯥꯏꯗꯨꯅ ꯔꯥꯝꯅ ꯉꯛꯅ ꯈꯨꯝꯃꯤ꯫ ꯖꯥꯅꯨꯅ ꯍꯥꯏꯔꯛꯏ, "ꯃꯈꯣꯏ ꯑꯍꯨꯝ ꯑꯁꯦ ꯅꯪꯒꯤ ꯌꯨꯝꯗ ꯊꯥꯗꯣꯛꯇꯨꯅ ꯊꯝ ꯇꯥꯔꯒꯁꯨꯅꯦ, ꯅꯪ ꯀꯔꯤꯝꯇ ꯇꯧꯔꯣꯏ꯫ ꯅꯪꯗꯤ ꯃꯈꯣꯏꯗꯨꯝ ꯉꯥꯛ ꯁꯦꯟꯗꯨꯅ ꯂꯩꯗꯣꯔꯤꯕꯅꯤ꯫" ꯅꯨꯃꯤꯠ ꯑꯗꯨ ꯅꯣꯡꯁꯨ ꯌꯥꯝꯅ ꯆꯨꯏ꯫ ꯃꯈꯣꯏ ꯑꯅꯤ "ꯅꯪ ꯌꯨꯝꯗ ꯆꯠꯂꯁꯤ ꯂꯥꯛꯑꯣ" ꯍꯥꯏꯗꯨꯅ ꯔꯥꯝꯒꯤ ꯃꯌꯨꯝꯗ ꯃꯈꯣꯏ ꯑꯅꯤ ꯂꯥꯛꯏ꯫ ꯃꯈꯣꯏ ꯑꯅꯤꯅ ꯔꯥꯝꯒꯤ ꯃꯌꯨꯝꯗ ꯆꯪꯉꯛꯄ ꯃꯇꯝꯗ ꯖꯥꯅꯨꯅ "ꯅꯪꯒꯤ ꯌꯨꯝꯁꯤꯗꯤ ꯌꯥꯝꯅ ꯐꯖꯩ" ꯍꯥꯏꯗꯨꯅ ꯍꯥꯏꯔꯛꯏ꯫ ꯐꯤꯔꯣꯜꯁꯤꯡ ꯑꯗꯨ ꯆꯣꯠꯂꯕꯅꯤꯅ ꯔꯥꯝꯅ ꯃꯍꯥꯛꯀꯤ ꯐꯤꯔꯣꯜꯁꯤꯡ ꯑꯗꯨ ꯖꯥꯅꯨꯗ ꯁꯦꯠꯅꯕꯒꯤꯗꯃꯛꯇ ꯄꯤꯔꯝꯃꯤ꯫ ꯖꯥꯅꯨꯒꯤ ꯐꯤꯔꯣꯜꯁꯤꯡ ꯑꯗꯨꯅ ꯐꯧꯗꯣꯛꯇꯨꯅ ꯊꯝꯃꯝꯃꯤ꯫ ꯔꯥꯝ ꯑꯃꯁꯨꯡ ꯖꯥꯅꯨ ꯆꯥ ꯊꯛꯃꯤꯟꯅꯗꯨꯅ ꯕꯦꯜꯀꯣꯅꯤꯗ ꯂꯦꯞꯃꯤꯟꯅꯗꯨꯅ ꯋꯥꯔꯤ ꯁꯥꯟꯅꯗꯨꯅ ꯂꯩꯔꯝꯃꯤ꯫ ꯖꯥꯅꯨꯅ ꯍꯥꯏꯔꯛꯏ, "ꯔꯥꯝ, ꯅꯪ ꯁꯨꯃꯥꯏ ꯁꯨꯝ ꯇꯧꯗꯨꯅ ꯂꯩꯔꯗꯤ ꯌꯥꯔꯔꯣꯏ꯫ ꯅꯪ ꯅꯨꯄꯤ ꯊꯤꯖꯤꯟꯅꯕ ꯇꯧꯔꯣ꯫ ꯅꯪꯁꯨ ꯅꯆꯥ ꯅꯁꯨ ꯂꯩꯒꯗꯕꯅꯤ꯫ ꯃꯈꯣꯏꯁꯤꯡ ꯑꯗꯣ ꯑꯩꯅ ꯂꯨ ꯇꯧꯗꯣꯔꯤꯕꯅꯤ꯫ ꯑꯉꯥꯡꯁꯤꯡ ꯑꯗꯨꯒꯤ ꯃꯃꯤꯠ ꯃꯅꯥꯁꯤꯡ ꯑꯗꯣ ꯅꯪ ꯃꯥꯟꯕ꯭ꯔꯥ ꯃꯥꯟꯗꯕ꯭ꯔꯥꯁꯨ ꯌꯦꯡꯅꯤꯡꯉꯤ꯫ ꯏꯍꯥꯟ ꯍꯥꯟꯕꯗ ꯅꯪꯒꯤ ꯅꯨꯄꯤꯁꯦ, ꯃꯁꯤꯅꯤ ꯑꯩꯅ ꯃꯁꯛ ꯈꯪꯅꯤꯡꯂꯤꯕꯁꯤ꯫ ꯅꯪꯕꯨ ꯐꯪꯖꯕꯗꯤ ꯁꯪꯁꯥꯔꯗ ꯃꯍꯥꯛꯃꯨꯛ ꯃꯔꯥꯏꯕꯛ ꯐꯕ ꯅꯨꯄꯤꯁꯦ ꯂꯩꯔꯔꯣꯏ꯫ ꯑꯗꯨꯒ ꯃꯁꯤꯒꯤ ꯋꯥꯐꯝ ꯑꯁꯦ ꯑꯩ ꯃꯉꯣꯟꯗꯁꯨ ꯍꯥꯏꯅꯤꯡꯉꯤ꯫" ꯔꯥꯝꯅ ꯅꯪ ꯀꯔꯤ ꯆꯥꯅꯤꯡꯉꯤ ꯍꯥꯏꯗꯨꯅ ꯍꯪꯉꯤ꯫ ꯍꯣꯇꯦꯜꯗꯁꯨ ꯀꯔꯤꯁꯨ ꯆꯥꯔꯛꯇꯦ꯫ ꯑꯩ ꯑꯣꯔꯗꯔ ꯇꯧꯔꯥ ꯍꯥꯏꯗꯨꯅ ꯍꯪꯉꯤ꯫ ꯖꯥꯅꯨꯅ ꯑꯩ ꯀꯔꯤꯁꯨ ꯆꯥꯅꯤꯡꯗꯦ ꯍꯥꯏꯗꯨꯅ ꯈꯨꯝꯃꯤ꯫ ꯔꯥꯝꯅ ꯍꯥꯏꯔꯛꯏ, "ꯅꯪ ꯆꯥꯅꯤꯡꯗ ꯇꯥꯔꯒꯁꯨ ꯑꯩꯗꯤ ꯂꯥꯝꯃꯤ" ꯍꯥꯏꯗꯨꯅ ꯍꯥꯏꯔꯛꯏ꯫ ꯔꯥꯝ ꯆꯥꯛ ꯂꯥꯝꯃꯦ ꯍꯥꯏꯕꯗꯒꯤꯗꯤ ꯖꯥꯅꯨꯅ ꯔꯥꯝꯒꯤ ꯆꯥꯛꯈꯨꯝꯗ ꯆꯪꯗꯨꯅ ꯆꯥꯛ ꯊꯣꯡꯉꯝꯃꯤ꯫ ꯑꯁꯨꯝ ꯇꯧꯗꯨꯅ ꯃꯈꯣꯏ ꯑꯅꯤ ꯆꯥꯛ ꯆꯥꯃꯤꯟꯅꯗꯨꯅ ꯂꯩꯔꯝꯃꯤ꯫ ꯔꯥꯝꯅ ꯍꯥꯏꯔꯛꯏ, "ꯅꯪꯅ ꯊꯣꯡꯕꯁꯦ ꯌꯥꯝꯅ ꯍꯥꯎꯏ, ꯏꯃꯥꯅ ꯊꯣꯡꯕꯒ ꯆꯞ ꯃꯥꯟꯅꯩ꯫" ꯔꯥꯝꯅ ꯖꯥꯅꯨꯗ ꯍꯪꯉꯛꯏ, "ꯖꯥꯅꯨ, ꯅꯪ ꯅꯨꯡꯗꯤ ꯅꯨꯡꯉꯥꯏꯗꯅ?" ꯖꯥꯅꯨꯅ ꯍꯥꯏꯔꯛꯏ, "ꯃꯇꯝ ꯀꯨꯏꯔꯕ ꯃꯇꯨꯡꯗ ꯅꯨꯡꯉꯥꯏ" ꯍꯥꯏꯗꯨꯅ ꯍꯥꯏꯔꯛꯏ꯫ ꯔꯥꯝꯅ ꯍꯥꯏꯔꯛꯏ, "ꯃꯗꯨꯒꯤ ꯅꯨꯡꯉꯥꯏꯕ ꯈꯨꯅꯨꯡꯉꯥꯏꯗꯨ ꯅꯠꯇꯦ꯫ ꯅꯪꯒꯤ ꯂꯨꯍꯣꯡꯕꯒꯤ ꯄꯨꯟꯁꯤ, ꯅꯪꯒꯤ ꯌꯨꯝꯕꯥꯟ ꯄꯨꯟꯁꯤꯁꯦ ꯅꯨꯡꯉꯥꯏꯔꯤꯕ꯭ꯔꯥ?" ꯍꯥꯏꯗꯨꯅ ꯍꯪꯉꯛꯏ꯫ ꯖꯥꯅꯨꯅ ꯍꯥꯏꯔꯛꯏ, "ꯀꯔꯤꯅꯣꯅꯦ ꯑꯩꯈꯣꯏ ꯃꯥꯗꯧꯅ ꯍꯪꯉꯛꯏꯁꯤꯕꯣ?" ꯔꯥꯝꯅ ꯍꯥꯏꯔꯛꯏ, "ꯍꯥꯏꯅꯤꯡꯗ꯭ꯔꯒ ꯇꯣꯛꯑꯣꯗ꯫" ꯖꯥꯅꯨꯅ ꯍꯥꯏꯔꯛꯏ, "ꯍꯧꯔꯛꯄ ꯇꯥꯏꯃꯤꯡꯗꯗꯤꯅꯦ ꯌꯥꯝꯅ ꯋꯥꯔꯝꯃꯤ꯫ ꯁꯤꯡꯒꯥꯄꯨꯔꯗ ꯏꯊꯟꯇꯅꯤ ꯆꯠꯂꯤꯕꯁꯤ, ꯍꯥꯏꯕꯗꯤ ꯏꯊꯟꯇꯅꯤ ꯂꯩꯔꯤꯕꯁꯤ꯫ ꯑꯩ ꯏꯁꯣꯔꯒꯤ ꯃꯃꯥꯡꯗ ꯀꯌꯥꯔꯛ ꯀꯞꯆꯈꯤ꯫ ꯑꯗꯨꯕꯨ ꯑꯩꯒꯤ ꯅꯨꯄꯥꯁꯦ ꯐꯗꯤ ꯐꯩ꯫ ꯑꯐꯕ ꯅꯨꯄꯥ ꯑꯃꯁꯨ ꯑꯣꯏ, ꯑꯐꯕ ꯃꯄꯥ ꯑꯃꯁꯨ ꯑꯣꯏ꯫ ꯑꯩꯅ ꯀꯔꯤꯒꯨꯝꯕ ꯑꯝꯇ ꯍꯥꯏꯗ꯭ꯔꯤꯉꯩꯗ ꯃꯥꯅ ꯍꯥꯟꯅ ꯈꯪꯉꯤ꯫ ꯑꯩꯒꯤ ꯑꯋꯥꯠꯄ ꯑꯝꯇ ꯂꯩꯍꯟꯗꯦ꯫" ꯖꯥꯅꯨꯅ ꯍꯥꯏꯔꯛꯏ, "ꯀꯔꯤꯒꯨꯝꯕ ꯅꯪꯅ ꯑꯩꯁꯦ ꯅꯨꯡꯉꯥꯏꯔꯤꯕ꯭ꯔꯥ ꯅꯠꯇ꯭ꯔꯒ ꯅꯨꯡꯉꯥꯏꯇꯕ꯭ꯔꯥ ꯍꯥꯏꯗꯨꯅ ꯍꯪꯕ ꯄꯥꯝ ꯇꯥꯔꯒꯗꯤ ꯑꯩ ꯅꯨꯡꯉꯥꯏꯔꯤ ꯍꯥꯏꯗꯨꯅ ꯈꯨꯝꯒꯦ꯫" ꯋꯥꯍꯩꯗꯨ ꯇꯥꯕ ꯃꯇꯝꯗ ꯔꯥꯝ ꯍꯔꯥꯎꯖꯔꯝꯃꯤ꯫ "ꯑꯩ ꯅꯉꯣꯟꯗ ꯀꯔꯤꯒꯨꯝꯕ ꯈꯔꯗꯤ ꯍꯥꯏꯕ ꯄꯥꯝꯃꯤ, ꯑꯗꯨꯕꯨ ꯍꯥꯏꯔꯣꯏ" ꯍꯥꯏꯗꯨꯅ ꯖꯥꯅꯨꯅ ꯍꯥꯏꯔꯛꯏ꯫ ꯔꯥꯝꯅꯁꯨ "ꯍꯥꯏꯔꯅꯨ" ꯍꯥꯏꯗꯨꯅ ꯍꯥꯏꯔꯛꯏ꯫ ꯃꯗꯨꯒꯤ ꯇꯥꯟꯖꯥꯗꯨꯗ ꯃꯩꯁꯨ ꯃꯨꯠꯈꯤꯕ ꯍꯥꯏꯕꯗꯨ ꯑꯣꯏ꯫ ꯔꯥꯝꯅ ꯃꯩ ꯊꯤꯕ ꯆꯠꯂꯤꯉꯩ ꯃꯤꯀꯨꯞ ꯑꯗꯨꯗ ꯃꯃꯥꯡꯊꯛꯇ ꯖꯃꯨꯅꯥ ꯇꯠꯀꯤ ꯏꯁꯩ ꯑꯗꯣ ꯖꯥꯅꯨꯅ ꯁꯛꯂꯛꯏ꯫ ꯏꯁꯩ ꯑꯗꯨ ꯇꯥꯕꯗꯒꯤꯗꯤ ꯔꯥꯝ ꯍꯥꯊꯨ ꯍꯥꯊꯨ ꯖꯥꯅꯨꯒꯤ ꯃꯅꯥꯛ ꯇꯝꯅ ꯆꯦꯜꯂꯛꯏ꯫ ꯂꯦꯝ ꯑꯃ ꯄꯨꯗꯨꯅ ꯔꯥꯝ ꯃꯐꯝ ꯑꯗꯨꯗ ꯂꯥꯛꯏ꯫ ꯇꯥꯟꯖꯥꯗꯨꯅ ꯃꯩ ꯂꯥꯛꯄꯗꯨꯁꯨ ꯑꯣꯏꯔꯝꯃꯤ꯫ ꯔꯥꯝꯅ ꯑꯉꯥꯡ ꯑꯣꯏꯔꯤꯉꯩꯒꯤ ꯄꯨꯟꯁꯤꯒꯤ ꯃꯦꯃꯣꯔꯤ ꯈꯨꯗꯤꯡꯃꯛ ꯑꯁꯦ ꯁꯨꯠꯀꯦꯁ ꯑꯃꯗ ꯍꯥꯞꯆꯤꯟꯗꯨꯅ ꯊꯝꯃꯤ꯫ ꯃꯥꯅ ꯁꯨꯠꯀꯦꯁ ꯑꯗꯨ ꯍꯥꯡꯗꯣꯛꯇꯨꯅ ꯖꯥꯅꯨꯗ ꯌꯦꯡꯍꯜꯂꯤ꯫ ꯃꯃꯥꯡꯊꯛꯇ ꯃꯨꯛ ꯆꯥꯏꯁꯤꯟꯈꯤꯕ ꯐꯨꯔꯤꯠ ꯑꯗꯨ ꯌꯥꯎꯗꯨꯅ ꯂꯩꯔꯝꯃꯤ꯫ ꯖꯥꯅꯨꯒꯤ ꯐꯤ ꯑꯗꯨ ꯔꯥꯝꯅ ꯄꯨꯊꯣꯔꯛꯏ, ꯍꯥꯏꯕꯗꯤ ꯃꯍꯥꯛꯀꯤ ꯁ꯭ꯀꯨꯜ ꯗ꯭ꯔꯦꯁ ꯑꯗꯨ꯫ ꯃꯗꯨꯗ "ꯃꯁꯤꯗꯤ ꯀꯔꯝꯅ ꯂꯧꯈꯤꯕꯅꯣ?" ꯍꯥꯏꯗꯨꯅ ꯖꯥꯅꯨꯅ ꯍꯪꯉꯛꯏ꯫ "ꯅꯪꯅꯅꯦ, PT ꯇꯧꯕ ꯆꯠꯄ ꯈꯨꯗꯤꯡꯒꯤ ꯅꯪꯒꯤ ꯐꯤꯁꯦ ꯊꯝꯃꯝꯕꯅꯤ꯫ ꯅꯨꯃꯤꯠ ꯀꯌꯥꯅꯤ ꯁꯦꯟꯅꯗꯨꯅ ꯂꯩꯕꯅꯤ, ꯑꯗꯨꯒ ꯑꯩꯅ ꯍꯨꯔꯥꯟꯕꯅꯤ" ꯍꯥꯏꯗꯨꯅ ꯍꯥꯏꯔꯛꯏ꯫ ꯖꯥꯅꯨꯅ ꯃꯗꯨ ꯎꯔꯒ ꯌꯥꯝꯅ ꯍꯔꯥꯎꯖꯔꯝꯃꯤ꯫ ꯖꯥꯅꯨꯅ ꯗꯥꯏꯔꯤ ꯐꯥꯛꯇꯨꯅ ꯁꯨꯝ ꯑꯁꯨꯝ ꯌꯦꯡꯕ ꯃꯤꯀꯨꯞ ꯑꯗꯨꯗ ꯆꯤꯊꯤ ꯑꯃ ꯌꯥꯎꯔꯝꯃꯤ꯫ ꯆꯤꯊꯤ ꯑꯗꯨ ꯔꯥꯝꯅ ꯂꯣꯠꯁꯤꯜꯂꯤ꯫ "ꯄꯥꯔꯣ" ꯍꯥꯏꯗꯨꯅ ꯖꯥꯅꯨꯅ ꯍꯥꯏꯔꯛꯄꯗꯒꯤꯗꯤ ꯎꯄꯥꯏ ꯂꯩꯇ꯭ꯔꯗꯨꯅ ꯆꯤꯊꯤ ꯑꯗꯣ ꯄꯥꯔꯛꯏ꯫ ꯆꯤꯊꯤ ꯑꯗꯨꯗ ꯏꯔꯤꯕꯁꯤ ꯁꯩꯔꯦꯡꯅꯤ꯫ "ꯄꯥꯔꯣ" ꯍꯥꯏꯗꯨꯅ ꯖꯥꯅꯨ ꯐꯃꯨꯡ ꯀꯥꯈꯠꯇꯨꯅ ꯔꯥꯝꯕꯨ ꯁꯩꯔꯦꯡ ꯑꯗꯨ ꯄꯥꯍꯜꯂꯤ꯫ ꯁꯩꯔꯦꯡ ꯑꯗꯨ ꯑꯁꯨꯝ ꯑꯁꯨꯝ ꯄꯥꯕꯗꯒꯤꯗꯤ ꯖꯥꯅꯨꯁꯨ ꯇꯨꯝꯊꯔꯝꯃꯤ꯫ ꯖꯥꯅꯨꯕꯨ ꯃꯍꯥꯛꯅ ꯃꯣꯟꯒ ꯄꯤꯗꯨꯅ ꯐꯃꯨꯡ ꯃꯊꯛ ꯑꯗꯨ ꯇꯨꯝꯍꯜꯂꯤ, ꯑꯗꯨꯒ ꯔꯥꯝꯅ ꯃꯈꯥ ꯑꯗꯨꯗ ꯇꯨꯝꯃꯤ꯫ ꯖꯥꯅꯨ ꯃꯤꯀꯞ ꯊꯣꯛꯂꯛꯏ꯫ ꯔꯥꯝꯅ ꯃꯈꯥ ꯇꯨꯝꯕ ꯑꯗꯨ ꯎꯕꯗ, "ꯅꯪ ꯃꯈꯥ ꯇꯨꯝꯃꯤꯗꯨ ꯀꯩꯒꯤꯅꯣ? ꯃꯊꯛꯇ ꯀꯥꯈꯠꯂꯣ, ꯃꯊꯛꯇ ꯇꯨꯝꯃꯨ ꯂꯥꯎ" ꯍꯥꯏꯗꯨꯅ ꯀꯧꯔꯛꯏ꯫ "ꯑꯩ ꯁꯤꯗ ꯑꯗꯨꯝ ꯇꯨꯝꯃꯒꯦ" ꯍꯥꯏꯗꯨꯅ ꯔꯥꯝꯅ ꯍꯥꯏꯔꯛꯏ꯫ "ꯌꯥꯔꯅꯤ꯫" ꯑꯗꯨꯕꯨ ꯖꯥꯅꯨꯅ ꯔꯥꯝꯕꯨ ꯃꯊꯛꯇ ꯅꯝꯗꯨꯅ ꯀꯧꯈꯠꯂꯛꯏ꯫ ꯔꯥꯝꯗꯤ ꯌꯥꯝꯅ ꯍꯩꯅꯖꯈꯤꯗꯦ, ꯑꯗꯨꯕꯨ ꯃꯍꯥꯛ ꯖꯥꯅꯨꯒ ꯂꯥꯞꯇꯛꯅ ꯐꯝꯗꯨꯅ ꯂꯩꯔꯝꯃꯤ꯫ ꯖꯥꯅꯨꯅ ꯔꯥꯝꯒꯤ ꯗꯤꯇꯦꯜꯁꯤꯡ ꯍꯪꯉꯤ꯫ "ꯀꯩꯒꯤꯅꯣ?" ꯍꯥꯏꯗꯨꯅ ꯍꯪꯉꯤ꯫ "ꯐꯦꯁꯕꯨꯛꯇ ꯄ꯭ꯔꯣꯐꯥꯏꯜ ꯁꯦꯝꯗꯨꯅ ꯅꯨꯄꯤ ꯊꯤꯗꯣꯔꯤꯕꯅꯤ" ꯍꯥꯏꯗꯨꯅ ꯍꯥꯏꯔꯛꯏ꯫ ꯔꯥꯝꯅ ꯍꯥꯏꯔꯛꯏ, "ꯅꯪꯉꯣꯟꯗ ꯅꯨꯡꯁꯤꯔꯨꯔꯒꯕꯨ ꯑꯩꯕꯨ ꯑꯇꯣꯞꯄ ꯅꯨꯄꯤ ꯊꯤꯅꯤꯡꯈꯤꯒꯗ꯭ꯔꯅꯦ?" ꯖꯥꯅꯨꯅ ꯍꯥꯏꯔꯛꯏ, "ꯑꯩꯁꯨ ꯅꯪꯒ ꯅꯨꯡꯁꯤꯅꯔꯒ ꯑꯇꯣꯞꯄ ꯅꯨꯄꯥ ꯑꯃꯗ ꯂꯩꯔꯤꯁꯤꯗꯤ꯫" ꯑꯁꯨꯝ ꯇꯧꯗꯨꯅ ꯐꯦꯁꯕꯨꯛꯇ ꯔꯥꯝꯒꯤ ꯑꯦꯀꯥꯎꯟ ꯍꯥꯡꯈꯤ꯫ "ꯃꯇꯝ ꯌꯧꯔꯕ꯭ꯔꯥ?" ꯍꯥꯏꯗꯨꯅ ꯖꯥꯅꯨꯅ ꯍꯪꯉꯤ꯫ "ꯃꯤꯅꯤꯠ 15 ꯋꯥꯠꯂꯤ" ꯍꯥꯏꯗꯨꯅ ꯔꯥꯝꯅ ꯈꯨꯝꯃꯤ꯫ ꯖꯥꯅꯨꯅ ꯍꯥꯏꯔꯛꯏ, "ꯔꯦꯁꯇꯨꯔꯦꯟꯠ ꯑꯗꯨꯗ ꯅꯪꯒꯤ ꯁꯥꯇ꯭ꯔꯅ ꯑꯩꯉꯣꯟꯗ ꯀꯔꯤꯒꯨꯝꯕ ꯈꯔ ꯍꯥꯏꯔꯛꯈꯤ꯫" ꯔꯥꯝꯅ ꯍꯥꯏꯔꯛꯏ, "ꯍꯣꯏꯅꯦ, ꯑꯩꯁꯨ ꯅꯪꯒ ꯋꯥꯔꯤ ꯁꯥꯟꯅꯈꯤꯕ ꯃꯥꯜꯂꯤ꯫ ꯀꯔꯤ ꯍꯥꯏꯔꯛꯏꯅꯣ?" ꯖꯥꯅꯨꯅ ꯍꯥꯏꯔꯛꯏ, "ꯅꯪ ꯁꯥꯇ꯭ꯔꯅ ꯍꯥꯏꯔꯛꯄꯗꯤ ꯑꯩꯈꯣꯏ ꯁꯥꯔꯁꯦ ꯌꯥꯝꯅ ꯐꯕꯅꯤ, ꯀꯦꯌꯔ ꯐꯖꯅ ꯂꯧꯕꯤꯌꯨ ꯍꯥꯏꯔꯛꯏ" ꯍꯥꯏꯗꯨꯅ ꯍꯥꯏꯔꯛꯏ꯫ ꯖꯥꯅꯨꯅ ꯔꯥꯝꯗ ꯍꯥꯏꯔꯛꯏ, "ꯁꯥꯔꯁꯦ ꯌꯥꯝꯅ ꯐꯕ ꯃꯤꯅꯤ ꯍꯥꯏꯕꯁꯦ ꯑꯩ ꯍꯥꯟꯅꯗꯒꯤ ꯈꯪꯉꯤ, ꯑꯗꯨꯕꯨ ꯃꯥꯒꯤ ꯀꯦꯌꯔꯁꯦ ꯀꯔꯝ ꯂꯧꯗꯣꯔꯤꯕꯅꯣ ꯍꯥꯏꯕꯁꯤꯅꯤ ꯑꯩꯅ ꯃꯝꯃꯤꯕꯁꯤ꯫" ꯔꯥꯝꯅ ꯍꯥꯏꯔꯛꯏ, "ꯆꯠꯂꯁꯤꯔꯥ ꯑꯗꯨꯗꯤ?" ꯑꯁꯨꯝ ꯇꯧꯗꯨꯅ ꯔꯥꯝꯅ ꯕꯥꯏꯛ ꯇꯣꯡꯍꯜꯂꯗꯨꯅ ꯖꯥꯅꯨꯕꯨ ꯃꯍꯥꯛꯀꯤ ꯍꯣꯇꯦꯜ ꯇꯝꯅ ꯊꯤꯜꯂꯛꯏ꯫ ꯍꯣꯇꯦꯜ ꯌꯧꯕ ꯃꯤꯀꯨꯞ ꯑꯗꯨꯗ ꯔꯥꯝꯒꯤ ꯐꯤꯔꯣꯜ ꯑꯗꯨꯕꯨ ꯃꯍꯥꯛꯅ ꯀꯣꯟꯖꯔꯗꯨꯅ ꯀꯞꯆꯔꯝꯃꯤ꯫ ꯃꯍꯥꯛꯅ ꯔꯥꯝꯒꯤ ꯐꯤꯔꯣꯜ ꯑꯗꯣ ꯄꯨꯗꯨꯅ ꯆꯠꯂꯤ꯫ ꯃꯈꯣꯏ ꯑꯅꯤ ꯍꯣꯇꯦꯜ ꯑꯗꯨꯗꯒꯤ ꯆꯦꯛ ꯑꯥꯎꯠ ꯇꯧꯔꯛꯏ꯫ ꯑꯁꯨꯝ ꯇꯧꯗꯨꯅ ꯃꯈꯣꯏ ꯑꯅꯤ ꯑꯦꯌꯥꯔꯄꯣꯔꯠ ꯇꯝꯅ ꯂꯥꯛꯏ꯫ ꯑꯦꯌꯥꯔꯄꯣꯔꯠ ꯂꯝꯕꯤꯗꯨꯗ ꯖꯥꯅꯨ ꯀꯞ ꯀꯞꯇꯨꯅ ꯂꯥꯛꯈꯤꯕꯅꯤ꯫ ꯃꯈꯣꯏ ꯑꯅꯤ ꯀꯥꯏꯅꯔꯝꯗꯥꯏ ꯃꯤꯀꯨꯞ ꯑꯗꯣ ꯌꯧꯔꯛꯏ꯫ ꯖꯥꯅꯨꯗ ꯔꯥꯝꯅ ꯄꯣꯠꯆꯩꯁꯤꯡ ꯑꯗꯣ ꯈꯨꯠꯁꯤꯟꯅꯕ ꯃꯇꯝꯗ, ꯍꯥꯏꯕꯗꯤ ꯂꯒꯦꯖꯇꯣ ꯈꯨꯠꯁꯤꯟꯅꯕ ꯃꯇꯝꯗ ꯖꯥꯅꯨ ꯄꯩꯗꯨꯅ ꯂꯩꯔꯝꯃꯤ꯫ "ꯀꯩꯗꯧꯔꯒꯦ?" ꯍꯥꯏꯗꯨꯅ ꯔꯥꯝꯅ ꯍꯪꯉꯤ꯫ ꯖꯥꯅꯨꯅ ꯍꯥꯏꯔꯛꯏ, "ꯑꯩꯁꯦ ꯅꯪꯒ ꯃꯇꯝ ꯈꯔꯒ ꯂꯣꯏꯅꯕ ꯄꯥꯝꯃꯤ꯫" ꯔꯥꯝꯅ ꯍꯥꯏꯔꯛꯏ, "ꯃꯇꯝ ꯑꯁꯦ ꯊꯦꯡꯉꯅꯤ꯫" ꯖꯥꯅꯨꯅ "ꯄ꯭ꯂꯤꯖ" ꯍꯥꯏꯗꯨꯅ ꯍꯥꯏꯔꯛꯏ꯫ ꯔꯥꯝ ꯇꯧꯐꯝ ꯈꯪꯈꯤꯗꯦ꯫ ꯃꯍꯥꯛ ꯕꯕꯥ ꯆꯠꯈꯤ, ꯑꯗꯨꯒ ꯇꯤꯀꯦꯠ ꯑꯃ ꯄꯨꯗꯨꯅ ꯂꯥꯛꯏ꯫ ꯑꯗꯨꯒ ꯍꯥꯏꯔꯛꯏ, "ꯅꯪꯒꯤ ꯐ꯭ꯂꯥꯏꯠꯀꯤ ꯇꯤꯀꯦꯠ ꯑꯗꯣ ꯑꯩꯁꯨ ꯂꯩꯔꯛꯑꯕꯅꯤ꯫ ꯅꯪꯅ ꯑꯦꯔꯣꯄ꯭ꯂꯦꯟ ꯇꯣꯡꯗꯨꯅ ꯄꯥꯏꯈꯤꯗ꯭ꯔꯤꯐꯥꯎ ꯃꯇꯝ ꯑꯗꯣ ꯑꯩꯈꯣꯏ ꯑꯅꯤ ꯂꯣꯏꯅꯗꯨꯅ ꯂꯩꯕ ꯌꯥꯒꯅꯤ꯫" ꯑꯁꯨꯝ ꯇꯧꯗꯨꯅ ꯔꯥꯝ ꯑꯃꯁꯨꯡ ꯖꯥꯅꯨ ꯑꯦꯌꯥꯔꯄꯣꯔꯠ ꯃꯅꯨꯡꯗ ꯐꯝꯗꯨꯅ ꯂꯩꯔꯝꯃꯤ꯫ ꯖꯥꯅꯨꯗꯤ ꯀꯞꯆꯕ ꯅꯠꯇꯅ ꯎꯄꯥꯏ ꯂꯩꯔꯝꯗꯦ꯫ ꯀꯥꯏꯅꯔꯝꯗꯥꯏꯒꯤ ꯃꯤꯀꯨꯞ ꯍꯥꯏꯕꯗꯣ ꯌꯧꯔꯛꯏ꯫ ꯖꯥꯅꯨꯁꯨ ꯄ꯭ꯂꯦꯟ ꯇꯣꯡꯗꯨꯅ ꯆꯠꯄꯒꯤ ꯃꯤꯀꯨꯞ ꯑꯗꯣ ꯌꯧꯔꯛꯏ꯫ ꯃꯍꯥꯛꯅ ꯔꯥꯝꯗ ꯃꯨꯟꯅ ꯌꯦꯡꯖꯗꯨꯅ ꯔꯥꯝꯒꯤ ꯃꯃꯥꯏꯗꯨꯕꯨ ꯅꯥꯟꯖꯔꯗꯨꯅ ꯀꯞꯆꯕ ꯅꯠꯇꯅ ꯎꯄꯥꯏ ꯂꯩꯈꯤꯗꯦ꯫ ꯃꯈꯣꯏ ꯑꯅꯤ ꯀꯥꯏꯅꯕ ꯃꯤꯀꯨꯞ ꯑꯗꯣ ꯌꯧꯔꯛꯑꯕꯅꯤ꯫ ꯖꯥꯅꯨ ꯍꯟꯖꯤꯟ ꯍꯟꯖꯤꯟꯅ ꯀꯞꯆꯈꯤ꯫ ꯑꯁꯨꯝ ꯇꯧꯗꯨꯅ ꯖꯥꯅꯨ ꯃꯐꯝ ꯑꯗꯨꯗꯒꯤ ꯁꯤꯡꯒꯥꯄꯨꯔ ꯇꯝꯅ ꯆꯠꯈꯤ꯫ ꯔꯥꯝꯁꯨ ꯎꯄꯥꯏ ꯂꯩꯇꯅ ꯃꯍꯥꯛ ꯃꯌꯨꯝ ꯇꯝꯅ ꯍꯜꯂꯛꯈꯤ꯫ ꯃꯌꯨꯝ ꯌꯧꯔꯛꯄ ꯃꯤꯀꯨꯞ ꯑꯗꯨꯗ ꯖꯥꯅꯨꯅ ꯁꯦꯠꯂꯝꯕ ꯐꯤꯔꯣꯜ, ꯍꯥꯏꯕꯗꯤ ꯃꯍꯥꯛꯅ ꯐꯧꯔꯝꯕ ꯐꯤꯔꯣꯜ ꯑꯗꯣ ꯃꯍꯥꯛꯀꯤ ꯁꯨꯠꯀꯦꯁ, ꯍꯥꯏꯕꯗꯤ ꯃꯦꯃꯣꯔꯤꯗꯅ ꯊꯜꯂꯕ ꯁꯨꯠꯀꯦꯁ ꯑꯗꯨꯗ ꯍꯥꯞꯆꯤꯟꯗꯨꯅ ꯃꯨꯚꯤ ꯑꯁꯦ ꯂꯣꯏꯁꯤꯟꯈꯤ꯫ ꯃꯨꯚꯤ ꯑꯁꯤꯅ ꯇꯥꯛꯅꯤꯡꯂꯤꯕꯁꯦ ꯑꯇꯩ ꯀꯔꯤꯝꯇ ꯅꯠꯇꯦ, ꯏꯟꯇ꯭ꯔꯣꯚꯔꯠ ꯑꯣꯏꯇꯥꯔꯒꯗꯤ ꯅꯨꯄꯤ ꯐꯪꯗꯦ ꯍꯥꯏꯕꯅꯤ꯫ ꯃꯔꯝ ꯑꯗꯨꯅ ꯅꯃꯥꯏꯗꯣ ꯈꯔ ꯀꯜꯂꯣ ꯅꯨꯄꯤ ꯐꯪꯅꯕ꯫ ꯑꯩꯈꯣꯏꯗꯤ ꯂꯦꯝꯃꯤꯕꯅꯤ, ꯏꯀꯥꯏꯔꯤꯕꯅꯤꯅ ꯂꯩꯊꯣꯛꯑꯗꯤ ꯅꯨꯄꯤ ꯑꯗꯣ ꯅꯨꯄꯥ ꯑꯇꯣꯞꯄꯅ ꯑꯗꯨꯝ ꯂꯧꯈꯤ ꯇꯥꯕꯅꯤ꯫ ꯃꯌꯥꯝꯅ ꯆꯦꯅꯦꯜ ꯑꯁꯤꯕꯨ ꯅꯨꯡꯁꯤꯕꯤꯌꯨ, ꯁꯄꯣꯔꯠ ꯇꯧꯕꯤꯌꯨ ꯑꯃꯁꯨꯡ ꯂꯥꯏꯛ, ꯁꯤꯌꯔ, ꯁꯕꯁꯀ꯭ꯔꯥꯏꯕ ꯇꯧꯕꯤꯌꯨ꯫